ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯒꯧꯔꯁ꯭ꯌꯥꯝ ꯍꯥꯎꯕꯤꯖꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯇꯥꯏꯕꯪꯄꯥꯜꯁꯤꯗ ꯃꯌꯨꯝ ꯄꯥꯜꯂꯒ ꯃꯆꯥ ꯌꯥꯎꯗꯕ ꯍꯥꯏꯕꯁꯤꯁꯨ ꯑꯋꯥꯕ ꯃꯈꯜ ꯑꯃꯅꯤ꯫ ꯅꯨꯄꯤ ꯑꯣꯏꯕꯤꯅ ꯃꯌꯨꯝ ꯄꯥꯜꯂꯒ ꯃꯃꯤꯠꯇ ꯃꯆꯥ ꯎꯔꯛꯇ꯭ꯔꯕꯗ ꯃꯤꯒꯤ ꯃꯤꯅꯣꯛ ꯃꯩꯁꯥ ꯈꯥꯡꯕ ꯉꯝꯗꯅ ꯋꯥꯅ ꯈꯥꯡꯖꯔꯤꯕꯅꯤ꯫ ꯀꯣꯝꯕꯤꯔꯩ ꯃꯌꯨꯝ ꯄꯥꯜꯂꯛꯄ ꯆꯍꯤ ꯈꯔ ꯍꯧꯈ꯭ꯔꯦ꯫ ꯑꯗꯨꯕꯨ ꯉꯁꯤ ꯐꯥꯎꯕ ꯃꯃꯤꯠꯇ ꯃꯆꯥ ꯍꯥꯏꯕꯗꯨ ꯎꯗ꯭ꯔꯤ꯫ ꯍꯣꯠꯅꯕ ꯌꯥꯕ ꯍꯣꯠꯅꯖꯩ, ꯑꯗꯨꯕꯨ ꯀꯥꯟꯅꯕꯗꯤ ꯏꯐꯪ ꯐꯪꯗꯦ꯫ ꯋꯥꯔꯒꯗ ꯇꯣꯛꯆꯩ꯫ ꯁꯦꯜꯗ ꯃꯇꯤꯡ꯫ ꯑꯍꯜ ꯑꯃ ꯂꯩꯗꯅ ꯀꯔꯥꯏꯅꯣ ꯀꯔꯤꯅꯣ ꯍꯥꯏꯕꯤꯒꯗꯕꯁꯨ ꯂꯩꯇ꯫ ꯑꯣꯟꯊꯣꯛꯅ ꯂꯥꯏꯕꯛ ꯊꯤꯕꯤ ꯍꯥꯏꯕꯗꯨ ꯑꯣꯏꯔꯝꯃꯤ꯫ ꯅꯣꯡꯃ ꯀꯣꯝꯕꯤꯔꯩꯅ, "ꯅꯨꯄꯥ, ꯑꯩꯒꯤ ꯃꯄꯣꯛꯁꯤꯕꯨ ꯀꯔꯝꯕ ꯃꯄꯣꯛꯅꯣ? ꯅꯍꯥꯟꯃꯨꯛꯀꯤ ꯃꯄꯣꯛꯇ ꯑꯩꯅ ꯀꯔꯤ ꯄꯥꯞ ꯇꯧꯔꯨꯕꯅ ꯉꯁꯤ ꯏꯃꯤꯠꯇ ꯏꯆꯥ ꯎꯕ ꯐꯪꯗ꯭ꯔꯤꯕꯅꯣ? ꯅꯨꯄꯥ, ꯅꯪꯁꯨ ꯑꯩꯒꯤꯗꯃꯛ ꯍꯣꯠꯅꯕꯗ ꯋꯥꯔꯦ꯫ ꯅꯪ ꯑꯩꯕꯨ ꯁꯣꯏꯗꯅ ꯋꯥꯔꯧꯔꯝꯂꯒꯅꯤ꯫ ꯅꯆꯤꯟꯗ ꯍꯥꯏꯗ꯭ꯔꯕꯁꯨ ꯊꯃꯣꯏꯗꯗꯤ ꯁꯣꯏꯗꯅ ꯋꯥꯔꯧꯔꯝꯂꯒꯅꯤ꯫ ꯑꯩꯈꯣꯏꯅ ꯍꯣꯠꯅꯕ ꯈꯨꯗꯤꯡꯃꯛ ꯑꯔꯦꯝꯕꯗ ꯇꯥꯔꯒ ꯇꯣꯛꯏ꯫ ꯑꯗꯨꯅ ꯅꯨꯄꯥ, ꯅꯪ ꯅꯨꯄꯤ ꯑꯃ ꯊꯤꯔꯒꯦꯔꯥ?" ꯃꯥꯒꯤ ꯅꯨꯄꯤꯒꯤ ꯑꯋꯥꯕꯗ ꯁꯔꯨꯛ ꯌꯥꯔꯤꯕ ꯂꯨꯈꯣꯏꯅ, "ꯀꯔꯤꯅꯣ ꯅꯨꯄꯤ, ꯅꯪꯅ ꯍꯥꯏꯔꯤꯕꯗꯨꯕꯨ? ꯍꯥ? ꯑꯗꯨꯝꯅ ꯀꯅꯥꯅ ꯍꯥꯏꯌꯨ ꯍꯥꯏꯕꯒꯦ? ꯏꯆꯥꯕꯨ ꯄꯥꯝꯗꯕ, ꯎꯅꯤꯡꯗꯕ ꯁꯪꯁꯥꯔꯁꯤꯗ ꯀꯅꯥꯕꯨ ꯂꯩꯔꯝꯒꯗꯒꯦ? ꯅꯪꯅ ꯑꯩꯕꯨ ꯂꯥꯟꯅ ꯈꯜꯂ ꯃꯥꯜꯂꯦ꯫ ꯑꯩ ꯅꯪꯕꯨ ꯋꯥꯔꯧꯕ ꯂꯩꯇꯦꯀꯣ꯫ ꯑꯩꯒꯤꯗꯤ ꯅꯪ ꯂꯩꯔꯤꯁꯤꯗꯤ꯫ ꯅꯪ ꯑꯃ ꯂꯩꯔꯤꯉꯩ ꯑꯩꯅ ꯀꯅꯥꯕꯨ ꯃꯤꯇꯥꯔꯨꯒꯅꯤ? ꯅꯪꯒ ꯑꯩꯒꯗꯤ ꯍꯛꯆꯥꯡ ꯇꯪꯈꯥꯏꯅꯤ꯫ ꯅꯪꯅ ꯁꯤꯕ ꯃꯐꯝꯗ ꯑꯩꯁꯨ ꯁꯤꯒꯅꯤ꯫ ꯅꯪꯒꯤꯗꯃꯛ ꯑꯩꯅ ꯃꯇꯝ ꯈꯨꯗꯤꯡꯃꯛꯇ ꯂꯦꯞꯄꯤ꯫ ꯅꯪ ꯀꯔꯤꯁꯨ ꯆꯤꯡꯅꯒꯅꯨ꯫" ꯀꯣꯝꯕꯤꯔꯩ ꯃꯥꯒꯤ ꯅꯨꯄꯥꯒꯤ ꯋꯥ ꯇꯥꯕꯗ ꯃꯊꯃꯣꯏ ꯑꯗꯨꯛꯀꯤ ꯃꯇꯤꯛ ꯆꯥꯎꯊꯣꯛꯆꯩ꯫ "ꯅꯨꯄꯥ, ꯌꯦꯡꯉꯣ, ꯌꯨꯝꯁꯤꯗ ꯃꯧ ꯑꯩꯈꯣꯏ ꯑꯅꯤ ꯂꯩꯃꯤꯟꯅꯔꯦ꯫ ꯏꯅꯥꯎꯒꯤꯅ ꯃꯆꯥ ꯐꯪꯗꯨꯅ, ꯃꯆꯥꯒꯤ ꯀꯨꯝꯍꯩ ꯌꯦꯡꯗꯨꯅ ꯀꯌꯥꯗ ꯅꯨꯡꯉꯥꯏꯅ ꯂꯦꯜꯂꯤꯕ꯫ ꯑꯗꯨꯒ ꯑꯩꯈꯣꯏꯒꯤꯅ ꯀꯗꯥꯏ? ꯑꯗꯨꯒ ꯏꯅꯥꯎꯅ ꯑꯩꯕꯨ ꯑꯃꯨꯛ ꯑꯃꯨꯛ ꯀꯔꯦꯝꯅꯕ ꯃꯥꯟꯕ ꯋꯥꯉꯥꯡ ꯁꯉꯥꯡ ꯍꯦꯛ ꯍꯦꯛ ꯇꯧꯔꯛꯄꯁꯦ ꯑꯩ ꯊꯃꯣꯏꯁꯤ ꯄꯨꯕ ꯉꯝꯗꯦ, ꯇꯥꯕ ꯌꯥꯝꯅ ꯋꯥꯏ꯫" "ꯀꯔꯤ ꯍꯥꯏꯔꯤꯕ ꯃꯥꯅ? ꯅꯠꯇꯦ, ꯀꯔꯤ ꯍꯥꯏꯔꯤꯅꯣꯕ?" ꯀꯣꯝꯕꯤꯔꯩ ꯍꯥꯏꯔꯨꯔꯒ ꯂꯥꯟꯖꯥꯎ ꯑꯃꯨꯛ ꯊꯣꯛꯂꯛꯀꯗ꯭ꯔꯥ ꯍꯥꯏꯕꯁꯨ ꯈꯜꯂꯤ꯫ ꯑꯗꯨꯅ, "ꯀꯩꯁꯨ ꯍꯥꯏꯕꯕꯨꯗꯤ ꯅꯠꯇꯦꯗ꯫ ꯑꯗꯨꯗ ꯃꯥꯅ ꯑꯩꯁꯦ ꯃꯆꯥ ꯌꯥꯎꯗꯕꯅꯤ ꯍꯥꯏꯕꯒꯤ ꯃꯑꯣꯡꯗ ꯃꯔꯛ ꯃꯔꯛꯇ ꯍꯦꯛ ꯋꯥꯁꯦ ꯌꯥꯎꯔꯛꯄꯗꯧꯅ ꯇꯧꯕꯁꯦ ꯑꯩꯁꯨ ꯏꯀꯥꯏ꯫ ꯃꯥꯗ ꯅꯠꯇꯅ ꯂꯩꯀꯥꯏꯅꯁꯨ ꯑꯗꯨꯝ ꯅꯣꯛꯅꯔꯤꯕꯅꯤ꯫ ꯑꯩ ꯄꯨꯝꯅꯃꯛꯁꯦ ꯉꯁꯤ ꯐꯥꯎꯕ ꯈꯥꯡꯗꯨꯅ ꯂꯥꯛꯂꯤꯕꯅꯤ꯫" "ꯅꯨꯄꯤ, ꯃꯁꯤ ꯃꯄꯨ ꯃꯥꯅ ꯇꯝꯕꯤꯕꯅꯤ꯫ ꯑꯩꯈꯣꯏꯅ ꯁꯦꯝꯂꯨꯕ ꯉꯝꯕ ꯅꯠꯇꯦ꯫ ꯑꯗꯨꯕꯨ ꯍꯣꯠꯅꯕ ꯌꯥꯕꯁꯨ ꯍꯣꯠꯅꯔꯦꯗꯅ꯫ ꯍꯣꯠꯅꯈꯤꯅꯤ, ꯂꯦꯞꯄ ꯂꯩꯇꯅ ꯃꯇꯝ ꯌꯥꯝ ꯂꯩ꯫ ꯅꯣꯡꯃꯗꯤ ꯃꯄꯨ ꯃꯥꯅ ꯆꯥꯜꯂꯛꯄ ꯅꯨꯃꯤꯠꯇ ꯑꯩꯈꯣꯏꯁꯤ ꯁꯣꯏꯗꯅ ꯄꯨꯔꯅꯤꯃꯥ ꯍꯥꯏꯕꯗꯣ ꯂꯥꯛꯈꯤꯅꯤ꯫" ꯀꯣꯝꯕꯤꯔꯩ ꯃꯥꯒꯤ ꯅꯨꯄꯥꯅ ꯃꯥꯕꯨ ꯃꯆꯥ ꯌꯥꯎꯗꯦ ꯍꯥꯏꯕꯒꯤ ꯃꯤꯔꯥꯏꯕꯤꯒꯗ꯭ꯔꯥ ꯍꯥꯏꯅ ꯈꯜꯂꯕꯁꯨ, ꯃꯗꯨꯒꯤ ꯑꯣꯟꯅ ꯇꯩꯅꯕꯗ ꯃꯍꯥꯛꯀꯤꯗꯃꯛ ꯆꯞ ꯆꯥꯅ ꯂꯦꯞꯄꯁꯤ ꯎꯕꯗ ꯃꯕꯨꯛꯅꯤꯡꯗ ꯌꯥꯝꯅ ꯍꯔꯥꯎꯖꯩ꯫ "ꯅꯨꯄꯥ, ꯑꯩꯅ ꯏꯆꯥ ꯌꯥꯎꯗ꯭ꯔꯦ ꯍꯥꯏꯗꯨꯅ ꯅꯪ ꯑꯇꯣꯞꯄ ꯅꯨꯄꯤꯗ ꯅꯠꯇꯕ ꯃꯤꯠꯌꯦꯡ ꯌꯦꯡꯒꯦ ꯈꯟꯒꯅꯨꯀꯣ꯫ ꯀꯔꯤꯒꯨꯝꯕ ꯅꯪꯅ ꯅꯨꯄꯤ ꯑꯇꯣꯞꯄ ꯑꯃ ꯊꯤꯒꯦ ꯍꯥꯏꯅ ꯈꯜꯂꯕꯁꯨ ꯁꯦꯡꯅ ꯑꯗꯨꯝ ꯍꯥꯏꯌꯨ꯫ ꯑꯩ ꯏꯄꯥꯝꯗ ꯆꯠꯆꯈꯤꯒꯦ꯫ ꯑꯩ ꯅꯉꯣꯟꯗ ꯀꯩꯝꯇ ꯌꯦꯠꯂꯣꯏ꯫ ꯇꯧꯕꯇꯕꯨ ꯅꯪꯅ ꯅꯨꯄꯤ ꯑꯃ ꯄꯨꯔꯛꯂꯒ ꯌꯨꯝꯁꯤꯗ ꯃꯥꯒ ꯑꯩꯒ ꯂꯩꯃꯤꯟꯅꯕ ꯍꯥꯏꯕꯗꯨꯗꯤ ꯑꯩ ꯌꯥꯕ ꯉꯝꯂꯣꯏ꯫" "ꯑꯣꯟꯊꯣꯛꯄꯅꯤꯗꯀꯣ ꯅꯨꯄꯤ ꯅꯪꯁꯦ꯫ ꯀꯔꯤ ꯀꯔꯤꯅꯣ ꯅꯪꯅ ꯉꯥꯡꯂꯤ ꯃꯌꯥꯝꯗꯨꯕꯨ, ꯍꯥ? ꯑꯩꯅ ꯑꯗꯨꯒꯨꯝꯕ ꯈꯟꯒꯅꯨ ꯍꯥꯏꯔꯦꯗꯅ, ꯍꯥ? ꯅꯪꯅ ꯄꯪꯈꯟꯗ ꯈꯟꯖꯤꯜꯂꯤ꯫ ꯑꯩ ꯀꯔꯤꯁꯨ ꯇꯧꯔꯣꯏꯅꯦ ꯀꯣꯝꯕꯤꯔꯩ꯫ ꯅꯪ ꯑꯔꯥꯟꯕ ꯋꯥꯈꯜ ꯈꯟꯒꯅꯨꯀꯣ꯫ ꯑꯗꯨꯒꯤ ꯃꯍꯨꯠꯇ ꯅꯪ ꯋꯥꯈꯜ ꯅꯨꯡꯉꯥꯏꯅ ꯂꯩꯅꯕ ꯍꯣꯠꯅꯧ꯫" ꯑꯁꯨꯝꯅ ꯃꯇꯩ ꯃꯅꯥꯎ ꯋꯥꯔꯤ ꯁꯥꯔꯝꯃꯤ꯫ ꯂꯨꯈꯣꯏ ꯃꯥꯒꯤ ꯅꯨꯄꯤꯕꯨ ꯃꯆꯥ ꯌꯥꯎꯗ꯭ꯔꯦ ꯍꯥꯏꯗꯅ ꯃꯤꯔꯥꯏꯕꯒꯤ ꯋꯥ ꯂꯩꯇꯦ꯫ ꯃꯥꯒꯤ ꯅꯨꯄꯤꯒꯤꯗꯃꯛ ꯆꯞ ꯆꯥꯅ ꯂꯦꯞꯄꯤꯔꯤ꯫ ꯂꯨꯈꯣꯏ ꯃꯆꯤꯜ ꯃꯅꯥꯎ ꯑꯅꯤꯅꯤ, ꯃꯅꯥꯎ ꯅꯨꯄꯥ ꯑꯃꯒ, ꯃꯃꯤꯡꯅ ꯊꯣꯏꯕ ꯀꯧꯏ꯫ ꯂꯨꯈꯣꯏꯒꯤ ꯃꯃꯥ ꯃꯄꯥ ꯑꯅꯤꯃꯛ ꯂꯩꯈꯤꯗ꯭ꯔꯦ꯫ ꯌꯨꯝꯗꯨꯗ ꯃꯥꯅ ꯑꯍꯜ ꯁꯥꯗꯅ ꯂꯩꯔꯤꯕꯅꯤ꯫ ꯃꯅꯥꯎ ꯅꯨꯄꯥ ꯊꯣꯏꯕꯒꯤꯗꯤ ꯃꯆꯥ ꯐꯪꯖꯗꯨꯅ ꯍꯔꯥꯎ ꯅꯨꯡꯉꯥꯏꯅ ꯂꯩꯔꯝꯃꯤ꯫ ꯅꯣꯡꯃꯒꯤ ꯅꯨꯃꯤꯠꯅꯤ, ꯊꯣꯏꯕꯒꯤ ꯅꯨꯄꯤ ꯂꯩꯍꯥꯎꯅ, "ꯅꯨꯄꯥ, ꯑꯩꯈꯣꯏ ꯆꯦꯁꯦ ꯑꯩꯗꯤ ꯃꯃꯥꯏꯕꯨ ꯌꯥꯝ ꯀꯜꯂꯦ ꯍꯥꯏꯔꯤꯕꯅꯤ꯫" "ꯑꯦ, ꯀꯔꯤꯒꯤ?" "ꯌꯦꯡꯉꯣ, ꯃꯥꯅ ꯃꯌꯨꯝ ꯄꯥꯜꯂꯛꯏꯁꯦ ꯀꯌꯥꯝ ꯀꯨꯏꯔꯒꯦ? ꯑꯩꯈꯣꯏꯗꯒꯤ ꯃꯥꯅ ꯍꯥꯜꯂꯤꯕꯅꯤ, ꯅꯠꯇ꯭ꯔꯣ? ꯑꯗꯨꯒ ꯍꯧꯖꯤꯛ ꯐꯥꯎꯕ ꯃꯆꯥ ꯌꯥꯎꯗ꯭ꯔꯤ, ꯌꯥꯎꯁꯨ ꯌꯥꯎꯔꯔꯣꯏ, ꯑꯁꯨꯛ ꯀꯨꯏꯅ ꯌꯥꯎꯔꯛꯇ꯭ꯔꯕꯀꯣ꯫ ꯑꯗꯨꯒꯤꯔꯣ ꯅꯪꯅ ꯍꯥꯏꯔꯤꯁꯦ, ꯍꯥ? ꯏꯇꯩꯁꯦ, ꯃꯥꯅ ꯁꯨꯝ ꯂꯩꯔꯕꯗꯤ ꯀꯃꯥꯏꯅ ꯅꯨꯄꯤ ꯑꯃ ꯊꯤꯒꯅꯤ, ꯍꯥ? ꯃꯥꯅ ꯁꯨꯝ ꯀꯟꯁꯤꯟꯗꯅ ꯊꯝꯂꯒ ꯏꯇꯩꯁꯦ ꯃꯥꯡꯕ ꯇꯥꯔꯦ ꯍꯥꯏꯕꯅꯤꯗ꯫ ꯃꯁꯥꯅ ꯈꯪꯅ ꯆꯠꯈ꯭ꯔꯗꯤ ꯐꯕ, ꯑꯩ ꯑꯣꯏꯔꯗꯤ ꯅꯍꯥꯟꯅ ꯆꯠꯈ꯭ꯔꯅꯤ꯫ ꯀꯌꯥꯗꯅꯣ ꯏꯇꯥꯈꯤꯅꯤꯅꯦꯍꯦ ꯅꯪꯕꯣ꯫ ꯅꯪꯅ ꯍꯥꯏꯁꯦ, ꯅꯪꯗꯤ ꯅꯆꯥ ꯌꯥꯎꯗꯦ, ꯏꯇꯩꯃꯗꯤ ꯌꯥꯎꯗꯦ, ꯑꯗꯨꯅ ꯅꯣꯛꯅꯔꯤꯕꯅꯤꯅꯦ, ꯅꯠꯇ꯭ꯔꯣ? ꯅꯣꯛꯅꯔꯤꯕꯅꯦꯕ꯫ ꯎꯁꯤꯠꯇ꯭ꯔꯤꯕ꯭ꯔꯣ ꯅꯪꯒꯤꯗꯨꯕꯣ? ꯀꯩꯅꯣ ꯅꯪꯅ ꯍꯥꯏꯗꯨꯕꯨ, ꯍꯥ? ꯑꯩꯅ ꯍꯥꯏꯁꯦ ꯑꯁꯦꯡꯕ ꯋꯥꯅꯤ꯫ ꯃꯃꯥꯏ ꯌꯥꯝ ꯀꯜꯂꯤ ꯍꯥꯏꯕ꯫ ꯑꯩꯗꯤ ꯃꯁꯛꯁꯦ ꯌꯦꯡꯅꯤꯡꯗꯕꯅ꯫ ꯂꯩꯀꯥꯏꯅ ꯉꯥꯡꯅꯔꯤꯕ, ꯅꯣꯛꯅꯔꯤꯕꯁꯦ ꯈꯪꯗꯕ ꯖꯥꯠꯂ ꯈꯪꯗꯦꯅꯦ꯫ ꯅꯨꯄꯤ, ꯑꯗꯨꯃꯥꯏꯅ ꯍꯥꯏꯒꯅꯨ꯫ ꯏꯇꯩꯃꯅ ꯇꯥꯔꯒ ꯅꯨꯡꯉꯥꯏꯕ ꯍꯧꯅꯗꯦ ꯀꯣ꯫ ꯅꯪꯁꯨ ꯃꯉꯥꯏ꯫ ꯏꯇꯩꯃꯅ ꯇꯥꯔꯤꯕ ꯗꯁꯥꯁꯦ ꯅꯪꯉꯣꯟꯗ ꯇꯥꯔꯦ ꯍꯥꯏꯅ ꯈꯜ, ꯅꯪ ꯅꯨꯡꯉꯥꯏꯒꯗ꯭ꯔꯣ? ꯃꯥꯁꯨ ꯎꯄꯥꯏ ꯂꯩꯇꯗꯅ ꯇꯧꯔꯤꯕꯅꯤꯅꯦ꯫ ꯍꯌꯦꯡꯈꯩ ꯑꯗꯨꯒꯤ ꯋꯥꯗꯣ ꯍꯥꯏꯔꯛꯀꯅꯨꯀꯣ꯫ ꯅꯪꯁꯤꯗꯤ ꯅꯇꯩꯃꯗ ꯋꯥ ꯑꯝꯇ ꯍꯥꯏꯕ ꯌꯥꯔꯣꯏꯗꯧꯔꯤꯅꯤ ꯍꯥ? ꯀꯩ ꯊꯣꯛꯆꯩꯗꯅ꯫ ꯑꯩꯅ ꯍꯥꯏꯔꯤꯁꯦ ꯅꯣꯏꯒꯤ ꯁꯥꯒꯩꯁꯤꯒꯤ ꯐꯅꯅꯕꯅꯤ, ꯈꯪꯂꯕ꯭ꯔꯥ? ꯂꯩꯍꯥꯎ, ꯅꯪꯁꯤ ꯀꯃꯥꯏꯅ ꯉꯥꯡꯅꯁꯤꯒꯦ, ꯍꯥ? ꯅꯪ ꯅꯨꯄꯤ ꯅꯠꯇ꯭ꯔꯣ? ꯅꯨꯄꯤ ꯅꯪꯅ ꯅꯨꯄꯤꯒꯤ ꯑꯋꯥꯕ ꯈꯪꯗ꯭ꯔꯤꯕ ꯀꯔꯤꯒꯤꯅꯣ? ꯑꯩꯗꯤꯅꯦ, ꯑꯗꯨꯃꯥꯏꯅ ꯇꯧꯕꯗꯣ ꯄꯥꯝꯗꯦꯀꯣ꯫ ꯏꯪꯈꯣꯜꯁꯤꯗ ꯂꯩꯔꯤꯕꯁꯦ ꯇꯥꯆꯧꯒ ꯑꯩꯒꯗꯅꯤ꯫ ꯏꯃꯥ ꯄꯥꯕ ꯂꯩꯕꯁꯨ ꯅꯠꯇꯦ꯫ ꯏꯆꯤꯜ ꯏꯅꯥꯎꯈꯛ ꯂꯩꯕꯗ ꯃꯧ ꯅꯣꯏꯅ ꯏꯃꯨꯡꯁꯦ ꯃꯍꯤ ꯂꯥꯡꯅꯕ ꯁꯤꯜꯂꯛꯀꯅꯨ꯫ ꯃꯧ ꯅꯣꯏꯅ ꯅꯨꯡꯁꯤ ꯆꯥꯟꯅꯅ ꯂꯩꯔꯒ ꯅꯨꯄꯥ ꯑꯩꯈꯣꯏꯁꯨ ꯅꯨꯡꯁꯤ ꯆꯥꯟꯅꯅ ꯂꯩꯒꯗꯧꯔꯤꯕꯅꯤ꯫ ꯅꯪꯁꯤꯗꯤ ꯅꯇꯩꯃꯗ ꯋꯥ ꯑꯝꯇ ꯍꯥꯏꯕ ꯌꯥꯔꯣꯏꯗꯧꯔꯤꯅꯦ ꯍꯥ? ꯀꯩ ꯊꯣꯛꯆꯩꯗꯅ꯫ ꯑꯩꯅ ꯍꯥꯏꯔꯤꯁꯦ ꯅꯣꯏꯒꯤ ꯁꯥꯒꯩꯁꯤꯒꯤ ꯐꯅꯕꯅꯤ, ꯈꯪꯉꯕꯣ? ꯂꯩꯍꯥꯎ, ꯅꯪꯁꯤ ꯀꯃꯥꯏ ꯉꯥꯡꯅꯁꯤꯒꯦ? ꯍꯥ? ꯅꯪ ꯅꯨꯄꯤ ꯅꯠꯇ꯭ꯔꯣ? ꯍꯥ? ꯅꯨꯄꯤ ꯅꯪꯅ ꯅꯨꯄꯤꯒꯤ ꯑꯋꯥꯕ ꯈꯪꯗ꯭ꯔꯤꯕ ꯀꯔꯤꯒꯤꯅꯣ? ꯑꯩꯗꯤꯅꯦ, ꯑꯗꯨꯃꯥꯏꯅ ꯇꯧꯕꯗꯣ ꯄꯥꯝꯗꯦꯀꯣ꯫ ꯏꯪꯈꯣꯜꯁꯤ ꯂꯩꯔꯤꯕꯁꯦ ꯇꯥꯆꯧꯒ ꯑꯩꯒꯗꯅꯤ꯫ ꯏꯃꯥ ꯄꯥꯕ ꯂꯩꯕꯁꯨ ꯅꯠꯇꯦ꯫ ꯏꯆꯤꯜ ꯏꯅꯥꯎꯈꯛ ꯂꯩꯕꯗ ꯃꯧ ꯅꯣꯏꯅ ꯏꯃꯨꯡꯁꯦ ꯃꯍꯤ ꯂꯥꯡꯅꯕ ꯁꯤꯜꯂꯛꯀꯅꯨ꯫ ꯃꯧ ꯅꯣꯏꯅ ꯅꯨꯡꯁꯤ ꯆꯥꯟꯅꯅ ꯂꯩꯔꯒ ꯅꯨꯄꯥ ꯑꯩꯈꯣꯏꯁꯨ ꯅꯨꯡꯁꯤ ꯆꯥꯟꯅꯅ ꯂꯩꯒꯗꯧꯔꯤꯕꯅꯤꯅꯦ꯫ ꯍꯦꯔꯥ ꯅꯨꯄꯥ, ꯑꯩꯕꯨ ꯅꯪꯅ ꯂꯥꯟꯅ ꯂꯧꯔ ꯃꯥꯜꯂꯦ꯫ ꯑꯩꯅ ꯍꯥꯏꯁꯤꯗꯤ ꯏꯃꯨꯡ ꯃꯍꯤ ꯂꯥꯡꯍꯟꯒꯦ ꯍꯥꯏꯕ ꯅꯠꯇꯦꯗ, ꯑꯆꯨꯝꯕꯗꯣ ꯍꯥꯏꯕꯅꯤ ꯀꯩꯅꯣ꯫ ꯑꯆꯨꯝꯕ ꯑꯣꯏꯒꯦꯔꯥ ꯑꯣꯏꯔꯣꯏꯒꯦꯔꯥ, ꯑꯩ ꯃꯗꯨꯒꯤ ꯋꯥꯗꯣ ꯇꯥꯅꯤꯡꯗꯦꯀꯣ꯫ ꯃꯣꯏꯁꯨ ꯃꯆꯥ ꯍꯥꯏꯕꯗꯨ ꯄꯥꯝꯂꯤꯕꯅꯤ꯫ ꯂꯥꯏꯕꯛꯇ ꯇꯝꯂꯝꯗꯗꯅ ꯇꯧꯔꯤꯕꯅꯤ꯫ ꯑꯁꯨꯝꯅ ꯇꯧꯒꯅꯤ ꯍꯥꯏꯕꯗꯤ ꯀꯅꯥꯅ ꯈꯪꯒꯅꯤ? ꯑꯗꯨꯒꯤ ꯃꯍꯨꯠꯇ ꯏꯇꯩꯃꯕꯨ ꯅꯪꯅ ꯅꯨꯡꯁꯤꯅ ꯂꯨꯅ ꯇꯧꯕꯤꯒꯗꯕ, ꯈꯪꯂꯕꯣ?" ꯑꯁꯨꯝꯅ ꯊꯣꯏꯕꯅ ꯃꯥꯒꯤ ꯅꯨꯄꯤꯕꯨ ꯋꯥꯔꯛꯂꯝꯃꯤ꯫ ꯃꯥꯅ ꯋꯥꯔꯛꯆꯩ ꯍꯥꯏꯗꯨꯉꯩ ꯂꯩꯍꯥꯎꯅ ꯃꯥꯒꯤ ꯅꯨꯄꯥꯒꯤ ꯃꯋꯥ ꯂꯧꯕꯤꯕ ꯅꯠꯇꯦ꯫ ꯊꯣꯏꯕ ꯍꯦꯛ ꯆꯠꯈꯤꯕꯒ ꯂꯩꯍꯥꯎꯅ ꯍꯥꯏ, "ꯑꯁꯤꯒꯤ ꯅꯨꯄꯥꯁꯤꯅ ꯃꯔꯣꯜ ꯑꯃ ꯋꯥ ꯑꯝꯇ ꯉꯥꯡꯕ ꯌꯥꯗꯦ꯫ ꯀꯩꯅꯣ ꯈꯪꯗꯦꯅꯦ꯫ ꯑꯩꯅ ꯍꯥꯏꯔꯤꯁꯦ ꯃꯥ ꯀꯩꯅꯣ ꯍꯥꯏꯕꯁꯤ ꯈꯪꯗꯦꯕ꯫ ꯃꯁꯤꯒꯤ ꯅꯨꯄꯤ ꯑꯣꯏꯗꯕꯤ, ꯐꯧꯗꯤ ꯂꯧꯕ ꯌꯥꯗꯕꯤꯁꯦ ꯑꯣꯟꯊꯣꯛꯅ ꯅꯨꯡꯁꯤꯈꯤꯗ꯭ꯔꯦ ꯑꯩꯗꯤ꯫ ꯃꯁꯥꯅ ꯈꯔ ꯒ꯭ꯌꯥꯟ ꯇꯥꯔꯕꯗꯤ ꯐꯒꯗꯕ꯫ ꯏꯆꯦꯅꯦ ꯍꯥꯏꯕꯗ ꯃꯥꯏꯁꯦ ꯊꯝꯐꯝ ꯂꯩꯄꯣꯟꯇꯦ꯫" ꯀꯣꯝꯕꯤꯔꯩ ꯆꯪꯉꯛꯏ꯫ "ꯏꯅꯥꯎ, ꯊꯣꯏꯕ ꯀꯗꯥꯏ ꯆꯠꯈ꯭ꯔꯦ?" "ꯀꯩꯒꯤꯅꯣ ꯏꯆꯦ? ꯀꯥꯏꯗꯅꯣ ꯈꯪꯗꯦ, ꯊꯣꯛꯈꯤꯕꯅꯤ꯫" "ꯀꯩꯁꯨ ꯇꯧꯗꯦꯗ, ꯁꯨꯝ ꯂꯩꯔꯝꯗꯕꯗꯨꯗ ꯍꯪꯕꯅꯤꯗ꯫ ꯅꯪꯕꯨ ꯆꯥꯛ ꯂꯣꯏꯔꯕ꯭ꯔꯣ? ꯀꯔꯤ ꯏꯟꯁꯥꯡ ꯊꯣꯡꯂꯒꯦ?" ꯑꯁꯨꯝꯅ ꯀꯣꯝꯕꯤꯔꯩꯅ ꯏꯆꯝ ꯆꯝꯅ ꯍꯪꯖꯕꯅꯤ꯫ ꯑꯗꯨꯕꯨ ꯂꯩꯍꯥꯎꯗꯤ ꯐꯖꯅ ꯈꯨꯝꯂꯛꯄ ꯅꯠꯇꯦ꯫ "ꯈꯪꯗꯦꯗ ꯏꯆꯦ, ꯆꯥꯛ ꯊꯣꯡꯗꯧꯕꯒ ꯇꯜꯂꯦꯗ꯫" "ꯀꯩꯅꯣꯅꯦ ꯍꯥꯏꯁꯤꯕꯣ? ꯀꯔꯤꯒꯤ ꯇꯜꯂꯤꯕꯅꯣ? ꯍꯥ? ꯀꯩꯗꯧꯔꯒꯦꯕ?" "ꯏꯆꯦ, ꯑꯩ ꯊꯕꯛ ꯈꯤꯇ ꯇꯧꯔꯨꯈꯤꯒꯦ꯫" ꯑꯁꯤ ꯍꯥꯏꯔꯝꯂꯒ ꯂꯩꯍꯥꯎ ꯆꯪꯈ꯭ꯔꯦ꯫ ꯀꯣꯝꯕꯤꯔꯩꯅ ꯈꯜꯂꯤ, "ꯀꯩꯅꯣꯅꯦ, ꯃꯁꯤ ꯅꯍꯥꯟꯈꯩꯒ ꯃꯥꯟꯅꯗꯦꯅꯦ, ꯀꯩꯅꯣꯝ ꯇꯧꯏ꯫ ꯑꯩꯅ ꯍꯪꯕꯒꯁꯦ ꯈꯨꯝꯅꯤꯡꯕꯣꯏ ꯈꯨꯝꯅꯤꯡꯗꯕꯣꯏ ꯇꯧꯗꯅ ꯆꯪꯈ꯭ꯔꯤꯁꯤꯅ ꯀꯔꯤꯒꯤꯅꯣ? ꯃꯥꯒꯤꯁꯤꯕꯨ ꯊꯣꯏꯕꯒ ꯈꯠꯅꯔꯤꯕ ꯖꯥꯠꯂꯥ?" ꯅꯣꯡꯃꯒꯤ ꯅꯨꯃꯤꯠꯅꯤ꯫ ꯂꯩꯍꯥꯎ ꯀꯩꯊꯦꯜ ꯃꯆꯥꯗ ꯅꯨꯄꯤ ꯃꯌꯥꯝ ꯑꯃ ꯄꯨꯜꯂꯒ ꯋꯥꯔꯤ ꯁꯥꯟꯅꯔꯝꯃꯤ꯫ ꯃꯨꯈꯤꯅ ꯍꯥꯏꯔꯛꯏ, "ꯂꯩꯍꯥꯎ, ꯅꯣꯏꯒꯤ ꯅꯆꯦꯗꯨꯕꯨ ꯍꯧꯖꯤꯛ ꯐꯥꯎꯕ ꯃꯆꯥ ꯌꯥꯎꯗ꯭ꯔꯤꯕꯗꯨꯕꯨ ꯌꯥꯎꯔꯔꯣꯏꯗꯕ ꯖꯥꯠꯂꯣ? ꯌꯥꯎꯗꯧꯁꯨ ꯃꯥꯟꯗ꯭ꯔꯦꯅꯦ, ꯑꯁꯨꯛ ꯀꯨꯏꯅ ꯌꯥꯎꯔꯛꯇ꯭ꯔꯕꯕꯨ꯫" "ꯍꯣꯏ, ꯌꯥꯎꯔꯔꯣꯏ, ꯌꯥꯎꯔꯔꯣꯏ꯫ ꯀꯨꯏꯔꯦ ꯀꯩꯅꯣ ꯃꯥꯅ ꯂꯨꯍꯣꯡꯉꯛꯏꯁꯦ꯫ ꯑꯩꯉꯣꯟꯗꯒꯤ ꯃꯥꯅ ꯌꯥꯝ ꯍꯥꯜꯂꯤꯕꯅꯤ꯫ ꯍꯧꯖꯤꯛ ꯐꯥꯎ ꯌꯥꯎꯗ꯭ꯔꯤꯁꯤꯅꯤ꯫ ꯑꯗꯨꯒ ꯃꯣꯏ ꯃꯇꯩ ꯃꯅꯥꯎꯁꯤꯅ ꯀꯅꯥꯒꯤ ꯏꯁ ꯂꯥꯏꯁꯦ ꯁꯨꯔꯝꯃꯅꯤ ꯈꯨꯔꯨꯝꯃꯤꯕ, ꯀꯅꯥꯒꯤ ꯃꯥꯏꯕꯤ ꯃꯥꯏꯕ ꯁꯨꯔꯦ ꯀꯩꯅꯣ, ꯑꯗꯨꯐꯥꯎ ꯌꯥꯎꯗ꯭ꯔꯕꯅꯤ꯫" ꯑꯃꯅ ꯑꯃꯨꯛ ꯍꯥꯏꯔꯛꯏ, "ꯍꯣꯏ ꯏꯕꯦꯝꯃ, ꯃꯣꯏꯅ ꯐꯅ ꯂꯥꯏ ꯈꯨꯔꯨꯝꯂꯕꯁꯨ ꯌꯥꯎꯔꯔꯣꯏ ꯍꯥꯏꯔꯗꯤ ꯌꯥꯎꯗ꯭ꯔꯦ꯫ ꯑꯗꯨꯕꯨ ꯅꯣꯏ ꯅꯇꯩꯗꯨꯗꯤ ꯀꯔꯤꯝꯇ ꯍꯥꯏꯗꯕ꯭ꯔꯣ?" "ꯀꯔꯤꯕꯨ ꯍꯥꯏꯗꯣꯏꯅꯣ? ꯃꯥꯅ ꯁꯨꯝꯗꯅ ꯊꯝꯂꯒ ꯀꯔꯤꯝꯇ ꯍꯥꯏꯔꯛꯇꯅꯕ ꯍꯥꯏꯗꯅ ꯁꯨꯝꯈ꯭ꯔꯕꯅꯦ, ꯁꯨꯝꯈ꯭ꯔꯕ꯫ ꯑꯗꯨꯅ ꯏꯇꯩꯗꯣ ꯍꯧꯖꯤꯛ ꯐꯥꯎꯕ ꯀꯔꯤꯝꯇ ꯍꯥꯏꯗꯅ ꯅꯨꯄꯤ ꯃꯇꯨꯡ ꯀꯣꯏꯏꯟ ꯏꯟꯅꯗꯅ ꯂꯩꯔꯤꯁꯤꯅꯤ꯫" "ꯍꯣꯏꯅꯦ, ꯑꯇꯩ ꯑꯇꯩ ꯅꯨꯄꯥ ꯑꯣꯏꯔꯗꯤ ꯅꯍꯥꯟꯅ ꯅꯨꯄꯤ ꯑꯃ ꯊꯤꯒꯦ ꯍꯥꯏꯔꯛꯂꯅꯤ꯫ ꯃꯥꯗꯤ ꯍꯧꯖꯤꯛ ꯐꯥꯎꯕ ꯀꯔꯤꯝꯇ ꯍꯥꯏꯗꯅ ꯂꯩꯔꯤꯕꯗꯣ꯫" "ꯅꯪꯅ ꯍꯥꯏꯕꯗꯣ ꯆꯨꯝꯕ ꯇꯥꯏ꯫" "ꯆꯨꯝꯗꯗꯤ ꯀꯩꯅꯣ? ꯌꯨꯝꯗꯨꯗ ꯂꯩꯔꯤꯁꯦ ꯑꯩꯅꯤ, ꯑꯩ꯫ ꯑꯩꯅ ꯂꯣꯏꯅ ꯂꯣꯏꯅ ꯈꯪꯉꯤ ꯃꯣꯏꯅ ꯇꯧꯕ ꯊꯕꯛ꯫ ꯑꯩ ꯑꯣꯏꯔꯗꯤꯅꯦ, ꯅꯍꯥꯟꯅ ꯌꯨꯝꯗ ꯄꯥꯏꯈ꯭ꯔꯅꯤ꯫ ꯀꯩꯗꯧꯔꯨꯗꯧꯅꯣ ꯁꯨꯝ ꯂꯩꯗꯅ? ꯃꯁꯥꯅ ꯈꯪꯅ ꯆꯠꯈ꯭ꯔꯗꯤ ꯏꯇꯩꯁꯨ ꯅꯨꯄꯤ ꯑꯃ ꯊꯤꯕ ꯌꯥꯏꯗꯅ꯫" ꯑꯃꯅ ꯑꯃꯨꯛ ꯍꯥꯏꯔꯛꯏ, "ꯀꯩꯅꯣ, ꯅꯨꯄꯤ ꯊꯤꯕꯒꯤ ꯋꯥꯕꯨ ꯑꯃ ꯀꯣꯛ ꯄꯨꯁꯤꯜꯂꯛꯂꯒ ꯂꯣꯏꯔꯦ꯫ ꯃꯥ ꯃꯔꯥꯏꯅ ꯆꯠꯆꯈꯤꯅꯤ꯫ ꯃꯁꯥꯅ ꯈꯪꯗ꯭ꯔꯗꯤ ꯈꯪꯅꯕ ꯇꯧꯕ ꯇꯥꯕꯅꯤ ꯀꯩꯅꯣ꯫" "ꯍꯣꯏ ꯏꯕꯦꯝꯃ, ꯏꯇꯩꯗꯣ ꯅꯨꯄꯤ ꯑꯇꯣꯞꯄꯒꯤ ꯋꯥꯈꯜ ꯈꯟꯗꯅꯕ ꯍꯥꯏꯗꯅ ꯃꯥꯅ ꯁꯦꯝꯖꯤꯟꯈ꯭ꯔꯕꯅꯦ, ꯁꯦꯝꯖꯤꯟꯈ꯭ꯔꯕ꯫ ꯑꯩꯗꯤꯅꯦ, ꯀꯤꯕꯨ ꯀꯤꯁꯤꯜꯂꯛꯂꯕꯅꯤ, ꯑꯩꯒꯤ ꯅꯨꯄꯥꯗꯒ ꯑꯃꯨꯛ ꯁꯦꯝꯖꯤꯜꯂꯛꯀꯗ꯭ꯔꯥ ꯍꯥꯏꯗꯅ꯫ ꯑꯗꯨꯅ ꯑꯩꯗꯤ ꯌꯨꯝꯗꯨꯗ ꯁꯨꯛꯂꯩ ꯍꯦꯛ ꯂꯩꯅꯤꯡꯗꯦ, ꯃꯥ ꯎꯅꯤ ꯈꯟꯕꯗ꯫" ꯑꯃꯅ ꯍꯥꯏꯔꯛꯏ, "ꯀꯩꯅꯣꯅꯦ ꯍꯥꯏꯁꯤꯕꯣ? ꯅꯣꯏꯕꯨ ꯇꯣꯉꯥꯟ ꯆꯥꯅꯔꯤꯕ ꯅꯠꯇ꯭ꯔꯣ?" "ꯆꯥꯅꯩ, ꯆꯥꯅꯩ꯫ ꯆꯥꯅꯔꯕꯁꯨ ꯌꯨꯝꯗꯤ ꯄꯨꯟꯅ ꯂꯩꯔꯤꯌꯦ꯫ ꯑꯩꯅ ꯌꯨꯝꯗꯣ ꯇꯣꯉꯥꯟꯅ ꯂꯩꯅꯕ ꯍꯥꯏꯗꯅ ꯑꯩꯒꯤ ꯅꯨꯄꯥꯗ ꯍꯥꯏꯕꯁꯨ, ꯑꯩꯒꯤ ꯅꯨꯄꯥꯁꯤꯅ ꯌꯥꯕ ꯀꯧꯕ ꯂꯩꯇꯦꯕ꯫ ꯑꯁꯤꯗꯅꯤ ꯑꯩꯅ ꯆꯤꯡꯅꯔꯤꯕꯁꯦ꯫" ꯉꯁꯥꯏꯗꯒꯤ ꯃꯣꯏꯅ ꯉꯥꯡꯅꯔꯤꯕꯗꯨ ꯇꯥꯔꯤꯕ ꯏꯕꯦꯝꯍꯜꯅ ꯍꯥꯏꯖꯩ, "ꯃꯁꯤꯒꯤ ꯂꯩꯍꯥꯎ ꯍꯥꯏꯁꯤꯅ ꯉꯥꯡꯂꯤꯕꯁꯦ ꯌꯦꯡꯉꯨꯀꯣ꯫ ꯃꯆꯦꯁꯦ ꯃꯥꯅ ꯀꯟꯈꯠꯇꯅ ꯇꯧꯒꯗ꯭ꯔꯥ ꯍꯥꯏꯔꯒ ꯃꯥꯅ ꯑꯣꯏꯅ ꯐꯠꯇꯕ ꯍꯥꯏꯗꯅ ꯂꯩꯔꯦꯅꯦ ꯃꯁꯦ꯫ ꯐꯔꯣꯏꯌꯦ ꯃꯁꯦ꯫ ꯃꯤꯒꯤ ꯃꯔꯥꯏꯕꯛꯇ ꯇꯝꯂꯝꯗꯗꯅ ꯐꯪꯖꯗꯕꯗꯨꯕꯨ ꯃꯣꯏꯅ ꯁ꯭ꯋꯥꯏꯗ ꯄꯨꯊꯣꯛꯇꯅ ꯅꯩꯅꯗꯅ ꯂꯩꯔꯦꯅꯦ꯫ ꯌꯦꯡꯅꯤꯡꯗꯦꯗꯀꯣ ꯃꯣꯏꯁꯦ꯫ ꯃꯊꯧ ꯇꯧꯅꯔꯨꯒꯦꯗꯤ ꯍꯥꯏꯗ꯭ꯔꯒ, ꯀꯣꯝꯕꯤꯔꯩ ꯏꯕꯦꯝꯃ, ꯅꯔꯥꯏꯕꯛ ꯊꯤꯗꯀꯣ ꯅꯪꯁꯦ꯫ ꯁ꯭ꯋꯥꯏꯁꯤꯗ ꯅꯪꯕꯨ ꯃꯣꯏ ꯃꯌꯥꯝꯅ ꯄꯨꯊꯣꯛꯇꯅ ꯁꯂꯥꯛ ꯁꯥꯗꯅ ꯂꯣꯏꯔꯦꯍꯦ꯫" ꯑꯁꯨꯝꯅ ꯅꯨꯃꯤꯠꯇꯨ ꯍꯧꯈꯤ꯫ ꯃꯊꯪꯒꯤ ꯅꯨꯃꯤꯠꯅꯤ꯫ ꯀꯣꯝꯕꯤꯔꯩ ꯏꯕꯦꯝꯍꯜꯒ ꯊꯦꯡꯅꯩ꯫ ꯏꯕꯦꯝꯍꯜꯅ, "ꯀꯣꯝꯕꯤꯔꯩ, ꯅꯪꯕꯨ ꯀꯗꯥꯏ ꯆꯠꯂꯨꯕꯅꯣ ꯍꯥ? ꯀꯨꯏꯔꯦꯗ ꯎꯗꯕ꯫ ꯀꯔꯝꯍꯥꯏꯅ ꯇꯧꯔꯤꯒꯦ ꯅꯪꯕꯨ?" "ꯏꯅꯦ, ꯑꯩ ꯊꯕꯛ ꯑꯃ ꯆꯠꯂꯨꯕꯅꯤ꯫ ꯈꯪꯗꯦꯗ ꯏꯅꯦ, ꯀꯔꯤꯕꯨ ꯍꯥꯏꯗꯧꯅꯣ? ꯄꯨꯟꯁꯤꯁꯦ ꯁꯤꯕ ꯉꯝꯗꯕꯒꯤ ꯍꯤꯡꯂꯤꯕ ꯍꯥꯏꯗꯨꯅꯤ꯫ ꯍꯤꯡꯗꯤ ꯍꯤꯡꯅꯤꯡꯗ꯭ꯔ ꯄꯣꯠꯅꯤ꯫" "ꯍꯥꯏ, ꯀꯔꯤꯒꯤꯅꯣꯅꯦ ꯍꯥ? ꯑꯗꯨꯃꯥꯏꯅ ꯍꯥꯏꯕ ꯍꯧꯅꯗꯦꯀꯣ꯫ ꯅꯠꯇꯦ, ꯅꯪꯕꯨ ꯂꯝꯕꯤ ꯆꯠꯄꯗ ꯈꯨꯗꯤꯒ ꯊꯤꯗꯕ꯭ꯔꯣ?" ꯀꯣꯝꯕꯤꯔꯩ ꯏꯉꯛ ꯉꯛꯅ, "ꯀꯩꯅꯣ ꯏꯅꯦ? ꯀꯩꯅꯣ ꯍꯥꯏꯗꯨꯕꯣ? ꯑꯩꯗꯤ ꯈꯨꯗꯤ ꯊꯤꯗꯦꯅ꯫" "ꯀꯣꯝꯕꯤꯔꯩ ꯏꯕꯦꯝꯃ, ꯂꯩꯀꯥꯏꯁꯤꯗ ꯂꯩꯔꯤꯕ ꯃꯊꯧ ꯂꯩꯇꯕ ꯅꯨꯄꯤ ꯃꯌꯥꯝ ꯑꯃꯅ ꯅꯪꯕꯨ ꯉꯥꯡꯅꯔꯤꯕꯁꯤ ꯇꯥꯕꯗ ꯏꯅꯦꯗꯤ ꯅꯥꯀꯣꯡꯁꯤ ꯃꯦꯟꯁꯤꯜꯂꯒ ꯈꯥꯡꯗꯧꯗ ꯉꯥꯏꯔꯦꯍꯦ꯫ ꯑꯗꯨꯅꯅꯤ ꯑꯩꯅ ꯅꯪꯕꯨ ꯈꯨꯗꯤ ꯊꯤꯗꯕ꯭ꯔꯥ ꯍꯪꯂꯤꯁꯦ꯫" "ꯏꯅꯦ, ꯉꯥꯡꯅꯖꯁꯅꯨ, ꯉꯥꯡꯅꯖꯁꯅꯨ꯫ ꯃꯣꯏꯅ ꯉꯥꯡꯅꯔꯒ ꯀꯩꯗꯧꯅꯤ ꯍꯥꯏꯒꯦ? ꯇꯜꯂꯒ ꯃꯔꯥꯏꯅ ꯇꯣꯛꯆꯈꯤꯁꯅꯤ꯫ ꯃꯌꯥꯝꯗꯨꯒꯤ ꯃꯔꯛꯇ ꯅꯪꯒꯤ ꯅꯅꯥꯎꯅꯨꯄꯤ ꯍꯩꯁꯤꯡꯕꯤꯗꯨꯁꯨ ꯌꯥꯎꯔꯤꯕꯅꯤꯅꯦ꯫ ꯃꯥꯅ ꯃꯀꯣꯛꯅꯤ, ꯃꯀꯣꯛ꯫ ꯃꯥꯅꯅꯦ, ꯅꯣꯏ ꯏꯃꯨꯡ ꯃꯅꯨꯡꯒꯤ ꯋꯥꯔꯤ ꯃꯈꯩ ꯁ꯭ꯋꯥꯏꯗ ꯄꯨꯊꯣꯛꯇꯅ ꯂꯣꯏꯔꯦ, ꯂꯣꯏꯔꯦ, ꯂꯣꯏꯔꯦ ꯍꯥꯏꯔꯤꯁꯤꯅꯤ꯫ ꯏꯅꯦꯅ ꯍꯥꯏꯔꯤꯁꯤ, ꯅꯣꯏ ꯅꯆꯤꯟ ꯅꯅꯥꯎ ꯈꯠꯅꯧ ꯍꯥꯏꯕ ꯅꯠꯇꯦꯀꯣ꯫ ꯃꯣꯏꯅ ꯇꯧꯕꯗꯨꯕꯨ ꯍꯥꯏꯕꯅꯤ꯫ ꯃꯤ ꯑꯇꯩꯅ ꯉꯥꯡꯅꯕꯅ ꯉꯥꯡꯅꯕꯅꯤ꯫ ꯃꯥꯃꯛꯅ ꯍꯥꯏꯕꯗꯨꯗꯤ ꯏꯅꯦꯅ ꯄꯥꯝꯗꯕ꯫ ꯃꯤꯅ ꯍꯥꯏꯔꯛꯂꯕꯁꯨ ꯃꯥꯅ ꯐꯖꯅ ꯈꯨꯝꯕꯤꯔꯗꯤ ꯐꯩꯗꯅ꯫ ꯑꯗꯨꯗꯤ ꯅꯠꯇꯦ, ꯃꯥꯅ ꯈꯤꯠ ꯍꯦꯜꯂꯤꯀꯣ꯫ ꯅꯪꯅꯦ, ꯆꯦꯛꯁꯤꯜꯂꯨ ꯏꯕꯦꯝꯃ꯫ ꯅꯪꯒꯤ ꯅꯅꯥꯎꯅꯨꯄꯤꯁꯦ ꯀꯌꯥ ꯐꯗꯧ ꯃꯥꯟꯗꯦꯀꯣ꯫ ꯏꯅꯦ, ꯅꯨꯄꯤ ꯃꯈꯜ ꯌꯥꯝꯃꯤ꯫ ꯑꯗꯨꯕꯨ ꯃꯌꯥꯝꯗꯨꯒꯤ ꯃꯔꯛꯇ ꯑꯐꯕ ꯈꯔ, ꯐꯠꯇꯕ ꯈꯔ ꯍꯥꯏꯕꯗꯨꯅꯤ꯫ ꯃꯣꯏ ꯂꯩꯕꯒꯤ ꯃꯤꯋꯥ ꯉꯥꯡꯅꯖꯕꯅꯤ꯫ ꯃꯣꯏ ꯂꯩꯇ꯭ꯔꯗꯤ ꯃꯤꯋꯥꯗꯤ ꯀꯅꯥꯅ ꯉꯥꯡꯅꯒꯅꯤ? ꯏꯅꯦꯅ ꯍꯥꯏꯕ ꯆꯨꯝꯃꯤ꯫ ꯏꯅꯥꯎꯅꯨꯄꯤꯗꯣ ꯍꯟꯗꯛ ꯃꯔꯛꯁꯦ ꯃꯑꯣꯡ ꯑꯃ ꯇꯧꯏ ꯍꯥꯏꯅ ꯈꯜꯂꯦꯕ꯫ ꯍꯥꯟꯅ ꯑꯗꯨꯃꯥꯏꯅ ꯇꯧꯔꯝꯗꯕꯅꯤ꯫ ꯍꯟꯗꯛ ꯃꯔꯛꯁꯦ ꯃꯥ ꯀꯩꯅꯣꯝ ꯇꯧꯔꯤ꯫ ꯑꯩꯅ ꯂꯥꯏꯕꯛ ꯊꯤꯕꯤ ꯑꯣꯏꯕꯁꯤꯗ ꯇꯨꯃꯤꯟꯅ ꯂꯩꯖꯔꯕꯅꯤ꯫ ꯅꯠꯇꯦ, ꯅꯪꯕꯨ ꯍꯧꯖꯤꯛ ꯐꯥꯎꯕ ꯑꯉꯥꯡ ꯌꯥꯎꯗ꯭ꯔꯤꯁꯤꯕꯨ ꯀꯔꯝꯍꯥꯏꯅ ꯇꯧꯔꯤꯅꯣ, ꯍꯥ? ꯌꯥꯎꯅꯕ ꯍꯥꯏꯗꯅ ꯀꯔꯤꯝꯇ ꯇꯥꯟꯅ ꯈꯣꯠꯅꯗꯅ ꯇꯧꯗꯕ꯭ꯔꯥ ꯍꯥꯏꯕ ꯏꯕꯦꯝꯃ ꯅꯪꯕꯨ? ꯏꯅꯦ, ꯀꯔꯤꯕꯨ ꯍꯥꯏꯔꯁꯤꯒꯦ? ꯑꯩꯈꯣꯏꯅ ꯈꯨꯔꯨꯝꯗꯕ ꯂꯥꯏ ꯂꯩꯔꯝꯂꯔꯣꯏ꯫ ꯃꯥꯏꯕ ꯀꯌꯥ, ꯃꯥꯏꯕꯤ ꯀꯌꯥꯅꯤ ꯑꯩꯈꯣꯏꯅ ꯇꯥꯟꯅꯔꯤꯕꯁꯤ꯫ ꯑꯗꯨꯕꯨ ꯁꯦꯜꯗ ꯃꯇꯤꯡꯏ, ꯃꯇꯝꯗ ꯃꯃꯥꯡꯏ, ꯀꯔꯤꯝꯇ ꯀꯥꯟꯅꯗꯦ꯫ ꯌꯥꯎꯗꯧ ꯃꯥꯟꯗ꯭ꯔꯦꯗ ꯏꯅꯦ꯫ ꯍꯩ, ꯑꯗꯨꯃꯥꯏꯅ ꯋꯥꯈꯜ ꯍꯟꯊꯒꯅꯨꯀꯣ꯫ ꯍꯣꯠꯅꯕ ꯂꯦꯞꯀꯅꯨ꯫ ꯅꯣꯡꯃꯗꯤ ꯁꯣꯏꯗꯅ ꯃꯥꯏ ꯄꯥꯛꯀꯅꯤ꯫ ꯅꯠꯇꯦ, ꯃꯥꯏꯕ ꯃꯥꯏꯕꯤꯅꯕꯨ ꯀꯔꯤ ꯍꯥꯏꯔꯤꯒꯦ, ꯍꯥ? ꯍꯣ, ꯈꯪꯗꯦ꯫ ꯍꯦꯛ ꯍꯪꯂꯨꯔꯒꯅ ꯌꯥꯎꯔꯅꯤ, ꯌꯥꯎꯔꯅꯤꯗ ꯍꯥꯏ꯫ ꯑꯗꯨꯒ ꯍꯧꯖꯤꯛ ꯐꯥꯎꯕ ꯌꯥꯎꯗ꯭ꯔꯤꯕꯁꯤꯅꯤ꯫ ꯑꯗꯨꯗꯤ ꯂꯨꯈꯣꯏꯗꯤ ꯀꯔꯤꯝꯇ ꯍꯥꯏꯗꯕ꯭ꯔꯥ, ꯍꯥ? ꯃꯥꯕꯨ ꯃꯆꯥ ꯌꯥꯎꯗ꯭ꯔꯦ ꯀꯥꯏꯅ ꯉꯥꯎꯁꯤꯟꯅꯕ꯭ꯔꯣ? ꯏꯅꯦ, ꯑꯗꯨꯒꯤ ꯋꯥꯕꯨꯗꯤ ꯃꯥꯅ ꯍꯦꯟꯅ ꯊꯋꯥꯏ ꯌꯥꯎꯈ꯭ꯔꯦ꯫ ꯅꯨꯄꯥ ꯑꯃꯃꯝ ꯑꯣꯏꯔꯗꯤ ꯅꯍꯥꯟꯅ ꯅꯨꯄꯤ ꯑꯃ ꯄꯨꯁꯤꯜꯂꯛꯂꯅꯤ꯫ ꯑꯗꯨꯕꯨ ꯑꯩꯒꯤ ꯅꯨꯄꯥꯗꯨꯗꯤ ꯍꯧꯖꯤꯛ ꯐꯥꯎꯕ ꯀꯔꯤꯝꯇ ꯇꯧꯗꯦ꯫ ꯃꯥꯅ ꯒ꯭ꯌꯥꯟ ꯇꯥꯕꯒꯤꯅꯤ ꯉꯁꯤ ꯑꯩꯅ ꯒ꯭ꯌꯥꯟ ꯇꯥꯅ ꯂꯩꯕ ꯐꯪꯂꯤꯕꯁꯤ ꯏꯅꯦ꯫ ꯑꯗꯨꯅꯦ, ꯑꯗꯨꯅꯤ, ꯅꯨꯄꯥ ꯒ꯭ꯌꯥꯟ ꯇꯥꯕ ꯍꯥꯏꯕꯁꯤꯁꯨ ꯌꯥꯝ ꯃꯔꯨ ꯑꯣꯏꯕꯅꯤ꯫ ꯃꯣꯏꯅ ꯒ꯭ꯌꯥꯟ ꯇꯥꯗ꯭ꯔꯗꯤ ꯅꯨꯄꯤ ꯑꯩꯈꯣꯏꯁꯦ ꯂꯩꯐꯝ ꯈꯪꯕ ꯅꯠꯇꯦ꯫ ꯏꯅꯦ, ꯃꯥꯅ ꯑꯩꯕꯨꯗꯤ ꯌꯥꯝ ꯂꯨꯅ ꯇꯧꯏ꯫ ꯉꯁꯤ ꯐꯥꯎꯕ ꯑꯩꯉꯣꯟꯗ ꯊꯤꯅ ꯍꯥꯏꯕꯁꯨ ꯂꯩꯇꯦ꯫ ꯅꯣꯡꯃꯇ ꯈꯨꯄꯥꯛꯅ ꯁꯦꯠ ꯂꯥꯎꯅ ꯊꯥꯈꯤꯕꯁꯨ ꯂꯩꯇꯦ꯫ ꯕꯦꯝꯃ, ꯅꯪ ꯅꯔꯥꯏꯕꯛ ꯌꯥꯝ ꯐꯔꯕꯅꯤꯀꯣ꯫ ꯀꯅꯥꯒꯨꯝꯕ ꯅꯨꯄꯥ ꯐꯠꯇꯕ ꯑꯣꯏꯔꯕꯗꯤ ꯅꯆꯥ ꯌꯥꯎꯗꯦ ꯍꯥꯏꯗꯅ ꯐꯨꯕꯒ ꯆꯩꯕꯒ ꯇꯧꯔꯗꯧꯕꯅꯤ꯫ ꯐꯔꯦ, ꯐꯔꯦ, ꯅꯪꯁꯨ ꯆꯠꯂꯣꯀꯣ, ꯏꯅꯦꯁꯨ ꯆꯪꯈ꯭ꯔꯒꯦ꯫ ꯑꯗꯣ ꯅꯪꯅꯦ, ꯈꯔ ꯆꯦꯛꯁꯤꯟꯅ ꯂꯩꯌꯨꯀꯣ꯫ ꯑꯁꯨꯝꯅ ꯀꯣꯝꯕꯤꯔꯩ ꯃꯌꯨꯝ ꯌꯧꯔꯛꯂꯦ꯫ ꯃꯥ ꯎꯕꯗ ꯂꯩꯍꯥꯎ ꯃꯆꯨꯞ ꯏꯂꯩ ꯂꯩꯔꯗꯅ ꯌꯥꯝ ꯍꯩꯅꯗꯕ ꯃꯇꯧ ꯎꯠꯂꯤ꯫ ꯀꯣꯝꯕꯤꯔꯩꯁꯨ ꯃꯥꯒꯤ ꯃꯇꯧꯗꯨꯗ ꯃꯥꯏ ꯑꯣꯟꯁꯤꯜꯂꯝꯗꯅ ꯏꯃꯨꯡꯗ ꯑꯗꯨꯝ ꯆꯪꯈ꯭ꯔꯦ꯫ ꯃꯊꯪꯒꯤ ꯅꯨꯃꯤꯠꯅꯤ ꯀꯣꯝꯕꯤꯔꯩꯅ, "ꯅꯨꯄꯥ, ꯑꯩꯈꯣꯏ ꯏꯅꯥꯎꯅ ꯈꯜꯂꯤꯁꯦ ꯀꯔꯤꯅꯣ? ꯃꯁꯤ ꯍꯥꯟꯅꯒ ꯃꯥꯟꯅꯗ꯭ꯔꯦ꯫ ꯍꯟꯗꯛ ꯃꯔꯛꯁꯦ ꯃꯑꯣꯡ ꯑꯃ ꯌꯥꯝ ꯇꯧꯏ꯫" "ꯅꯨꯄꯤ, ꯀꯔꯤꯁꯨ ꯇꯧꯔꯝꯂꯣꯏꯗ꯫ ꯅꯪꯅ ꯄꯪꯈꯟꯗ ꯈꯟꯕ ꯑꯣꯏꯔꯝꯒꯅꯤꯗ꯫" "ꯅꯠꯇꯦ, ꯅꯠꯇꯦ, ꯑꯩꯅ ꯄꯥꯎ ꯌꯥꯝ ꯇꯥꯔꯕꯅꯤ꯫ ꯃꯥꯅ ꯂꯩꯀꯥꯏꯁꯤꯗ ꯑꯩꯒꯤ ꯃꯔꯝꯗ ꯀꯩ ꯀꯩꯅꯣ ꯌꯥꯝ ꯉꯥꯡꯉꯦ ꯍꯥꯏꯗꯅ ꯃꯤꯅ ꯍꯥꯏꯔꯛꯂꯕꯅꯤ꯫ ꯅꯠꯇꯦ, ꯃꯥꯃꯛꯅ ꯑꯗꯨꯝꯅ ꯉꯥꯡꯂꯒ ꯃꯤꯅꯗꯤ ꯑꯩꯕꯨ ꯀꯩꯅꯤ ꯍꯥꯏꯅ ꯈꯟꯒꯅꯤ?" "ꯍꯦꯔꯥ, ꯅꯪꯁꯨ ꯑꯁꯦꯡꯕꯅꯤ ꯁꯦꯡꯗꯕꯅꯤꯁꯨ ꯈꯪꯗꯅ ꯃꯤꯋꯥ ꯄꯪꯂꯧ ꯂꯧꯒꯅꯨꯗ꯫" ꯁꯣꯝꯗꯅ ꯂꯩꯍꯥꯎꯅ ꯈꯣꯜ ꯈꯔ ꯀꯜꯂꯞꯅ ꯇꯥꯔꯁꯅꯨ ꯃꯇꯥꯒꯨꯝ ꯍꯥꯏꯔꯛꯏ꯫ "ꯍꯣ, ꯏꯪꯈꯣꯜꯁꯦ ꯃꯍꯩ ꯃꯔꯣꯡ ꯄꯥꯟꯗꯕ ꯄꯥꯝꯕꯤ ꯌꯥꯝꯅ ꯍꯧꯔꯦ꯫ ꯑꯗꯨꯅ ꯏꯃꯨꯡꯁꯦ ꯂꯟ ꯊꯨꯝ ꯆꯪꯗ꯭ꯔꯦ꯫ ꯈꯔ ꯐꯨꯛꯂꯒ ꯍꯨꯟꯗꯣꯛꯇ꯭ꯔꯕꯗꯤ ꯌꯥꯔꯔꯣꯏ꯫ ꯀꯩꯅꯣ ꯈꯪꯗꯦ, ꯏꯀꯥꯏꯕꯁꯨ ꯑꯣꯟꯊꯣꯛꯅ ꯈꯪꯈꯤꯗ꯭ꯔꯦ꯫ ꯍꯧꯈꯤꯕꯁꯤꯅ, ꯍꯧꯈꯤꯕꯁꯤꯅ꯫ ꯍꯥ, ꯆꯥꯅꯕ ꯊꯥꯕꯗꯅ ꯊꯑꯣꯏꯅ ꯍꯧ ꯍꯥꯏꯕꯗꯤ ꯌꯥꯗꯦ꯫ ꯃꯁꯦ ꯃꯔꯨ ꯐꯨꯛꯅ ꯍꯥꯠꯇ꯭ꯔꯕꯗꯤ ꯑꯃꯨꯛ ꯍꯧꯔꯛꯀꯅꯤꯕꯣ꯫" ꯍꯥꯏꯔꯤꯁꯤ ꯇꯥꯔꯕ꯭ꯔꯥ? ꯃꯁꯦ ꯑꯩꯅꯦ ꯈꯣꯏꯗꯧꯁꯦ ꯁꯨꯝ ꯁꯥꯎꯒꯠꯂꯛꯀꯗꯧꯔꯤꯀꯣ꯫ ꯃꯥꯅ ꯄ꯭ꯔꯃꯥꯟ ꯇꯧꯔꯤꯕꯁꯦ ꯑꯩꯉꯣꯟꯗꯅꯤ꯫ ꯑꯩꯕꯨ ꯃꯈꯥ ꯊꯥꯕ ꯑꯉꯥꯡꯗꯧꯅ ꯃꯥꯅ ꯑꯁꯨꯝꯅ ꯍꯥꯏꯕ ꯌꯥꯕ꯭ꯔꯥ? "ꯍꯦꯔꯥ, ꯅꯪꯁꯨ ꯑꯉꯥꯡꯁꯤꯒ ꯃꯥꯟꯅꯔꯨꯅꯨꯗ꯫ ꯍꯥꯏꯒꯦ ꯍꯥꯏꯖꯁꯅꯨ, ꯀꯩꯗꯧꯔꯒꯦ?" ꯀꯣꯝꯕꯤꯔꯩ ꯁꯥꯎꯅ ꯊꯣꯛꯂꯛꯏ꯫ ꯑꯗꯨꯒ, "ꯍꯩ ꯂꯩꯍꯥꯎ, ꯀꯅꯥꯗꯅꯣ ꯅꯪꯅ ꯍꯥꯏꯔꯤꯗꯣ? ꯍꯥ? ꯑꯩꯉꯣꯟꯗ ꯅꯠꯇ꯭ꯔꯣ? ꯅꯪ ꯑꯩꯅ ꯄꯥꯎ ꯌꯥꯝ ꯇꯥꯔꯕꯅꯤꯀꯣ꯫ ꯅꯪꯃꯛꯅ ꯑꯩꯕꯨ ꯑꯗꯨꯛ ꯌꯥꯝꯅ ꯐꯠꯇꯅ ꯈꯜꯂꯤꯕ ꯀꯔꯤꯒꯤꯅꯣ, ꯍꯥ? ꯑꯦ, ꯀꯔꯤꯅꯣ? ꯑꯩꯗꯤ ꯁꯨꯝ ꯅꯥꯄꯤ ꯁꯤꯡꯕꯤ ꯃꯌꯥꯝ ꯑꯃ ꯍꯧꯔꯤꯁꯤꯗ ꯍꯥꯏꯖꯕꯅꯤ꯫ ꯄꯥꯟꯕ ꯌꯥꯎꯕ꯭ꯔꯥ ꯀꯔꯤꯅꯣ? ꯍꯣ, ꯑꯩꯉꯣꯟꯗ ꯑꯣꯟꯁꯤꯜꯂꯛꯏꯗꯨꯕꯣ ꯀꯔꯤ ꯄꯥꯝꯕꯤꯒꯦ? ꯈꯠꯅꯕꯗꯤ ꯍꯧꯔꯛꯀꯅꯨ꯫ ꯑꯩꯗꯤꯅꯦ, ꯈꯠꯅꯕ ꯌꯥꯝꯅ ꯇꯜꯂꯤ꯫" "ꯑꯦ, ꯈꯠꯅꯕ ꯍꯧꯔꯛꯀꯅꯨ ꯀꯥꯏꯅ? ꯈꯠꯅꯕ ꯍꯧꯔꯤꯗꯤ ꯅꯪꯅꯤꯅꯦ, ꯅꯠꯇ꯭ꯔꯣ? ꯅꯪꯕꯨ ꯑꯩꯅ ꯏꯅꯥꯎꯅꯤ ꯍꯥꯏꯗꯅ ꯅꯨꯡꯁꯤꯅ ꯈꯜꯂꯨꯕ, ꯑꯗꯨꯒ ꯅꯪꯅ ꯑꯩꯕꯨ ꯂꯩꯀꯥꯏꯗ ꯃꯆꯥ ꯄꯣꯛꯇꯕꯤꯅꯤ, ꯍꯥ, ꯏꯀꯥꯏ ꯈꯪꯗꯕꯤꯅꯤ ꯍꯥꯏꯗꯅ ꯁꯟꯗꯣꯛꯄ ꯑꯩꯁꯨ ꯂꯣꯏꯅ ꯇꯥꯏꯀꯣ꯫ ꯃꯗꯨ ꯃꯇꯨꯡ ꯃꯅꯥꯎ ꯇꯧꯒꯅꯨ꯫ ꯏꯆꯤꯜ ꯏꯅꯥꯎ ꯅꯨꯡꯁꯤꯅꯅ ꯂꯩꯃꯤꯟꯅꯁꯤ ꯍꯥꯏꯔꯗꯤ ꯋꯥꯈꯜꯗꯨ ꯃꯨꯟꯅ ꯈꯜꯂꯨꯀꯣ꯫ ꯑꯦ, ꯑꯣꯟꯊꯣꯛꯅ ꯇꯧ ꯉꯝꯕꯤꯔꯦꯗ꯫ ꯀꯅꯥꯅ ꯂꯩꯀꯥꯏꯗ ꯀꯔꯤ ꯍꯥꯏꯕ? ꯏꯆꯦ ꯈꯪꯕꯤꯕ꯭ꯔꯣ? ꯍꯥ? ꯑꯗꯨꯃꯥꯏꯅꯒꯗꯤ ꯍꯥꯏꯕꯤꯔꯛꯀꯅꯨ꯫ ꯀꯔꯤ ꯍꯥꯏꯕ? ꯍꯥ? ꯅꯪꯅ ꯀꯔꯤ ꯈꯜꯂꯤ, ꯀꯔꯤ ꯇꯧꯔꯤ ꯍꯥꯏꯕ ꯑꯩ ꯂꯣꯏꯅ ꯃꯨꯟꯅ ꯈꯪꯕꯖꯥꯠ꯫ ꯅꯪꯅ ꯑꯩꯕꯨ ꯃꯆꯥ ꯌꯥꯎꯗꯕꯤꯅꯤ, ꯃꯆꯥ ꯌꯥꯎꯗꯕꯤꯅꯤ ꯍꯥꯏꯗꯅ ꯃꯤ ꯈꯨꯗꯤꯡꯒꯤ ꯍꯥꯏꯔꯤꯗꯣ ꯑꯩꯁꯨ ꯇꯥꯏꯅꯦ꯫ ꯀꯅꯥꯅ ꯃꯆꯥ ꯌꯥꯎꯅꯤꯡꯗꯕ ꯌꯥꯎꯕꯒꯦ? ꯍꯥ? ꯃꯤ ꯑꯇꯩꯅ ꯍꯥꯏꯕꯅ ꯑꯃꯅꯤ꯫ ꯅꯪꯃꯛꯅ ꯍꯥꯏꯕꯗꯨꯗꯤ ꯑꯩꯁꯨ ꯈꯤꯇꯪ ꯋꯥꯔꯧꯏꯀꯣ꯫ ꯑꯦ, ꯑꯁꯦꯡꯕ ꯍꯥꯏꯕꯕꯨ ꯀꯔꯤꯒꯤ ꯁꯥꯎꯅꯤꯡꯉꯥꯏ ꯂꯩꯒꯦ ꯍꯥꯏꯁꯤꯕꯣ? ꯍꯥ? ꯁꯥꯎꯅꯤꯡꯉꯥꯏ ꯂꯩꯇꯦ ꯀꯩꯅꯣ꯫ ꯏꯆꯦꯕꯨ ꯉꯁꯤ ꯐꯥꯎꯕ ꯅꯆꯥ ꯌꯥꯎꯔꯕ꯭ꯔꯣ? ꯍꯥ? ꯑꯩ ꯑꯣꯏꯔꯗꯤ ꯅꯍꯥꯟꯅ ꯆꯠꯆꯈ꯭ꯔꯅꯤ꯫ ꯏꯆꯦꯗꯤ ꯅꯃꯥꯏꯕꯨ ꯌꯥꯝ ꯀꯜꯂꯤꯅꯦ꯫ ꯁꯨꯝ ꯀꯨꯟꯗꯨꯅ ꯂꯩꯅꯦ꯫ ꯍꯣ, ꯁꯥꯒꯩꯁꯦ ꯃꯨꯊꯠꯀꯦ ꯍꯥꯏꯅ ꯈꯜꯂꯤꯕ꯭ꯔꯣ? ꯍꯦ, ꯂꯩꯍꯥꯎ, ꯅꯪ ꯎꯁꯤꯠꯇꯕ ꯑꯃ ꯌꯥꯎꯔꯤꯌꯦ꯫ ꯑꯩꯅ ꯇꯧꯔꯤꯕꯁꯦ ꯅꯪꯉꯣꯟꯗ ꯑꯣꯏꯔꯝꯂꯕꯗꯤ ꯅꯪ ꯀꯔꯤ ꯈꯟꯒꯅꯤ ꯍꯥ? ꯑꯣ, ꯑꯩꯈꯣꯏꯗꯤ ꯏꯆꯥ ꯌꯥꯎꯖꯔꯕꯗꯣ ꯃꯗꯨ ꯄꯥꯝꯖꯗꯦ꯫ ꯏꯆꯦꯗꯤꯅꯦ, ꯃꯍꯩ ꯌꯥꯟꯗꯕꯤ ꯎ ꯄꯥꯝꯕꯤ ꯍꯥꯏꯕꯗꯨꯅꯤ꯫ ꯑꯩꯗꯤ ꯂꯩꯀꯥꯏꯁꯤꯒꯤ ꯃꯃꯥꯡꯗ ꯃꯥꯏꯁꯤ ꯊꯝꯐꯝ ꯂꯩꯇ꯭ꯔꯕꯅꯤ꯫ ꯏꯆꯤꯜ ꯏꯅꯥꯎꯅꯤ ꯀꯥꯏꯅ ꯍꯥꯏꯖꯅꯤꯡꯗ꯭ꯔꯦ꯫ ꯀꯔꯤꯅꯣ, ꯋꯥꯈꯜ ꯈꯔ ꯇꯥꯕꯤꯌꯨ ꯀꯩꯅꯣ꯫ ꯑꯣꯏꯔꯣꯏꯗꯕ ꯑꯣꯏꯔꯕꯗꯤ ꯁꯥꯒꯩꯁꯤꯒꯤ ꯈꯔꯁꯨ ꯈꯟꯕꯤꯌꯨ꯫ ꯀꯔꯤ? ꯅꯪꯃꯛꯅ ꯑꯗꯨꯝꯅ ꯍꯥꯏꯕ? ꯅꯨꯄꯥ, ꯌꯦꯡꯉꯣ, ꯅꯅꯥꯎꯅꯨꯄꯤꯅ ꯍꯥꯏꯔꯤꯁꯦ ꯅꯪ ꯇꯥꯔꯕ ꯅꯠꯇ꯭ꯔꯣ? ꯑꯩ ꯀꯩꯗꯧ ꯍꯥꯏꯕꯅꯣ? ꯃꯥꯒꯤꯁꯦ ꯑꯩꯕꯨ ꯐꯖꯅ ꯎꯁꯤꯠꯇ꯭ꯔꯦ꯫ ꯑꯁꯦꯡꯕ ꯍꯥꯏꯕꯕꯨ ꯎꯁꯤꯠꯇꯦ ꯍꯥꯏꯔꯗꯤ ꯀꯩ ꯍꯥꯏꯌꯨ ꯍꯥꯏꯕꯅꯣ? ꯈꯪꯖꯗ꯭ꯔꯦꯗ ꯁꯤ ꯌꯧꯔꯛꯂꯕꯗꯤ꯫ ꯑꯁꯤ ꯍꯥꯏꯔꯝꯂꯒ ꯂꯩꯍꯥꯎ ꯆꯪꯈ꯭ꯔꯦ꯫ ꯀꯣꯝꯕꯤꯔꯩ ꯃꯇꯣꯝꯇ ꯀꯞꯆꯩ꯫ ꯑꯩꯕꯨ ꯑꯁꯨꯛ ꯎꯁꯤꯠꯇꯕ꯫ ꯃꯥꯅ ꯑꯩꯁꯦ ꯌꯨꯝꯁꯤꯗ ꯂꯩꯍꯟꯅꯤꯡꯗ꯭ꯔꯦ ꯍꯥꯏꯕꯁꯦ ꯃꯥꯒꯤ ꯋꯥꯍꯩꯁꯤꯅ ꯇꯥꯛꯄꯅꯤ꯫ ꯑꯩꯒꯤ ꯂꯥꯏꯕꯛꯁꯦ ꯑꯣꯟꯊꯣꯛꯅꯁꯨ ꯊꯤꯈ꯭ꯔꯦꯗꯀꯣ꯫ ꯑꯩ ꯍꯤꯡꯕꯨ ꯍꯤꯡꯖꯅꯤꯡꯗ꯭ꯔꯦꯗ ꯑꯩ꯫ ꯂꯨꯈꯣꯏꯅ ꯀꯣꯝꯕꯤꯔꯩꯕꯨ ꯊꯦꯝꯖꯤꯜꯂꯛꯏ꯫ ꯀꯣꯝꯕꯤꯔꯩ, ꯉꯥꯏꯈꯣ, ꯇꯞꯊꯈꯣ꯫ ꯉꯥꯏꯍꯥꯛꯀꯤ ꯑꯁꯥꯎꯕꯅ ꯄꯨꯟꯁꯤꯕꯨ ꯂꯥꯟꯅ ꯂꯝꯖꯤꯡꯒꯦ ꯍꯥꯏꯅ ꯈꯟꯒꯅꯨꯀꯣ꯫ ꯂꯩꯍꯥꯎꯅ ꯍꯥꯏꯔꯤꯗꯣ, ꯍꯣꯏ, ꯃꯥꯁꯨ ꯈꯔꯕꯨꯗꯤ ꯍꯦꯟꯃꯟꯕ꯭ꯔꯥ ꯍꯥꯏꯅ ꯈꯜꯂꯤ꯫ ꯑꯗꯨꯕꯨ ꯃꯁꯤ ꯑꯩꯈꯣꯏꯒꯤ ꯂꯥꯏꯕꯛꯅꯅꯤꯅꯦ꯫ ꯀꯔꯤꯒꯤ ꯂꯥꯏꯕꯛꯅꯣ? ꯍꯥ? ꯑꯩꯅ ꯂꯥꯏꯕꯛ ꯊꯤꯔꯦ ꯍꯥꯏꯗꯨꯅꯕꯨ ꯃꯥꯅ ꯑꯁꯨꯝꯅ ꯍꯥꯏꯕ ꯌꯥꯕ꯭ꯔꯣ? ꯑꯩꯁꯤꯕꯨ ꯃꯥꯒꯤ ꯃꯈꯥ ꯊꯥꯕ꯭ꯔꯣ? ꯑꯩ ꯌꯥꯝ ꯄꯦꯟꯗꯦꯗ ꯑꯩ꯫ ꯑꯩ ꯉꯁꯤꯅꯦ ꯃꯁꯝꯁꯦ ꯈꯨꯗꯥꯡ ꯌꯦꯜꯂꯒ ꯁꯣꯛ ꯆꯤꯡꯉꯨꯅꯤꯀꯣ꯫ ꯑꯩ ꯁꯤꯅꯤꯡꯉꯦꯕ, ꯑꯩ ꯁꯤꯖꯅꯤꯡꯉꯦ꯫ ꯃꯤ ꯑꯇꯣꯞꯄꯅ ꯍꯥꯏꯔꯝꯕ ꯑꯣꯏꯔꯗꯤ ꯑꯩ ꯈꯔꯁꯨ ꯄꯦꯟꯊꯣꯛꯂꯒꯦ ꯍꯥꯏꯕꯕꯨ, ꯑꯩꯒꯤ ꯏꯅꯥꯎꯅꯨꯄꯤꯅ ꯍꯥꯏꯕꯁꯤꯗꯤ ꯑꯩ ꯊꯃꯣꯏꯁꯤ ꯄꯨꯕ ꯉꯝꯗꯦꯕ꯫ ꯌꯥꯔꯦꯁꯦ ꯅꯨꯄꯤ, ꯅꯪꯁꯨ ꯋꯥꯈꯜꯗꯣ ꯈꯔ ꯐꯥꯊꯔꯣ꯫ ꯂꯥꯛꯑꯣ, ꯏꯃꯨꯡꯗ ꯆꯪꯉꯁꯤ꯫ ꯑꯁꯨꯝꯅ ꯂꯨꯈꯣꯏꯅ ꯀꯣꯝꯕꯤꯔꯩꯕꯨ ꯊꯦꯝꯗꯨꯅ ꯄꯨꯁꯤꯟꯈ꯭ꯔꯦ꯫ ꯂꯨꯈꯣꯏꯁꯨ ꯃꯊꯃꯣꯏ ꯅꯨꯡꯉꯥꯏꯕ ꯅꯠꯇꯦ꯫ ꯃꯥꯒꯤ ꯍꯦꯛ ꯃꯅꯥꯎꯅꯨꯄꯤꯃꯛꯅ ꯍꯥꯏꯕꯗꯨꯗ ꯃꯥ ꯃꯊꯃꯣꯏ ꯁꯣꯛꯈ꯭ꯔꯦ꯫ ꯑꯗꯨꯅ ꯃꯥ ꯍꯦꯔꯥ ꯃꯤꯅ ꯑꯁꯨꯛ ꯎꯁꯤꯠꯇꯕꯗꯤ ꯍꯥꯏꯗꯨꯅ ꯈꯟꯈ꯭ꯔꯦ꯫ ꯀꯣꯝꯕꯤꯔꯩꯗꯗꯤ ꯍꯥꯏꯗꯣꯛꯇꯦ꯫ ꯃꯇꯝꯒꯤ ꯈꯣꯡꯆꯠꯅ ꯑꯁꯨꯝ ꯑꯁꯨꯝ ꯍꯧꯈꯤ꯫ ꯂꯨꯈꯣꯏ ꯄꯦꯟꯗꯕꯗꯒꯤ ꯀꯔꯤ ꯀꯔꯤꯅꯣ ꯊꯤꯕ ꯌꯥꯕ ꯊꯤꯕ ꯍꯧꯔꯛꯏ꯫ ꯅꯣꯡꯃ ꯃꯥꯏꯕꯤ ꯖꯃꯨꯅꯥꯅ, "ꯂꯨꯈꯣꯏ, ꯅꯪꯒꯤ ꯂꯥꯏꯕꯛꯁꯦ ꯑꯣꯟꯊꯣꯛꯅꯁꯨ ꯊꯤꯅ ꯇꯝꯂꯝꯈ꯭ꯔꯦꯗ, ꯏꯕꯨꯡꯉꯣ꯫ ꯑꯁꯨꯛ ꯀꯟꯅ ꯅꯇꯩ ꯅꯅꯥꯎꯅ ꯍꯣꯠꯅꯖꯕꯕꯨ ꯑꯔꯦꯝꯕꯗ ꯍꯦꯛ ꯇꯥꯏꯗ꯫" "ꯏꯃꯥ ꯃꯥꯏꯕꯤ, ꯑꯩ ꯀꯔꯤ ꯍꯥꯏꯒꯗꯕꯅꯣ ꯈꯪꯗ꯭ꯔꯦ꯫ ꯅꯨꯄꯥ ꯑꯣꯏꯕ ꯑꯩꯅ ꯊꯃꯣꯏ ꯑꯁꯨꯛ ꯁꯣꯛꯂꯁꯤꯅꯗꯤ ꯅꯨꯄꯤ ꯃꯥꯗꯤ ꯀꯔꯤ ꯈꯜꯂꯝꯒꯅꯤ? ꯃꯥꯒꯤ ꯑꯋꯥꯕ ꯑꯩ ꯌꯦꯡꯕ ꯉꯝꯗꯦ꯫ ꯂꯩꯀꯥꯏꯒꯤ ꯃꯤꯅꯣꯛ ꯃꯩꯁꯥ ꯃꯌꯥꯝꯁꯤꯅ ꯃꯤꯀꯨꯞ ꯈꯨꯗꯤꯡ ꯄꯨꯛꯅꯤꯡꯁꯦ ꯂꯥꯡꯇꯛꯅꯍꯜꯂꯤ꯫ ꯊꯃꯣꯏ ꯁꯣꯛꯄ ꯍꯥꯏꯕꯕꯨ ꯐꯖꯅ ꯁꯣꯛꯂꯕꯅꯤ꯫ ꯑꯗꯨꯅ ꯏꯃꯥ ꯃꯥꯏꯕꯤꯅ ꯑꯔꯣꯏꯕ ꯑꯣꯏꯅ ꯑꯃꯨꯛꯇꯗꯤ ꯂꯝꯕꯤ ꯑꯝꯇ ꯌꯦꯡꯕꯤꯌꯨ꯫" "ꯂꯨꯈꯣꯏ, ꯑꯩꯁꯨ ꯅꯪꯅ ꯁꯣꯛꯂꯤꯕ ꯊꯃꯣꯏꯗꯣ ꯈꯪꯉꯤꯅꯦꯍꯦ꯫ ꯑꯩꯁꯨ ꯅꯨꯡꯉꯥꯏꯕ ꯅꯠꯇꯦꯅꯦ꯫ ꯑꯩꯁꯨ ꯑꯉꯝꯕ ꯊꯥꯛꯇ ꯍꯣꯠꯅꯔꯤꯕꯅꯤꯅꯦ꯫ ꯑꯗꯨꯕꯨ ꯑꯩꯒꯤ ꯑꯔꯣꯏꯕ ꯑꯣꯏꯅ ꯅꯪꯒꯤ ꯈꯜꯂꯒ ꯑꯃꯨꯛꯇꯗꯤ ꯃꯄꯨ ꯃꯥꯒꯤ ꯃꯐꯝꯗ ꯍꯥꯏꯖꯗꯅ ꯌꯦꯡꯒꯦ꯫ ꯃꯁꯤꯗ ꯃꯄꯨ ꯃꯥꯅ ꯊꯧꯖꯥꯟꯕꯤꯔꯕꯗꯤ ꯐꯔꯦ, ꯑꯗꯨ ꯅꯠꯇ꯭ꯔꯕꯗꯤ ꯏꯃꯥ ꯎꯄꯥꯏ ꯂꯩꯔꯣꯏꯀꯣ ꯏꯕꯨꯡꯉꯣ꯫" ꯑꯁꯨꯝꯅ ꯃꯥꯏꯕꯤ ꯖꯃꯨꯅꯥꯅ ꯅꯤꯡꯊꯤꯅ ꯐꯝꯂꯦ꯫ ꯃꯃꯥꯡꯗ ꯊꯥꯕ ꯌꯥꯕ ꯍꯩꯔꯥꯡ ꯂꯩꯔꯥꯡ ꯄꯨꯝꯕ ꯊꯥꯔꯕ ꯃꯇꯨꯡꯗ ꯃꯄꯨ ꯃꯥꯒꯤ ꯃꯐꯝꯗ ꯊꯧꯅꯤꯖꯔꯛꯏ꯫ "ꯍꯦ ꯃꯄꯨ ꯏꯕꯨꯡꯉꯣ, ꯉꯁꯤ ꯀꯔꯤꯁꯨ ꯈꯪꯖꯗ꯭ꯔꯕ ꯇꯥꯏꯕꯪ ꯑꯣꯏꯕ ꯑꯩꯈꯣꯏꯅ ꯃꯄꯨ ꯅꯪꯒꯤ ꯅꯐꯝꯗ ꯆꯪꯖꯔꯛꯏ꯫ ꯅꯅꯥꯏ ꯂꯨꯈꯣꯏꯒꯤ ꯃꯄꯣꯛꯁꯦ ꯀꯔꯤꯒꯤ ꯑꯁꯨꯛ ꯊꯤꯅ ꯇꯝꯕꯤꯔꯝꯕꯅꯣ? ꯅꯅꯥꯏꯁꯤꯒꯤ ꯃꯇꯧ ꯌꯦꯡꯕ ꯉꯝꯗ꯭ꯔꯦ꯫ ꯇꯥꯏꯕꯪꯅ ꯌꯨꯝ ꯄꯥꯟꯕ, ꯌꯨꯝ ꯄꯥꯟꯕ ꯍꯥꯏꯗꯅ ꯄꯥꯟꯅꯔꯤꯕꯁꯦ ꯃꯆꯥ ꯙꯥꯔꯥ ꯇꯥꯔꯒ ꯁꯥꯒꯩ ꯃꯨꯠꯇꯅꯕ ꯍꯥꯏꯗꯅ ꯄꯥꯟꯅꯔꯤꯕꯅꯤ꯫ ꯃꯆꯥ ꯙꯥꯔꯥ ꯄꯥꯟꯗ꯭ꯔꯕꯗꯤ ꯃꯥ ꯑꯃ ꯍꯤꯡꯂꯝꯃꯤ ꯍꯥꯏꯕꯒꯤ ꯈꯣꯡꯒꯨꯜ ꯁꯣꯏꯗꯅ ꯃꯨꯠꯈ꯭ꯔꯒꯅꯤ꯫ ꯑꯗꯨꯅ ꯅꯅꯥꯏ ꯂꯨꯈꯣꯏꯒꯤ ꯑꯋꯥꯕꯁꯦ ꯃꯄꯨ ꯅꯪꯅ ꯊꯧꯖꯥꯟꯕꯤꯗꯨꯅ ꯃꯆꯥ ꯙꯥꯔꯥ ꯑꯃꯠꯇꯗꯤ ꯄꯤꯅꯕꯤꯌꯨ꯫ ꯑꯗꯨꯅ ꯅꯅꯥꯏ ꯂꯨꯈꯣꯏꯒꯤ ꯑꯋꯥꯕꯁꯦ ꯃꯄꯨ ꯅꯪꯅ ꯊꯧꯖꯥꯟꯕꯤꯗꯨꯅ ꯃꯆꯥ ꯙꯥꯔꯥ ꯑꯃꯠꯇꯗꯤ ꯄꯤꯅꯕꯤꯌꯨ ꯍꯥꯏꯗꯨꯅ ꯃꯄꯨ ꯅꯪꯒꯤ ꯈꯨꯌꯥꯗ ꯆꯪꯖꯔꯛꯏ꯫ ꯅꯅꯥꯏ ꯑꯁꯤꯕꯨ ꯊꯧꯖꯥꯟꯕꯤꯌꯨꯀꯣ꯫" ꯑꯁꯨꯝꯅ ꯃꯥꯏꯕꯤ ꯖꯃꯨꯅꯥ ꯃꯃꯤꯠ ꯎꯏꯁꯤꯟꯗꯨꯅ ꯃꯄꯨ ꯃꯥꯒꯤ ꯊꯧꯖꯥꯜ ꯅꯤꯕ ꯂꯣꯏꯔꯗꯨꯅ ꯍꯥꯏꯔꯛꯏ, "ꯂꯨꯈꯣꯏ, ꯑꯩꯅ ꯍꯥꯏꯗꯨꯅꯤ, ꯃꯄꯨꯅ ꯅꯪꯕꯨ ꯊꯧꯖꯥꯟꯕꯤꯔꯦ, ꯅꯪ ꯁꯣꯏꯗꯅ ꯃꯄꯥ ꯍꯥꯏꯕꯗꯨ ꯑꯣꯏꯔꯒꯅꯤ꯫" ꯄꯥꯎꯁꯤ ꯇꯥꯕꯗ ꯂꯨꯈꯣꯏ ꯍꯔꯥꯎꯕꯒꯤ ꯉꯝꯈꯩ ꯂꯩꯈꯤꯗ꯭ꯔꯦ꯫ "ꯑꯗꯨꯗꯤ ꯑꯩ ꯍꯧꯖꯤꯛ ꯀꯔꯤ ꯇꯧꯒꯅꯤ? ꯄꯥꯎꯁꯤ ꯇꯥꯕꯗ ꯀꯨꯝꯕꯤꯔꯩꯅ ꯀꯌꯥꯗ ꯍꯔꯥꯎꯖꯒꯗꯕ?" ꯖꯃꯨꯅꯥ ꯂꯨꯈꯣꯏꯒꯤ ꯅꯨꯡꯉꯥꯏꯕꯗꯨ ꯎꯕꯗ ꯃꯥꯁꯨ ꯌꯥꯝꯅ ꯍꯔꯥꯎꯔꯝꯃꯤ꯫ ꯑꯁꯨꯝꯅ ꯍꯥꯏꯔꯛꯏ, "ꯍꯧꯖꯤꯛ ꯅꯪ ꯋꯥꯔꯨꯔꯅꯨ꯫ ꯃꯄꯨꯅ ꯅꯪꯕꯨ ꯊꯧꯖꯥꯟꯕꯤꯔꯦ꯫ ꯑꯗꯨꯅ ꯅꯪ ꯑꯩꯅ ꯍꯥꯏꯕ ꯋꯥꯁꯤ ꯃꯨꯟꯅ ꯇꯥꯎ꯫ ꯑꯗꯨꯒ ꯅꯤꯌꯣꯝ ꯀꯥꯏꯗꯅ ꯊꯕꯛꯁꯤ ꯄꯥꯡꯊꯣꯛꯅꯕ ꯇꯧ꯫" ꯋꯥꯁꯤ ꯇꯥꯕꯗ ꯂꯨꯈꯣꯏ ꯍꯔꯥꯎꯕ ꯃꯇꯧ ꯎꯠꯇꯨꯅ, "ꯀꯔꯤ? ꯇꯥꯛꯄꯤꯌꯨ ꯏꯃꯥ ꯃꯥꯏꯕꯤ, ꯅꯆꯥ ꯀꯔꯤ ꯇꯧꯖꯧ ꯍꯥꯏꯕꯒꯦ?" ꯃꯥꯏꯕꯤ ꯖꯃꯨꯅꯥꯅ ꯃꯔꯝ ꯄꯨꯝꯕ ꯂꯨꯈꯣꯏꯗ ꯍꯥꯏꯔꯕꯗ ꯂꯨꯈꯣꯏ ꯍꯔꯥꯎꯅ ꯆꯠꯈ꯭ꯔꯦ꯫ ꯃꯌꯨꯝ ꯍꯦꯛ ꯌꯧꯕꯒ, "ꯍꯩ, ꯈꯨꯃꯤꯔꯩ, ꯅꯪꯕꯨ ꯀꯥꯏꯗ ꯂꯩꯒꯦ? ꯂꯥꯛꯎꯅꯦ, ꯁꯤꯗ ꯋꯥ ꯍꯥꯏꯒꯦꯅꯦ꯫ ꯏꯍꯦ, ꯅꯪꯕꯨ ꯂꯥꯛꯇ꯭ꯔꯤꯕ꯭ꯔꯣ? ꯀꯩꯅꯣ, ꯄ꯭ꯔꯞ ꯄ꯭ꯔꯞ ꯂꯥꯛꯂꯒ ꯌꯥꯝ ꯏꯀꯧ ꯂꯥꯡꯅ ꯀꯧꯔꯛꯂꯤꯕꯗꯨꯕꯣ? ꯀꯔꯤ ꯇꯧꯔꯒꯦ?" ꯋꯥꯔꯤ ꯄꯨꯝꯕ ꯂꯨꯈꯣꯏꯅ ꯀꯣꯝꯕꯤꯔꯩꯗ ꯇꯝꯂꯦ꯫ ꯀꯣꯝꯕꯤꯔꯩ ꯍꯔꯥꯎꯕꯗ ꯂꯣꯏꯈ꯭ꯔꯦ꯫ ꯃꯥꯏꯕꯤ ꯖꯃꯨꯅꯥꯅ ꯁꯤꯟꯅꯔꯛꯄ ꯋꯥꯐꯝꯗꯤ ꯑꯁꯤꯅꯤ: "ꯅꯪꯒꯤ ꯅꯨꯄꯤꯁꯦ ꯈꯣꯏꯖꯤꯈꯥꯗ ꯅꯋꯥ ꯑꯃꯇꯪ ꯅꯥꯎꯄꯨꯖꯔꯣ ꯍꯥꯏꯅ ꯃꯄꯨ ꯃꯥꯅ ꯇꯝꯕꯤꯔꯦ꯫ ꯑꯗꯨꯅ ꯑꯩꯅ ꯄꯤꯔꯤꯕ ꯍꯩꯔꯥꯡ ꯑꯁꯤ ꯃꯉꯣꯟꯗ ꯄꯤꯖꯔꯒ ꯃꯥ ꯁꯣꯏꯗꯅ ꯅꯥꯎꯄꯨꯒꯅꯤ꯫ ꯃꯉꯣꯟꯗꯅꯦ ꯑꯁꯨꯝꯅ ꯇꯝꯃꯨ, ꯑꯗꯨꯒ ꯃꯥꯅ ꯃꯃꯤꯠ ꯃꯃꯥꯏ ꯄꯥꯡꯕꯗꯤ ꯑꯩꯒꯤꯁꯤꯗ ꯂꯥꯛꯀꯗꯕꯅꯤꯀꯣ꯫" ꯑꯁꯨꯝꯅ ꯀꯟꯅ ꯁꯤꯟꯅꯔꯛꯄ ꯋꯥꯐꯝ ꯂꯨꯈꯣꯏꯅ ꯀꯣꯝꯕꯤꯔꯩꯗ ꯍꯥꯏꯔꯝꯃꯤ꯫ ꯀꯣꯝꯕꯤꯔꯩꯅ ꯍꯔꯥꯎꯕ ꯃꯇꯧ ꯎꯠꯂꯗꯨꯅ, "ꯀꯩꯅꯣ ꯅꯨꯄꯥ, ꯅꯪꯅ ꯍꯥꯏꯔꯤꯁꯤꯕꯣ? ꯍꯥ? ꯑꯁꯦꯡꯕꯒꯤꯔꯣ? ꯌꯥꯝ ꯊꯥꯖꯗꯦ꯫ ꯑꯁꯨꯛ ꯀꯨꯏꯅꯗꯤ ꯅꯥꯎꯄꯨꯕ ꯉꯝꯗ꯭ꯔꯒ ꯑꯁꯤꯒꯤ ꯍꯩꯔꯥꯡꯁꯤ ꯆꯥꯕꯗ ꯁꯣꯏꯗꯅ ꯅꯥꯎꯄꯨꯒꯅꯤ ꯍꯥꯏꯕ? ꯀꯔꯥꯏꯅꯣ, ꯄꯤꯔꯣ, ꯆꯥꯔꯒꯦ꯫" ꯀꯣꯝꯕꯤꯔꯩ ꯃꯁꯥꯗꯣ ꯃꯃꯥ ꯍꯥꯏꯕꯗꯣ ꯑꯣꯏꯅꯤꯡꯕꯅ ꯉꯥꯎꯔꯦ꯫ ꯑꯗꯨꯅ ꯃꯥ ꯉꯥꯏ ꯉꯝꯗ꯭ꯔꯦ꯫ "ꯉꯥꯏꯈꯣꯅꯦ, ꯒ꯭ꯌꯥꯟ ꯃꯦꯟ ꯇꯥꯗꯅ ꯍꯦꯛꯇ ꯆꯥꯕ ꯌꯥꯕ ꯅꯠꯇꯦꯅꯦ꯫" ꯀꯣꯝꯕꯤꯔꯩ ꯌꯥꯝ ꯍꯔꯥꯎꯅ, "ꯑꯩ ꯉꯁꯤꯗꯒꯤ ꯃꯃꯥ ꯍꯥꯏꯕꯗꯣ ꯑꯣꯏꯕ ꯐꯪꯂꯒꯗꯧꯕ꯫ ꯑꯩ ꯌꯥꯝ ꯍꯔꯥꯎꯏ꯫ ꯁꯤꯗꯒꯤꯗꯤ ꯈꯪꯒꯅꯤ ꯃꯤꯁꯤꯡꯁꯦ ꯃꯒꯨꯟ ꯂꯤꯒꯨꯜ ꯈꯪꯅꯕ ꯇꯥꯔꯦꯗꯅ꯫ ꯑꯩꯕꯨ ꯃꯆꯥ ꯙꯥꯔꯥ ꯂꯧꯕ ꯉꯝꯗꯕꯤ, ꯀꯥꯟꯅꯗꯕ ꯂꯩꯔꯥꯡꯅꯤ ꯍꯥꯏꯈꯤꯕ ꯃꯌꯥꯝꯗꯣ ꯃꯃꯤꯠ ꯊꯤꯠꯅ ꯌꯦꯡꯍꯟꯒꯦ, ꯈꯪꯉꯤꯕ?" "ꯏꯍꯦ, ꯀꯣꯝꯕꯤꯔꯩ, ꯅꯪꯕꯨ ꯑꯃꯨꯛꯇ ꯉꯥꯏꯈꯣꯗ꯫ ꯍꯔꯥꯎꯕꯗ ꯊꯨꯝꯃꯟꯈ꯭ꯔꯦꯗ꯫ ꯊꯕꯛꯁꯦ ꯍꯥꯟꯅ ꯑꯃꯨꯛꯇ ꯄꯥꯡꯊꯣꯛꯅꯕ ꯇꯧꯈꯤꯁꯤꯗ꯫" ꯑꯁꯨꯝꯅ ꯃꯇꯩ ꯃꯅꯥꯎ ꯌꯥꯝ ꯍꯔꯥꯎꯔꯝꯃꯤ꯫ ꯀꯣꯝꯕꯤꯔꯩ ꯃꯥꯏꯕꯤ ꯖꯃꯨꯅꯥꯅ ꯍꯥꯏꯔꯛꯄ ꯄꯨꯝꯅꯃꯛ ꯑꯃꯠꯇ ꯆꯤꯠꯊꯗꯅ ꯄꯥꯡꯊꯣꯛꯂꯦ꯫ ꯀꯣꯝꯕꯤꯔꯩ ꯃꯄꯨ ꯃꯥꯒꯤ ꯊꯧꯖꯥꯜ ꯐꯪꯂꯦ꯫ ꯃꯥꯒꯤ ꯈꯣꯏꯖꯤꯈꯥꯗ ꯅꯋꯥ ꯑꯃ ꯃꯤꯇꯝꯕ ꯍꯧꯔꯛꯏ꯫ ꯁꯣꯝꯗꯅ ꯀꯣꯝꯕꯤꯔꯩ ꯊꯥ ꯂꯦꯞꯂꯦ ꯇꯥꯕꯗ ꯂꯩꯍꯥꯎ ꯑꯉꯛꯄ ꯍꯥꯏꯕꯗꯨ ꯑꯣꯏꯔꯝꯃꯤ꯫ ꯑꯁꯨꯝꯅ ꯍꯥꯏꯔꯛꯏ, "ꯅꯨꯄꯥ, ꯇꯥꯔꯤꯕ ꯄꯥꯎꯁꯤꯕꯨ ꯑꯆꯨꯝꯕꯔꯣ? ꯍꯥ? ꯅꯠꯇꯦ, ꯃꯁꯤꯕꯨ ꯑꯣꯏꯕ ꯌꯥꯒꯗ꯭ꯔꯅꯦ? ꯑꯩꯗꯤ ꯊꯥꯖꯈꯤꯗ꯭ꯔꯦꯗ꯫" "ꯀꯩꯅꯣ ꯅꯪꯅ ꯍꯥꯏꯗꯨꯕꯣ? ꯍꯥ? ꯃꯁꯤꯕꯨ ꯃꯤꯅꯝꯕ ꯌꯥꯕ ꯊꯕꯛꯂꯣ? ꯑꯩꯗꯤ ꯌꯥꯝ ꯍꯔꯥꯎꯕ ꯐꯥꯎꯏ꯫ ꯅꯪꯁꯨ ꯍꯔꯥꯎꯒꯦꯗꯤ ꯍꯥꯏꯗ꯭ꯔꯒ ꯀꯔꯤꯒꯤꯅꯣ ꯏꯁꯨꯛ ꯁꯨꯛꯊꯅ ꯂꯩꯔꯝꯂꯤꯕꯗꯨꯕꯣ?" "ꯅꯨꯄꯥ, ꯑꯁꯨꯛ ꯀꯨꯏꯕꯗꯤ ꯅꯥꯎꯄꯨꯗ꯭ꯔꯒ ꯍꯟꯗꯛ ꯏꯈꯪ ꯈꯪꯍꯧꯗꯅ ꯅꯥꯎꯄꯨꯔꯤꯕꯁꯦ꯫" "ꯌꯥꯔꯦ ꯂꯩꯍꯥꯎ, ꯋꯥ ꯃꯈꯥ ꯇꯥꯒꯅꯨ, ꯅꯪ ꯆꯩ ꯆꯥꯒꯅꯤꯀꯣ꯫ ꯇꯥꯆꯧꯒ ꯏꯇꯩꯃꯒꯒꯤ ꯍꯔꯥꯎꯕꯁꯤ ꯎꯕꯗ ꯑꯩꯗꯤ ꯌꯥꯝꯅ ꯅꯨꯡꯉꯥꯏ꯫ ꯑꯗꯨꯅ ꯅꯪꯁꯨ ꯏꯇꯩꯃꯒꯤ ꯀꯔꯤ ꯀꯔꯤꯅꯣ ꯁꯦꯕꯥ ꯈꯔ ꯇꯧꯅꯕ ꯇꯧ꯫ ꯃꯁꯦ ꯁꯣꯏꯍꯟꯕ ꯌꯥꯕ ꯅꯠꯇꯦꯅꯦ꯫" "ꯑꯁ, ꯇꯜꯂꯤꯗ, ꯅꯣꯏ ꯅꯇꯩꯃꯒꯤ ꯁꯛꯇꯥꯅꯤ꯫ ꯑꯩ ꯉꯝꯃꯣꯏ, ꯉꯝꯃꯣꯏ꯫" "ꯑꯩ, ꯀꯩꯅꯣ ꯅꯪꯅ ꯍꯥꯏꯗꯨꯕꯣ? ꯍꯥ? ꯃꯁꯤ ꯑꯩꯈꯣꯏꯒꯤ ꯏꯃꯥ ꯏꯄꯥ ꯁꯛꯂꯕ ꯏꯌꯥꯝꯕ ꯏꯇꯩꯃꯅꯤꯅꯦ꯫ ꯑꯩꯈꯣꯏꯒꯤ ꯏꯆꯥꯁꯦ ꯃꯣꯏꯅ ꯍꯦꯛ ꯄꯣꯛꯆꯕ ꯃꯆꯥꯗꯧꯅ ꯇꯧꯔꯤꯕꯁꯤ, ꯑꯁꯨꯝꯅ ꯃꯣꯏꯒꯤ ꯐꯪꯂꯛꯀꯗꯧꯔꯤꯕ ꯃꯆꯥꯁꯤꯁꯨ ꯑꯩꯈꯣꯏꯒꯤ ꯏꯆꯥꯗꯧꯅ ꯂꯨꯅ ꯇꯧꯕꯤꯒꯗꯕꯅꯤ, ꯈꯪꯂꯕ꯭ꯔꯣ?" "ꯍꯣꯏ, ꯑꯩꯗꯤ ꯁꯨꯡꯉꯝ ꯍꯦꯛ ꯉꯝꯖꯔꯣꯏ ꯍꯥꯏꯁꯤꯅꯤ꯫" ꯑꯁꯤ ꯍꯥꯏꯔꯝꯂꯒ ꯂꯩꯍꯥꯎ ꯆꯪꯈ꯭ꯔꯦ ꯊꯣꯏꯕꯅ꯫ "ꯃꯁꯤ ꯀꯔꯤ ꯆꯥꯔꯤꯒꯤ ꯆꯩ ꯆꯥꯔꯅꯤꯁꯦ? ꯀꯔꯤꯒꯤꯅꯣ ꯃꯥꯅ ꯑꯇꯇꯥꯏ ꯑꯣꯏꯅ ꯍꯦꯛ ꯍꯦꯛ ꯁꯥꯎꯔꯤꯁꯤꯕꯣ? ꯃꯇꯝ ꯀꯨꯏꯅ ꯃꯆꯥ ꯐꯪꯖꯗꯕꯒꯤ ꯍꯟꯗꯛ ꯐꯪꯗꯧꯔꯦ ꯇꯥꯕꯗ ꯅꯨꯡꯉꯥꯏꯖꯔꯤꯕ ꯏꯇꯩꯃꯕꯨ ꯃꯥꯅ ꯑꯁꯨꯛ ꯂꯥꯟꯅ ꯂꯧꯔꯤꯕ ꯀꯔꯤꯒꯤꯅꯣ? ꯃꯁꯦ ꯌꯥꯝ ꯐꯔꯣꯏꯗꯧꯔꯤꯌꯦ ꯃꯁꯦ꯫" ꯑꯁꯨꯝꯅ ꯃꯇꯝꯒꯤ ꯈꯣꯡꯆꯠ ꯃꯇꯨꯡ ꯏꯟꯅ ꯀꯣꯝꯕꯤꯔꯩ ꯃꯃꯤꯠ ꯃꯃꯥꯏ ꯄꯥꯡꯕ ꯃꯇꯝ ꯑꯣꯏꯔꯛꯇꯨꯅ ꯃꯥꯏꯕꯤ ꯖꯃꯨꯅꯥꯒꯤꯗ ꯂꯥꯛꯇꯨꯅ ꯃꯥꯏꯕꯤꯅ ꯃꯃꯤꯠ ꯃꯃꯥꯏ ꯄꯥꯡꯅꯕ ꯍꯣꯠꯅꯔꯝꯃꯤ꯫ ꯅꯨꯃꯤꯠꯇꯨꯗ ꯅꯨꯄꯤ ꯑꯃꯁꯨ ꯃꯥꯒ ꯆꯞ ꯃꯥꯟꯅꯅ ꯍꯣꯠꯅꯔꯝꯃꯤ꯫ ꯀꯣꯝꯕꯤꯔꯩꯒꯤ ꯈꯣꯏꯖꯤꯈꯥꯗ ꯃꯤꯇꯝꯂꯤꯕ ꯑꯉꯥꯡ ꯑꯗꯨ ꯇꯥꯏꯕꯪ ꯐꯥꯎꯔꯛꯂꯤ꯫ ꯑꯗꯨꯕꯨ ꯃꯄꯨ ꯃꯥꯒꯤ ꯅꯣꯡꯗꯝ ꯑꯉꯛꯄꯅꯤ꯫ ꯆꯍꯤ ꯀꯌꯥ, ꯀꯨꯝꯖꯥ ꯀꯌꯥ ꯈꯧꯔꯥꯡꯅ ꯉꯥꯏꯔꯛꯂꯤꯕ ꯑꯉꯥꯡ ꯑꯗꯨꯗꯤ ꯊꯋꯥꯏ ꯀꯟꯕ ꯉꯝꯍꯧꯗ꯭ꯔꯦ꯫ ꯃꯥꯏꯕꯤ ꯖꯃꯨꯅꯥ ꯃꯀꯣꯛꯇ ꯃꯈꯨꯠ ꯍꯥꯞꯂꯒ, "ꯑꯣ, ꯑꯣꯟꯊꯣꯛꯄꯅꯤꯗ, ꯀꯣꯝꯕꯤꯔꯩ ꯅꯪꯒꯤ ꯂꯥꯏꯕꯛꯁꯦ꯫ ꯑꯁꯨꯛ ꯋꯥꯅ ꯈꯥꯡꯖꯔꯛꯄ ꯅꯨꯡꯉꯥꯏꯕ ꯃꯤꯀꯨꯞ ꯂꯥꯛꯀꯗ꯭ꯔꯥ ꯍꯥꯏꯔꯒ ꯍꯦꯟꯅ ꯍꯦꯟꯅ ꯑꯋꯥꯕ ꯃꯁꯛ ꯑꯣꯏꯕ ꯇꯥꯔꯕ꯫ ꯑꯩꯕꯨ ꯀꯔꯤ ꯍꯥꯏꯅ ꯄꯥꯎꯗꯝꯂꯁꯤꯒꯦ?" ꯑꯁꯨꯝꯅ ꯈꯜꯂꯤꯉꯩ ꯁꯣꯝꯗꯁꯨ ꯅꯨꯄꯤ ꯑꯃꯗꯨꯁꯨ ꯃꯃꯤꯠ ꯃꯃꯥꯏ ꯄꯥꯡꯂꯝꯃꯤ꯫ ꯖꯃꯨꯅꯥꯅ ꯈꯜꯂꯤ, "ꯃꯁꯤꯒꯤ ꯑꯉꯥꯡꯁꯤꯗꯤ ꯃꯃꯥꯒꯤ ꯑꯍꯨꯝꯁꯨꯕ ꯑꯉꯥꯡ ꯍꯥꯏꯕꯗꯣ ꯑꯣꯏꯒꯗꯧꯔꯤꯕꯅꯤ꯫ ꯑꯗꯨꯅ ꯃꯥꯒꯤꯗꯤ ꯃꯆꯥ ꯑꯅꯤ ꯂꯩꯔꯕꯅꯤꯅ ꯃꯥꯅ ꯈꯔꯗꯤ ꯐꯔꯅꯤ꯫ ꯃꯥꯒꯤ ꯑꯉꯥꯡꯁꯦ ꯀꯣꯝꯕꯤꯔꯩꯗ ꯑꯣꯏꯅ ꯄꯤꯈ꯭ꯔꯒꯦ꯫" ꯑꯁꯤ ꯈꯜꯂꯗꯨꯅ ꯖꯃꯨꯅꯥꯅ ꯂꯨꯈꯣꯏ ꯀꯧꯁꯤꯟꯗꯨꯅ ꯋꯥꯔꯤ ꯄꯨꯝꯕ ꯂꯤꯔꯕ ꯃꯇꯨꯡꯗ ꯑꯉꯥꯡ ꯑꯗꯨ ꯁꯤꯟꯅꯔꯛꯂꯝꯃꯤ꯫ ꯑꯗꯨꯒ ꯅꯨꯄꯤ ꯑꯃꯗꯨꯗꯅ ꯊꯋꯥꯏ ꯌꯥꯎꯗ꯭ꯔꯕ ꯑꯉꯥꯡꯗꯨ ꯁꯤꯟꯅꯈꯤꯔꯝꯃꯤ꯫ ꯂꯨꯈꯣꯏꯗꯤ ꯄꯨꯝꯅꯃꯛ ꯈꯪꯕꯅꯤꯅ ꯋꯥꯈꯜꯗꯤ ꯅꯨꯡꯉꯥꯏꯔꯝꯗꯦ꯫ ꯑꯗꯨꯕꯨ ꯀꯣꯝꯕꯤꯔꯩꯒꯤ ꯈꯜꯂꯒ ꯅꯨꯡꯉꯥꯏꯇꯕꯗꯨ ꯀꯣꯝꯕꯤꯔꯩꯗ ꯎꯠꯂꯝꯗꯦ꯫ ꯂꯨꯈꯣꯏ ꯀꯣꯝꯕꯤꯔꯩ ꯍꯔꯥꯎ ꯍꯔꯥꯎ ꯃꯆꯥꯕꯨ ꯄꯨꯔꯗꯨꯅ ꯃꯌꯨꯝ ꯃꯥꯏꯀꯩ ꯄꯥꯡꯈ꯭ꯔꯦ꯫ ꯀꯣꯝꯕꯤꯔꯩꯅ ꯃꯆꯥꯕꯨ ꯄꯨꯝꯅꯃꯛꯇꯒꯤ ꯍꯦꯜꯂꯤ ꯍꯥꯏꯗꯨꯅ ꯃꯃꯤꯡ ꯍꯦꯟꯊꯣꯏꯕꯤ ꯍꯥꯏꯅ ꯊꯣꯟꯕꯤꯔꯝꯃꯤ꯫ ꯀꯣꯝꯕꯤꯔꯩ ꯃꯆꯥ ꯐꯪꯕꯒꯤ ꯅꯨꯡꯉꯥꯏꯕꯅ ꯃꯤ ꯈꯨꯗꯤꯡ ꯋꯥꯔꯤ ꯁꯥꯕ ꯇꯣꯛꯂꯝꯗꯦ꯫ ꯃꯇꯝꯒꯤ ꯃꯇꯨꯡ ꯏꯟꯅ ꯍꯦꯟꯊꯣꯏꯕꯤ ꯄꯣꯕ ꯄꯝꯕ ꯌꯥꯔꯛꯄ ꯃꯇꯝ ꯑꯣꯏꯔꯝꯃꯤ꯫ ꯑꯗꯨꯅ ꯀꯣꯝꯕꯤꯔꯩꯅ ꯃꯆꯥꯕꯨ ꯄꯣꯔꯒ ꯂꯩꯀꯥꯏꯗ ꯃꯥꯒꯤ ꯃꯆꯥꯅ ꯌꯦꯡꯖꯧ ꯍꯥꯏꯕꯒꯤ ꯃꯇꯥꯒꯨꯝ ꯃꯤ ꯈꯨꯗꯤꯡꯒꯤ ꯄꯥꯎꯗꯝꯖꯩ꯫ ꯂꯩꯍꯥꯎꯅ ꯀꯣꯝꯕꯤꯔꯩꯒꯤ ꯃꯇꯧꯗꯨ ꯌꯦꯡꯅꯤꯡꯗ꯭ꯔꯗꯨꯅ ꯍꯥꯏꯔꯛꯏ, "ꯍꯣ, ꯂꯩꯀꯥꯏꯁꯦ ꯃꯇꯝ ꯀꯨꯏꯅ ꯅꯣꯡ ꯆꯨꯗꯅ ꯂꯩꯔꯛꯄ, ꯍꯟꯗꯛꯇ ꯏꯈꯪ ꯈꯪꯍꯧꯗꯅ ꯅꯣꯡ ꯆꯨꯔꯛꯄꯁꯤꯗ ꯌꯦꯡꯅꯤꯡꯗꯕ ꯃꯤ ꯌꯥꯝ ꯂꯩꯔꯦꯗ꯫ ꯃꯤꯠꯁꯤ ꯅꯥꯔꯦ ꯑꯁꯦꯡꯕ꯫ ꯀꯗꯥꯏꯗꯕꯨ ꯆꯠꯂꯒ ꯂꯩꯔꯨꯗꯣꯏꯅꯣ ꯈꯪꯗꯦ ꯇꯧꯔꯤꯁꯦ꯫ ꯅꯥꯀꯣꯡꯁꯤꯁꯨ ꯏ ꯇꯥꯕ꯭ꯔꯥ ꯀꯩꯅꯣꯝ ꯇꯧꯔꯦ꯫ ꯍꯥꯏ, ꯏꯃꯥꯒꯤ ꯇꯝꯐꯥ, ꯑꯩꯈꯣꯏꯒꯤ ꯂꯁꯤꯡ ꯂꯩꯕꯗꯨ ꯈꯔ ꯄꯨꯊꯣꯔꯛꯎ, ꯅꯥꯀꯣꯡꯁꯤ ꯃꯦꯟꯒꯦ꯫ ꯀꯣꯝꯕꯤꯔꯩꯅ, ꯂꯩꯍꯥꯎ, ꯅꯪꯅ ꯉꯥꯡꯂꯤꯕꯗꯨ ꯀꯔꯤꯅꯣ? ꯍꯥ? ꯅꯠꯇꯦ, ꯅꯪꯅ ꯑꯩꯉꯣꯟꯗ ꯀꯔꯤ ꯅꯨꯡꯉꯥꯏꯇꯕ ꯂꯩꯗꯅ ꯑꯗꯨꯝꯅ ꯍꯥꯏꯔꯤꯕꯅꯣ? ꯋꯥ ꯉꯥꯡꯕꯗꯅꯦ, ꯅꯥꯛꯌꯩ ꯇꯧꯒꯅꯨ ꯀꯣ꯫ ꯇꯥꯅꯤꯡꯗ꯭ꯔꯒ ꯀꯗꯥꯏꯗꯅꯣ ꯀꯣꯛ ꯂꯩꯔꯨꯆꯣ꯫ ꯑꯩꯅ ꯅꯪꯉꯣꯟꯗ ꯀꯔꯤ ꯍꯥꯏꯈ꯭ꯔꯒꯦ? ꯅꯪꯅ ꯉꯥꯡꯂꯤꯕꯗꯨꯕꯣ? ꯀꯩꯅꯣ ꯏꯆꯦ? ꯑꯩꯅ ꯋꯥ ꯑꯝꯇꯪ ꯍꯦꯛ ꯉꯥꯡꯕꯗ ꯏꯆꯦꯅ ꯑꯩꯉꯣꯟꯗ ꯍꯦꯛ ꯍꯦꯛ ꯑꯣꯟꯁꯤꯜꯂꯛꯏꯁꯤꯕꯣ? ꯑꯩꯗꯤꯅꯦ, ꯏꯆꯦꯒ ꯑꯣꯟꯁꯤꯟꯅꯗꯅ ꯈꯠꯅꯕ ꯇꯟꯖꯩ, ꯑꯣꯟꯁꯤꯜꯂꯛꯀꯅꯣ꯫ ꯂꯩꯍꯥꯎ, ꯅꯪ ꯅꯉꯛ ꯌꯥꯝꯅ ꯍꯥꯏꯒꯠꯂꯦꯅꯦꯀꯣ, ꯍꯥ? ꯅꯪ ꯑꯩꯅ ꯏꯆꯥ ꯑꯃ ꯐꯪꯖꯕꯁꯦ ꯅꯪ ꯌꯥꯝ ꯅꯨꯡꯉꯥꯏꯇꯕ ꯃꯥꯜꯂꯦ꯫ ꯍꯥꯏꯌꯨ, ꯀꯔꯤ ꯅꯨꯡꯉꯥꯏꯇꯕ ꯂꯩꯕꯒꯦ? ꯂꯩꯖꯗꯦ, ꯂꯩꯖꯗꯦ꯫ ꯑꯩꯗꯤ ꯁꯨꯝ ꯍꯥꯏꯖꯕꯅꯤ꯫ ꯇꯝꯐꯥ, ꯀꯗꯥꯏ ꯀꯗꯥꯏ ꯂꯁꯤꯡꯗꯨ ꯄꯤꯔꯛꯑꯣ꯫ ꯅꯣꯡꯁꯤ ꯈꯥꯛꯄ ꯁꯨꯝ ꯁꯨꯝ ꯍꯦꯟꯒꯠꯂꯛꯏ꯫ ꯏꯃꯥ ꯅꯥꯀꯣꯡ ꯃꯦꯟꯒꯦ꯫ ꯑꯁꯨꯝꯅ ꯂꯩꯍꯥꯎ ꯂꯁꯤꯡ ꯈꯔ ꯄꯥꯏꯔꯒ ꯃꯅꯥꯀꯣꯡ ꯃꯦꯟꯗꯨꯅ ꯂꯩꯈ꯭ꯔꯦ꯫ ꯇꯧꯔꯤꯁꯤ ꯌꯦꯡꯉꯨꯅꯦ, ꯀꯌꯥꯗꯅꯣꯅꯦ꯫ ꯑꯩꯅ ꯂꯩꯀꯥꯏ ꯀꯨꯝꯍꯩ ꯑꯣꯏꯅꯤ ꯍꯥꯏꯗꯅ ꯁꯨꯝ ꯍꯟꯕꯁꯤꯗ ꯃꯁꯦ ꯀꯥ ꯑꯃ ꯏꯍꯦꯟ ꯍꯦꯜꯂꯤ꯫ ꯊꯣꯏꯕ ꯂꯥꯛꯏ꯫ ꯊꯣꯏꯕꯅ, "ꯍꯦ ꯅꯨꯄꯤ, ꯈꯣꯡ ꯈꯨꯠꯁꯤ ꯌꯥꯝ ꯃꯣꯠꯂꯦ꯫ ꯑꯩ ꯈꯣꯡ ꯆꯥꯝꯒꯦ꯫ ꯐꯗꯤꯒ ꯀꯩ ꯀꯩꯅꯣ ꯈꯔ ꯑꯝꯇ ꯄꯨꯊꯣꯔꯛꯑꯣ꯫" ꯂꯩꯍꯥꯎ ꯃꯥꯒꯤ ꯅꯨꯄꯥꯅ ꯍꯥꯏꯔꯤꯕꯗꯨ ꯃꯅꯥꯀꯣꯡꯗ ꯂꯁꯤꯡ ꯍꯥꯞꯆꯤꯟꯕꯅ ꯇꯥꯗ꯭ꯔꯦ꯫ "ꯏꯍꯦ, ꯑꯩꯅ ꯍꯥꯏꯁꯤ ꯅꯪꯉꯣꯟꯗꯅꯤꯅꯦ꯫ ꯍꯩꯃꯥ, ꯁꯨꯝ ꯐꯝꯗꯅ ꯂꯩꯅꯦꯁꯦ꯫" ꯇꯥꯃꯜꯂꯛꯇꯕꯗꯨꯗ ꯊꯣꯏꯕ ꯂꯩꯍꯥꯎꯒꯤ ꯃꯅꯥꯛꯇ ꯆꯪꯁꯤꯜꯂꯒ ꯈꯔ ꯀꯟꯅ ꯂꯥꯎꯔꯛꯏ, "ꯂꯩꯍꯥꯎ!" ꯂꯩꯍꯥꯎ ꯈꯪꯄ꯭ꯔꯦꯛ ꯈꯪꯅ, "ꯍꯣꯏ ꯃꯥ, ꯀꯔꯤꯅꯣ ꯑꯗꯨ ꯀꯟꯅ ꯂꯥꯎꯔꯤꯗꯨꯕꯨ ꯍꯥ? ꯉꯥꯎꯕ ꯉꯥꯎꯕ꯭ꯔꯥ ꯀꯩꯅꯣ?" ꯑꯁꯤ ꯍꯥꯏꯔꯒ ꯃꯅꯥꯀꯣꯡꯗꯒꯤ ꯂꯁꯤꯡꯗꯨ ꯂꯧꯊꯣꯔꯛꯏ꯫ "ꯑꯣ, ꯑꯁꯤꯅꯅꯤꯗꯅ ꯃꯥꯅ ꯑꯩꯅ ꯀꯧꯕ ꯁꯨꯛꯇꯥ ꯇꯥꯗ꯭ꯔꯤꯁꯦ꯫ ꯀꯔꯤꯒꯤꯅꯣ ꯅꯪꯅ ꯅꯅꯥꯀꯣꯡꯗ ꯂꯁꯤꯡ ꯍꯥꯞꯂꯤꯕꯗꯤ ꯍꯥ?" "ꯍꯣ, ꯅꯣꯡ ꯈꯥꯛꯄ ꯇꯥꯗꯅꯕꯅꯤ꯫" "ꯑꯦ, ꯀꯔꯤ ꯅꯣꯡ ꯈꯥꯛꯄ ꯇꯥꯗꯅꯕ? ꯍꯧꯖꯤꯛꯄꯨ ꯅꯨꯡꯁꯥ ꯑꯁꯨꯛ ꯀꯟꯅ ꯁꯥꯔꯕꯁꯤꯗ ꯀꯗꯥꯏꯗꯒꯤꯅꯣ? ꯅꯠꯇꯦ, ꯉꯥꯎꯔꯕ꯭ꯔꯕ ꯅꯪꯕꯣ?" "ꯍꯣ, ꯅꯨꯡꯁꯥ ꯁꯥꯔꯁꯨ ꯅꯣꯡ ꯑꯗꯨꯝ ꯈꯥꯛꯏ꯫ ꯀꯃꯥꯏꯅ ꯇꯧꯔꯤꯅꯣ ꯈꯪꯗꯦ꯫ ꯅꯣꯡ ꯈꯥꯛꯄ ꯍꯦꯟꯃꯟꯗꯅ ꯅꯥꯀꯣꯡꯁꯦ ꯌꯩꯈꯠꯈ꯭ꯔꯕ꯭ꯔꯥ ꯈꯪꯗ꯭ꯔꯦ꯫ ꯑꯗꯨꯒꯤꯅꯤ ꯑꯩꯅ ꯂꯁꯤꯡ ꯍꯥꯞꯄꯤꯁꯦ꯫" "ꯑꯣ, ꯑꯩꯒꯤ ꯅꯨꯄꯤꯁꯤ ꯉꯥꯎꯕ ꯍꯧꯔꯕꯣꯏꯔꯦ꯫ ꯃꯁꯤ ꯌꯥꯝ ꯊꯨꯅ ꯂꯥꯌꯦꯡꯗ꯭ꯔꯕꯗꯤ ꯌꯥꯔꯣꯏ꯫ ꯑꯣ, ꯅꯨꯡꯉꯥꯏꯇꯦꯗ, ꯅꯪ ꯉꯥꯎꯔꯕꯣꯏꯔꯦ꯫" ꯅꯣꯡꯃ ꯅꯣꯡꯃ ꯍꯧꯈꯤꯕꯅ ꯍꯦꯟꯊꯣꯏꯕꯤ ꯆꯍꯤ 3-4 ꯍꯥꯏꯔꯛꯂꯦ꯫ ꯌꯥꯝ ꯅꯨꯡꯁꯤꯕ ꯇꯥꯟꯖꯥ ꯍꯥꯏꯕꯗꯨ ꯑꯣꯏꯔꯝꯃꯤ ꯀꯣꯝꯕꯤꯔꯩꯅ꯫ "ꯏꯃꯥꯒꯤ ꯍꯦꯟꯊꯣꯏꯕꯤ, ꯏꯃꯥ ꯋꯥ ꯍꯥꯏꯒꯦ꯫ ꯅꯪꯅꯦ ꯂꯝ ꯍꯦꯟꯕ ꯌꯥꯗꯦ꯫ ꯏꯃꯥꯅ ꯄꯥꯕꯅ ꯍꯥꯏꯕ ꯋꯥ, ꯅꯈꯨꯔꯥꯅ ꯍꯥꯏꯕ, ꯑꯍꯜ ꯂꯃꯟꯅ ꯍꯥꯏꯕ ꯋꯥꯗ ꯍꯪꯒꯠꯅ ꯈꯨꯝꯕ ꯌꯥꯗꯦ꯫ ꯃꯇꯝ ꯄꯨꯝꯕꯗ ꯅꯣꯂꯨꯛꯅ ꯆꯠꯀꯗꯕꯅꯤ꯫ ꯅꯪꯅ ꯏꯃꯥꯒꯤ ꯊꯋꯥꯏꯅꯤ꯫ ꯅꯪ ꯂꯩꯇ꯭ꯔꯕꯗ ꯏꯃꯥꯗꯤ ꯍꯤꯡꯕ ꯉꯝꯂꯣꯏ꯫" ꯍꯦꯟꯊꯣꯏꯕꯤ ꯀꯣꯏꯆꯦꯟ ꯆꯦꯟꯗꯨꯅ ꯁꯥꯟꯅꯔꯝꯃꯤ꯫ ꯑꯗꯨꯒ ꯀꯣꯝꯕꯤꯔꯩꯅ ꯃꯆꯥꯅ ꯁꯥꯟꯅꯔꯤꯕꯗꯨ ꯊꯋꯥꯏ ꯇꯥꯅ ꯌꯦꯡꯖꯔꯤ꯫ ꯃꯗꯨ ꯎꯔꯒ ꯂꯩꯍꯥꯎꯅ ꯏꯁꯧ ꯂꯥꯡꯗꯨꯅ, "ꯍꯩ ꯇꯝꯐꯥ! ꯑꯩꯈꯣꯏꯒꯤ ꯅꯥꯎꯔꯤ ꯂꯩꯈꯤꯗꯥꯏ? ꯁ꯭ꯋꯥꯏꯁꯦ ꯎꯆꯦꯛ ꯃꯆꯥ ꯌꯥꯝ ꯄꯥꯏꯅꯦꯍꯦ꯫ ꯇꯥꯟꯊꯣꯛꯈꯤꯗ꯭ꯔꯕꯗꯤ ꯏꯃꯨꯡꯗ ꯁꯣꯏꯗꯅ ꯄꯥꯏꯁꯤꯜꯂꯛꯄ ꯇꯥꯔꯦ꯫ ꯏꯃꯨꯡꯗ ꯎꯆꯦꯛ ꯆꯪꯕ ꯐꯠꯇꯦꯗꯅ ꯍꯥꯏꯅꯕꯅꯤ꯫ ꯅꯪꯕꯨ ꯅꯥꯎꯔꯤꯗꯣ ꯑꯃꯨꯛꯇ ꯄꯨꯊꯣꯔꯛꯑꯣ ꯏꯃꯤ!" "ꯀꯥꯏꯗꯅꯣ ꯏꯃꯥ ꯎꯆꯦꯛ ꯄꯥꯏꯔꯦ ꯍꯥꯏꯁꯤꯕꯣ? ꯑꯝꯇꯁꯨ ꯄꯥꯏꯗꯅ꯫" "ꯑꯦ, ꯀꯗꯥꯏꯗ ꯄꯤꯔꯛꯑꯣ? ꯅꯪꯅ ꯈꯪꯕ ꯅꯠꯇꯦ꯫ ꯆꯠꯂꯣ, ꯅꯪ ꯏꯃꯨꯡꯗ ꯂꯩꯔꯨꯆꯣ꯫" ꯇꯝꯐꯥ ꯇꯞꯅ ꯍꯥꯏꯖꯩ꯫ "ꯑꯣ, ꯑꯩꯈꯣꯏ ꯃꯥꯁꯤꯗꯤ ꯄꯥꯕꯅ ꯍꯥꯏꯕꯗꯨ ꯆꯨꯝꯃꯤꯗꯅ, ꯉꯥꯎꯕ ꯍꯧꯔꯦ ꯍꯥꯏꯕꯗꯣ꯫ ꯎꯆꯦꯛ ꯑꯃꯠꯇꯁꯨ ꯄꯥꯏꯗꯕꯁꯤꯗ ꯃꯥꯅ ꯎꯆꯦꯛ ꯄꯥꯏ ꯍꯥꯏꯁꯤꯕꯨ ꯃꯥꯒꯤ ꯃꯃꯤꯠꯇ ꯎꯆꯦꯛ ꯉꯥꯛꯇ ꯎꯔꯕ ꯖꯥꯠꯂꯥ?" ꯇꯝꯐꯥ ꯍꯦꯟꯊꯣꯏꯕꯤꯅ ꯁꯨꯃꯥꯡꯗ ꯁꯥꯟꯅꯔꯤꯕꯗꯨ ꯎꯔꯗꯨꯅ, "ꯆꯤꯆꯦꯒꯤ ꯍꯦꯟꯊꯣꯏꯕꯤ, ꯅꯪꯅꯦ ꯅꯥꯎꯔꯤ ꯃꯔꯨꯅ ꯄꯥꯟꯒꯅꯤ, ꯃꯔꯨꯝꯗ ꯆꯪꯉꯣ ꯆꯠꯂꯣ꯫" "ꯍꯩ ꯇꯝꯐꯥ, ꯀꯩꯅꯣ ꯅꯪꯅ ꯇꯧꯔꯤꯗꯣ? ꯍꯥ? ꯅꯪ ꯑꯩꯒꯤ ꯏꯃꯨꯡꯗ ꯆꯪꯉꯣ ꯍꯥꯏꯕ ꯅꯠꯇ꯭ꯔꯣ?" "ꯀꯩꯅꯣ ꯏꯃꯥ, ꯃꯤ ꯑꯉꯥꯡ ꯁꯥꯟꯅꯩꯁꯦ ꯏꯃꯥꯒꯤ ꯅꯥꯎꯔꯤ ꯃꯔꯨꯅ ꯄꯥꯟꯒꯅꯤ ꯍꯥꯏꯗꯅ ꯍꯥꯏꯕꯩ ꯋꯥꯅꯤ, ꯁꯤꯕꯨ ꯀꯩ ꯀꯥꯏꯔꯒꯦ?" "ꯇꯝꯐꯥ, ꯅꯪ ꯆꯪꯉꯔꯣꯏ ꯍꯥꯏꯕ꯭ꯔꯥ? ꯍ, ꯉꯥꯎꯔꯤ ꯐꯩꯔꯤ ꯇꯧꯕ꯭ꯔꯥ ꯀꯩꯅꯣ?" ꯑꯁꯤ ꯍꯥꯏꯔꯝꯂꯒ ꯇꯝꯐꯥ ꯆꯪꯈ꯭ꯔꯦ꯫ ꯀꯣꯝꯕꯤꯔꯩꯅ, "ꯏꯅꯥꯎ, ꯅꯪꯅ ꯍꯥꯏꯔꯤꯕ ꯇꯧꯔꯤꯕ ꯃꯌꯥꯝꯗꯣ ꯏꯆꯦꯁꯨ ꯂꯣꯏꯅ ꯚꯥꯞ ꯇꯥꯏꯀꯣ꯫ ꯅꯪꯅ ꯑꯩꯒꯤ ꯏꯆꯥꯁꯤꯕꯨ ꯎꯆꯦꯛꯀ ꯄ꯭ꯔꯃꯥꯟ ꯇꯧꯕ ꯌꯥꯕ꯭ꯔꯣ? ꯍꯥ? ꯅꯪ ꯑꯩꯁꯤ ꯀꯔꯤ ꯑꯣꯏꯅ ꯎꯒꯦ? ꯏꯆꯤꯜ ꯏꯅꯥꯎꯇꯅꯤ ꯌꯨꯝꯁꯤꯒꯤ ꯃꯧ ꯑꯣꯏꯅ ꯂꯩꯔꯤꯕꯁꯦ꯫ ꯃꯧ ꯏꯕꯥꯅꯤꯅ ꯈꯠꯅꯔꯒ ꯃꯤꯅ ꯅꯣꯛꯅꯈꯤꯔꯣꯏꯗ꯭ꯔꯣ? ꯍꯥ? ꯋꯥꯈꯜꯗꯣ ꯈꯔ ꯈꯟꯊꯕ ꯐꯩꯀꯣ꯫" "ꯑꯩꯁꯦ ꯋꯥ ꯑꯝꯇ ꯉꯥꯡꯕ ꯌꯥꯔꯣꯏꯗꯧꯔꯤꯅꯤ ꯍꯥꯏꯔꯤꯁꯤꯅꯗꯤ, ꯍꯥ? ꯀꯩꯒꯤꯅꯣ ꯑꯗꯨꯛ ꯅꯕꯨꯛ ꯐꯠꯇ꯭ꯔꯤꯗꯤ? ꯑꯩꯅ ꯅꯣꯏꯗ ꯀꯔꯤ ꯂꯥꯟꯈ꯭ꯔꯒꯦ? ꯀꯔꯤ ꯍꯥꯏꯈ꯭ꯔꯒꯦꯕ? ꯍꯦ, ꯅꯪꯅ ꯎꯆꯦꯛ ꯃꯆꯥ ꯍꯥꯏꯔꯤꯗꯨ ꯏꯆꯥꯁꯤꯗ ꯅꯠꯇ꯭ꯔꯣ? ꯍꯥ? ꯍꯧꯖꯤꯛꯄꯨ ꯀꯔꯥꯏꯗ ꯎꯆꯦꯛ ꯄꯥꯏꯒꯦ? ꯍꯥ? ꯂꯩꯍꯥꯎ, ꯅꯪꯕꯨ ꯑꯩꯅ ꯑꯩꯒ ꯍꯦꯛ ꯄꯣꯛꯃꯤꯟꯅꯕ ꯏꯅꯥꯎꯃꯛꯅꯤ ꯈꯜꯂꯒ ꯂꯩꯕꯅꯤꯀꯣ꯫ ꯑꯗꯨꯒ ꯅꯪꯅ ꯑꯗꯨꯛ ꯌꯥꯝꯅ ꯚꯥꯞ ꯇꯥꯗ꯭ꯔꯤꯕ ꯀꯔꯤꯒꯤꯅꯣ? ꯅꯪꯅ ꯑꯩꯕꯨ ꯅꯨꯡꯁꯤꯗꯦ ꯍꯥꯏꯕ ꯑꯩꯁꯨ ꯈꯪꯏ꯫ ꯑꯗꯨꯕꯨ ꯑꯩ ꯅꯨꯡꯁꯤꯗ꯭ꯔꯕꯁꯨ ꯏꯆꯥꯁꯤꯗꯤ ꯅꯆꯥꯅꯤ ꯈꯜꯂꯒ ꯅꯨꯡꯁꯤꯕ ꯌꯥꯏꯅ꯫ ꯍꯣꯏ, ꯌꯥꯖꯔꯦ, ꯌꯥꯖꯔꯦ꯫ ꯑꯉꯥꯡꯅꯤ ꯍꯥꯏꯗꯅ ꯒ꯭ꯌꯥꯟ ꯃꯦꯟꯁꯨ ꯇꯥꯗꯕꯁꯤꯕꯨ꯫ ꯒ꯭ꯌꯥꯟ ꯃꯦꯟ ꯇꯥꯗꯦꯕ, ꯍꯥ? ꯀꯩꯅꯣ ꯒ꯭ꯌꯥꯟ ꯃꯦꯟ ꯇꯥꯗꯕ ꯍꯥꯏꯗꯤ, ꯍꯥ? ꯁꯦꯡꯅ ꯍꯥꯏꯌꯨ꯫ ꯅꯪꯒꯤ ꯋꯥꯗꯣ ꯃꯔꯧ ꯂꯩ꯫ ꯂꯩꯍꯥꯎ, ꯅꯪ ꯑꯁꯦꯡꯕ ꯍꯥꯏꯔꯝꯗꯅ ꯆꯪꯈꯤꯕ ꯌꯥꯔꯣꯏꯀꯣ꯫ ꯑꯁ, ꯑꯗꯨꯕꯨ ꯋꯥꯅꯤꯅ ꯇꯜꯂꯤꯁꯦ, ꯑꯩ ꯆꯪꯉꯦ꯫ ꯂꯩꯍꯥꯎ, ꯂꯩꯍꯥꯎ! ꯆꯠꯈ꯭ꯔꯦꯅꯦꯁꯦ꯫ ꯀꯩꯅꯣ ꯃꯥꯅ ꯍꯥꯏꯔꯤꯁꯦ? ꯒ꯭ꯌꯥꯟ ꯃꯦꯟ ꯇꯥꯗꯕ ꯀꯥꯏꯅ꯫ ꯃꯁꯦ ꯁꯨꯝ ꯍꯦꯟꯖꯤꯜꯂꯛꯀꯗꯧꯔꯤ꯫ ꯑꯩꯅ ꯑꯉꯥꯡꯅꯤ ꯍꯥꯏꯗꯅ ꯁꯨꯝ ꯌꯦꯡꯕꯁꯤꯗ ꯏꯊꯛ ꯀꯥꯈꯠꯂꯛꯀꯗꯧꯔꯤꯕ꯫ ꯑꯁꯨꯝꯅ ꯅꯨꯃꯤꯠꯇꯣ ꯍꯧꯈꯤꯔꯝꯃꯤ꯫ ꯂꯩꯍꯥꯎ ꯉꯁꯤꯁꯨ ꯀꯩꯊꯦꯜꯗ ꯋꯥꯔꯦꯝ ꯁꯨꯕꯤ ꯃꯧ ꯃꯌꯥꯝ ꯑꯃ ꯄꯨꯟꯗꯨꯅ ꯋꯥꯔꯤ ꯁꯥꯟꯅꯔꯝꯃꯤ꯫ ꯃꯨꯈꯤꯅ, "ꯂꯩꯍꯥꯎ, ꯅꯣꯏ ꯅꯆꯦꯗꯨꯕꯨ ꯑꯉꯥꯡ ꯑꯃ ꯐꯪꯂꯦ ꯍꯥꯏꯁꯤꯕꯨ ꯑꯁꯦꯡꯕꯔꯣ? ꯌꯥꯝ ꯊꯥꯖꯗꯦꯅ꯫ ꯑꯁꯨꯛ ꯀꯨꯏꯅꯗꯤ ꯌꯥꯎꯔꯛꯇ꯭ꯔꯒ ꯀꯃꯥꯏꯅ ꯀꯝꯗꯧꯅꯅꯣ?" "ꯈꯪꯗꯦ, ꯈꯪꯗꯦ꯫ ꯑꯩꯁꯨ ꯑꯗꯨꯅꯤ ꯈꯜꯂꯤꯁꯦ꯫ ꯑꯉꯥꯡ ꯐꯪꯂꯦ ꯍꯥꯏꯗꯅ ꯅꯥꯎꯄꯨꯈꯤꯕꯁꯨ ꯎꯗꯦ꯫ ꯀꯃꯥꯏꯅ ꯐꯪꯂꯤꯕ ꯑꯉꯥꯡꯅꯣ ꯈꯪꯗꯦ꯫ ꯃꯤꯒꯤ ꯃꯆꯥ ꯌꯣꯛꯂꯒ ꯃꯣꯏꯒꯤ ꯃꯆꯥꯅꯤ ꯍꯥꯏꯖꯤꯜꯂꯤꯕ꯭ꯔꯥ ꯍꯥꯏꯁꯨ ꯈꯪꯕ ꯅꯠꯇꯦ꯫ ꯕꯦꯝꯃꯆꯥ, ꯑꯩꯗꯤ ꯃꯤꯠꯁꯤ ꯅꯥꯔꯕꯅꯤ꯫ ꯃꯁꯤꯗ ꯃꯆꯥ ꯑꯃ ꯐꯪꯂꯕꯅꯤ ꯍꯥꯏꯗꯅ ꯇꯧꯔꯤꯕ ꯃꯌꯥꯝ, ꯃꯆꯥꯒꯤ ꯀꯨꯝꯍꯩ ꯌꯦꯡꯂꯤꯕꯅꯤ ꯍꯥꯏꯗꯅ, ꯏꯃꯥ ꯏꯄꯦꯝꯃ, ꯏꯃꯥ ꯏꯄꯦꯝꯃ, ꯃꯥ ꯃꯉꯥꯏꯔꯦ ꯃꯆꯥ ꯅꯨꯡꯁꯤꯔꯤꯁꯤ꯫" ꯑꯃꯅ ꯍꯥꯏꯔꯛꯏ, "ꯅꯪꯗꯤ ꯌꯨꯝꯗꯨꯗ ꯄꯨꯟꯅ ꯂꯩꯃꯤꯟꯅꯕꯅꯤ꯫ ꯃꯇꯧ ꯀꯔꯝꯅ ꯌꯥꯎꯔꯛꯂꯤꯕ ꯃꯆꯥꯅꯣ ꯍꯥꯏꯕꯗꯣ ꯅꯪꯗꯤ ꯈꯪꯂꯝꯒꯅꯤ ꯀꯩ?" ꯃꯨꯈꯤꯅ, "ꯍꯣꯏꯅꯦ, ꯑꯗꯨꯒ ꯃꯥꯅ ꯈꯪꯗꯦꯗ ꯍꯥꯏ, ꯈꯪꯗꯦꯗ ꯍꯥꯏꯌꯦꯕ꯫ ꯑꯩꯈꯣꯏꯗꯤ ꯄꯥꯎꯗꯨ ꯇꯥꯕꯗ ꯄꯨꯡꯉꯛ ꯉꯛꯈ꯭ꯔꯕꯅꯤ ꯍꯥꯏꯕꯅꯤꯗ꯫" ꯁꯣꯝꯗꯅ ꯁꯥꯟꯇꯤꯅ ꯃꯥꯒꯤ ꯅꯨꯄꯥ ꯃꯣꯍꯣꯟꯗ ꯍꯥꯏꯔꯛꯏ, "ꯅꯨꯄꯥ, ꯅꯪꯅ ꯑꯩꯉꯣꯟꯗ ꯃꯤꯅꯝꯂꯤꯕꯁꯤ ꯀꯔꯤꯒꯤꯅꯣ?" "ꯀꯔꯤ? ꯑꯩꯅ ꯅꯪꯕꯨ ꯀꯗꯥꯏꯗ ꯃꯤꯅꯝꯂꯤꯕ?" "ꯅꯪꯅ ꯑꯩꯒꯤ ꯏꯆꯥꯗꯣ ꯁꯤꯅ ꯐꯪꯉꯤ ꯍꯥꯏꯗꯅ ꯍꯥꯏꯈꯤꯕ ꯅꯠꯇ꯭ꯔꯥ? ꯑꯗꯨꯒ ꯑꯩꯅ ꯇꯥꯕ ꯄꯥꯎꯗꯗꯤ ꯅꯪꯅ ꯃꯤꯉꯣꯟꯗ ꯄꯤꯊꯣꯛꯈꯤꯕꯅꯦ ꯍꯥꯏꯔꯤꯁꯤꯗꯤ꯫ ꯁꯦꯡꯅ ꯍꯥꯏ, ꯑꯗꯨꯕꯨ ꯍꯧꯅꯕ ꯋꯥꯔꯣ꯫ ꯍꯧꯖꯤꯛꯃꯛ ꯆꯠꯇꯨꯅ ꯏꯆꯥꯗꯣ ꯂꯧꯔꯨꯒꯗꯕꯅꯤ꯫" ꯃꯣꯍꯟ, ꯃꯥꯒꯤ ꯅꯨꯄꯤꯅ ꯍꯥꯏꯔꯛꯂꯤꯕ ꯋꯥꯗꯣ ꯑꯁꯦꯡꯕ ꯑꯣꯏꯕꯅ ꯃꯥ ꯈꯨꯝꯐꯝ ꯈꯪꯂꯝꯗꯦ꯫ ꯇꯁꯦꯡꯅ ꯂꯨꯈꯣꯏꯒꯤ ꯑꯋꯥꯕ ꯎꯕꯗ ꯃꯣꯍꯟꯅ ꯅꯨꯡꯉꯥꯏꯇꯗꯨꯅ ꯄꯤꯈꯤꯕꯅꯤ꯫ ꯑꯗꯨꯒ ꯂꯨꯈꯣꯏꯒꯤ ꯊꯋꯥꯏ ꯌꯥꯎꯗ꯭ꯔꯕ ꯑꯉꯥꯡꯗꯨꯅ ꯃꯥꯒꯤ ꯃꯆꯥꯅꯤ ꯍꯥꯏꯗꯨꯅ ꯈꯨꯝꯈꯤꯕꯅꯤ꯫ ꯄꯨꯝꯅꯃꯛꯁꯦ ꯁꯥꯟꯇꯤ ꯀꯅꯥꯗꯒꯤ ꯇꯥꯔꯛꯄ ꯄꯥꯎꯅꯣ ꯈꯪꯗꯦ, ꯉꯁꯤ ꯏꯈꯪ ꯈꯪꯍꯧꯗꯅ ꯁꯥꯟꯇꯤꯅ ꯍꯧꯗꯣꯔꯛꯄꯁꯤꯗ ꯃꯣꯍꯟ ꯄꯨꯡꯉꯛ ꯉꯛꯈ꯭ꯔꯦ꯫ "ꯅꯨꯄꯤ, ꯃꯗꯨ ꯀꯅꯥꯅ ꯍꯥꯏꯕ ꯋꯥꯅꯣ? ꯅꯪꯅꯦ, ꯃꯤꯒꯤ ꯃꯤꯋꯥ ꯌꯥꯝ ꯂꯧꯒꯅꯨꯀꯣ꯫" "ꯀꯔꯤꯒꯤ ꯃꯤꯋꯥꯅꯣ? ꯅꯪꯅ ꯑꯩꯉꯣꯟꯗ ꯑꯗꯨꯛ ꯆꯥꯎꯅ ꯃꯤꯅꯝꯂꯤꯕ ꯀꯔꯤꯒꯤꯅꯣ? ꯍꯧꯖꯤꯛꯃꯛ ꯆꯠꯁꯤ ꯍꯥꯏꯁꯤ꯫" "ꯑꯣꯏꯔꯣꯏꯗꯕ ꯋꯥꯗꯨꯗ ꯑꯩꯗꯤ ꯌꯥꯎꯕ ꯉꯝꯃꯣꯏꯀꯣ, ꯍꯤꯔꯥ, ꯀꯩꯁꯨ ꯀꯥꯟꯅꯗꯕꯗ꯫" ꯑꯁꯤ ꯍꯥꯏꯔꯝꯂꯒ ꯃꯣꯍꯟ ꯆꯠꯈ꯭ꯔꯦ꯫ ꯃꯄꯥꯗꯒꯤ ꯃꯃꯥꯅ ꯈꯔ ꯍꯦꯟꯅ ꯅꯨꯡꯁꯤꯖꯕ ꯖꯥꯠꯅꯤ ꯃꯆꯥꯁꯤ꯫ ꯑꯗꯨꯅ ꯁꯥꯟꯇꯤꯅ ꯃꯆꯥꯕꯨ ꯊꯤꯔꯒꯦ ꯍꯥꯏꯕꯁꯤ ꯈꯟꯈ꯭ꯔꯦ꯫ ꯃꯤꯒꯤ ꯃꯆꯤꯜ ꯍꯥꯏꯕꯁꯤ ꯀꯅꯥꯅꯁꯨ ꯊꯤꯡꯕ ꯉꯝꯕ ꯅꯠꯇꯦ꯫ ꯀꯨꯝꯕꯤꯔꯩꯒꯤ ꯃꯆꯥꯁꯤ ꯑꯌꯣꯛꯄꯅꯤ ꯍꯥꯏꯕꯁꯤ ꯃꯤꯅ ꯅꯤꯟꯐꯨꯡ ꯅꯤꯟꯐꯨꯡ ꯉꯥꯡꯅꯔꯛꯄ ꯂꯩꯍꯥꯎꯅ ꯇꯥꯔꯛꯏ꯫ ꯅꯣꯡꯃ ꯀꯣꯝꯕꯤꯔꯩꯒ ꯂꯩꯍꯥꯎꯒ ꯈꯠꯅꯔꯝꯃꯤ꯫ "ꯂꯩꯍꯥꯎ, ꯅꯪꯅꯦ ꯀꯥ ꯑꯃꯗꯤ ꯍꯦꯜꯂꯕꯅꯤꯀꯣ꯫ ꯑꯗꯨꯃꯥꯏꯅ ꯇꯧꯔꯝꯗꯕ ꯅꯪꯅ ꯍꯟꯗꯛ ꯃꯔꯛ ꯑꯩꯉꯣꯟꯗ ꯑꯁꯨꯛ ꯌꯥꯝ ꯌꯦꯡꯁꯤꯜꯂꯤꯁꯤ ꯀꯔꯤꯒꯤꯅꯣ ꯍꯥꯏꯕꯅꯤ? ꯑꯩꯁꯦ ꯅꯪꯒꯤ ꯅꯆꯦꯅꯤ, ꯅꯇꯩꯅ ꯂꯧꯔꯤꯕ꯫ ꯑꯗꯨꯛ ꯌꯥꯝꯅ ꯎꯁꯤꯠꯇ꯭ꯔꯤꯕ ꯀꯔꯤꯒꯤꯅꯣ? ꯑꯩꯅ ꯑꯉꯥꯡ ꯌꯥꯎꯔꯛꯄꯁꯦ ꯅꯪ ꯅꯕꯨꯛ ꯌꯦꯛꯄ꯭ꯔꯣ? ꯍꯥ? ꯅꯪꯕꯨ ꯑꯩꯈꯣꯏꯅ ꯏꯅꯥꯎꯅꯤꯀꯣ ꯍꯥꯏꯗꯅ ꯅꯨꯡꯁꯤꯅ ꯈꯟꯕꯅꯤ꯫ ꯑꯗꯨꯒ ꯅꯪꯅ ꯈꯜꯂꯤꯕ ꯋꯥꯈꯜꯗꯨꯗꯤ ꯌꯥꯝ ꯐꯠꯇꯦꯀꯣ꯫ ꯑꯗꯨꯃꯥꯏꯅ ꯇꯧꯒꯅꯨ꯫ ꯏꯆꯦ, ꯏꯆꯦꯅ ꯈꯜꯂꯤꯕ ꯋꯥꯈꯜꯗꯨꯗꯤ ꯑꯔꯦꯝꯕꯅꯤ꯫ ꯑꯔꯦꯝꯕ ꯀꯩꯗꯧꯗꯣꯏꯅꯣ? ꯂꯩꯆꯤꯜꯗ ꯇꯦꯟꯅ ꯀꯥꯞꯄꯒ꯫ ꯀꯩꯅꯣ ꯂꯩꯍꯥꯎ, ꯅꯪꯅ ꯍꯥꯏꯔꯤꯕ ꯋꯥꯁꯦ ꯐꯖꯅ ꯃꯔꯤꯛ ꯆꯨꯝꯅ ꯍꯥꯏꯌꯨ꯫ ꯈꯪꯗꯦ, ꯈꯪꯗꯦ, ꯅꯁꯥꯅ ꯑꯗꯨꯝ ꯈꯪꯖꯧ ꯀꯩꯅꯣ꯫ ꯀꯩꯗꯧꯗꯣꯏꯅꯣ ꯃꯤꯒꯤ ꯃꯆꯥ ꯌꯣꯛꯂꯒ? ꯍꯣ, ꯏꯆꯦꯅ ꯅꯨꯡꯉꯥꯏꯔꯤꯗꯣ ꯑꯔꯦꯝꯕꯅꯦ, ꯑꯔꯦꯝꯕ꯫ ꯍꯦ ꯂꯩꯍꯥꯎ, ꯀꯩꯅꯣ ꯅꯪꯅ ꯍꯥꯏꯗꯣ? ꯍꯥ? ꯑꯩꯒꯤ ꯏꯆꯥꯁꯤꯕꯨ ꯅꯪꯅ ꯃꯤꯒꯤ ꯃꯆꯥꯅꯤ ꯍꯥꯏꯗꯅ ꯍꯦꯛꯇ ꯍꯥꯏꯕ ꯌꯥꯕ꯭ꯔꯣ? ꯅꯪꯅ ꯀꯔꯤ ꯈꯪꯗꯅ? ꯑꯦ, ꯀꯅꯥꯅ ꯅꯪꯒꯤ ꯅꯆꯥꯅꯤ ꯍꯥꯏꯔꯤꯕ? ꯃꯥꯅꯤ, ꯑꯩꯒꯤ ꯏꯆꯥꯅꯤ꯫ ꯑꯩꯒꯤ ꯏꯆꯥꯕꯨ ꯃꯤꯒꯤ ꯃꯆꯥꯅꯤ ꯀꯥꯏꯅ꯫ ꯇꯥꯅꯤꯡꯗꯦ, ꯋꯥꯊꯤ ꯉꯥꯡꯒꯅꯨ ꯂꯩꯍꯥꯎ꯫ ꯅꯇꯩ ꯇꯥꯔꯒꯅꯦ ꯁꯥꯎꯔꯛꯀꯅꯤꯀꯣ꯫ ꯏꯁ! ꯀꯩꯁꯨꯁꯨ ꯀꯥꯟꯅꯗꯕꯗ꯫ ꯑꯣ, ꯂꯧꯁꯤꯗ ꯀꯁꯅꯥ ꯊꯤꯔꯨꯔꯅꯣ꯫ ꯅꯨꯡꯁꯤꯔꯤꯕꯅꯤ ꯀꯥꯏꯅ, ꯅꯨꯡꯉꯥꯏꯔꯤꯕꯅꯤ ꯀꯥꯏꯅ꯫ ꯑꯁꯤ ꯍꯥꯏꯔꯝꯂꯒ ꯂꯩꯍꯥꯎ ꯏꯃꯨꯡꯗ ꯆꯪꯈ꯭ꯔꯦ꯫ ꯀꯣꯝꯕꯤꯔꯩ ꯃꯇꯣꯝꯇ ꯁꯣꯟꯖꯩ꯫ ꯀꯔꯤ? ꯑꯩꯒꯤ ꯏꯆꯥꯕꯨ ꯃꯤꯒꯤ ꯃꯆꯥꯅꯤ ꯍꯥꯏꯕ? ꯀꯅꯥꯅ ꯍꯥꯏꯔꯤꯕ? ꯑꯩꯅ ꯊꯋꯥꯏꯗꯒꯤꯁꯨ ꯍꯦꯟꯅ ꯂꯨꯅ ꯇꯧꯖꯔꯤꯕ ꯏꯆꯥꯁꯤꯕꯨ ꯃꯤꯒꯤ ꯃꯆꯥꯅꯤ ꯀꯥꯏꯅ? ꯃꯊꯧ ꯂꯩꯇꯦꯗꯀꯣ ꯃꯤꯁꯤꯡꯁꯦ꯫ ꯃꯤꯋꯥ ꯉꯥꯡꯅꯗꯧꯒꯤꯗ ꯍꯦꯛ ꯇꯧꯗꯅ ꯂꯩꯗ꯫ ꯑꯩꯒꯤ ꯏꯆꯥ ꯀꯅꯥꯒꯤꯁꯨ ꯅꯠꯇꯦ꯫ ꯑꯩꯒꯤꯅꯤ, ꯑꯩꯒꯤ꯫ ꯏꯃꯥꯒꯤ ꯍꯦꯟꯊꯣꯏꯕꯤ, ꯂꯥꯎ, ꯏꯃꯥꯒꯤ ꯅꯥꯛꯇ꯫ ꯍꯦꯟꯊꯣꯏꯕꯤ ꯃꯃꯥꯒꯤ ꯃꯅꯥꯛꯇ ꯆꯪꯂꯛꯏ, ꯑꯗꯨꯒ ꯃꯆꯤꯜ ꯃꯆꯥꯗꯨꯅ, "ꯏꯃꯥ, ꯀꯩ ꯍꯥꯏꯒꯦ?" ꯃꯆꯥꯒꯤ ꯋꯥꯍꯩ ꯇꯥꯕꯗ ꯀꯣꯝꯕꯤꯔꯩꯅ ꯃꯆꯥꯕꯨ ꯆꯦꯠ ꯆꯦꯠ ꯀꯣꯟꯁꯤꯜꯂꯒ, "ꯑꯁꯨꯛ ꯅꯨꯡꯁꯤꯕ ꯏꯆꯥꯁꯤꯕꯨ, ꯏꯃꯥꯒꯤ ꯊꯋꯥꯏꯅꯤ ꯅꯪꯗꯤ, ꯀꯅꯥꯒꯤꯁꯨ ꯑꯣꯏꯕ ꯌꯥꯔꯣꯏ, ꯏꯃꯥꯒꯤ ꯍꯦꯟꯊꯣꯏꯕꯤ꯫" ꯀꯣꯝꯕꯤꯔꯩ ꯃꯆꯥꯕꯨ ꯀꯣꯜꯂꯒ ꯀꯞꯆꯩ꯫ ꯍꯦꯟꯊꯣꯏꯕꯤꯅ, "ꯏꯃꯥ, ꯀꯩꯒꯤꯅꯣ ꯅꯪꯅ ꯀꯞꯄꯤꯗꯣ, ꯍꯥ?" "ꯏꯃꯥ ꯀꯞꯇꯦꯗ, ꯅꯪꯅꯦ ꯏꯃꯥꯒꯤ ꯏꯅꯥꯛꯇꯒꯤ ꯆꯠꯈꯤꯅꯨꯀꯣ꯫ ꯁ꯭ꯋꯥꯏꯁꯦ ꯃꯤ ꯐꯠꯇꯕ ꯌꯥꯝ ꯂꯩꯕꯅꯤ, ꯈꯪꯂꯕ꯭ꯔꯥ?" "ꯑꯗꯨꯕꯨꯗꯤ ꯈꯪꯅꯤꯗꯅ, ꯃꯤ ꯑꯇꯣꯞꯄꯅꯁꯨ ꯅꯠꯇꯕ, ꯑꯩꯒꯤ ꯍꯦꯛ ꯏꯅꯥꯎꯅꯨꯄꯤꯃꯛꯅ ꯑꯩꯒꯤ ꯏꯆꯥꯕꯨ ꯃꯤꯒꯤ ꯃꯆꯥꯅꯤ ꯍꯥꯏꯕ꯫ ꯑꯩ ꯌꯥꯝ ꯄꯦꯟꯗꯦꯗ ꯑꯩ꯫" "ꯀꯩꯅꯣ ꯄꯦꯟꯗꯦ ꯄꯦꯟꯗꯦ ꯍꯥꯏꯗꯨꯕꯨ? ꯀꯔꯤ ꯄꯦꯟꯗ꯭ꯔꯒꯦ ꯍꯥ?" "ꯅꯨꯄꯥ, ꯑꯩ ꯉꯁꯤꯗꯤ ꯌꯥꯝ ꯄꯦꯟꯗꯦ, ꯌꯥꯝ ꯁꯥꯎꯅꯤꯡꯉꯤ꯫ ꯅꯪꯒꯤ ꯅꯅꯥꯎꯅꯨꯄꯤꯁꯤꯅ ꯉꯥꯡꯂꯤꯕꯁꯦ ꯀꯩꯅꯣꯕ? ꯃꯥ ꯉꯁꯤꯗꯤ ꯑꯁꯦꯡꯕ ꯑꯃ ꯍꯥꯏꯗ꯭ꯔꯤꯕ ꯐꯥꯎꯕ ꯑꯩꯅ ꯂꯦꯝꯅ ꯊꯥꯔꯣꯏ ꯍꯥꯏꯁꯤꯅꯤ꯫" "ꯀꯩꯗꯧꯔꯒꯦꯅꯦ ꯍꯥꯏꯁꯤꯕꯣ? ꯅꯅꯥꯎꯅꯨꯄꯤꯅ ꯀꯔꯤ ꯇꯧꯔꯒꯦ?" "ꯅꯪꯁꯨ ꯇꯥꯎ, ꯏꯕꯥꯅꯤꯒꯤ ꯏꯆꯥ ꯑꯁꯨꯛ ꯋꯥꯅ ꯀꯅꯥꯒꯤ ꯂꯥꯏ ꯈꯨꯔꯨꯝꯕ ꯃꯥꯏꯕ ꯃꯥꯏꯕꯤ ꯀꯌꯥ ꯇꯥꯟꯅꯗꯨꯅ ꯍꯣꯠꯅꯕ ꯌꯥꯕ ꯍꯣꯠꯅꯔꯕ ꯃꯇꯨꯡꯗ, ꯃꯄꯨ ꯃꯥꯒꯤ ꯊꯧꯖꯥꯜꯗꯒꯤ ꯐꯪꯖꯔꯤꯕ ꯏꯆꯥꯁꯤꯕꯨ ꯃꯥꯅ ꯑꯩꯒꯤ ꯏꯆꯥ ꯅꯠꯇꯦ, ꯃꯤꯒꯤ ꯃꯆꯥꯅꯤ ꯍꯥꯏꯔꯤꯕꯅꯤ꯫ ꯃꯁꯤꯒꯤ ꯋꯥꯁꯦ ꯀꯅꯥꯅ ꯍꯥꯏꯔꯛꯄꯅꯣ ꯍꯥꯏꯕ ꯁꯦꯡꯅ ꯍꯥꯏꯗ꯭ꯔꯒꯗꯤ ꯑꯩꯗꯤ ꯁꯨꯛꯌꯥ ꯌꯥꯔꯣꯏ ꯍꯥꯏꯁꯤꯅꯤ꯫" ꯂꯨꯈꯣꯏ ꯋꯥꯈꯜꯗ ꯈꯜꯂꯤ, "ꯑꯦ, ꯀꯩꯅꯣꯅꯦ ꯍꯥꯏꯁꯤꯕꯣ? ꯀꯅꯥꯅ ꯍꯥꯏꯔꯛꯏꯖꯥꯠꯅꯣ? ꯀꯅꯥꯁꯨ ꯈꯪꯕ ꯋꯥ ꯅꯠꯇꯦ꯫ ꯑꯗꯨꯒ ꯀꯃꯥꯏꯅ ꯇꯧꯔꯤꯖꯥꯠꯅꯣ?" ꯂꯨꯈꯣꯏ ꯇꯨꯃꯤꯟꯅ ꯂꯩꯕꯗꯨꯗ ꯀꯨꯝꯕꯤꯔꯩꯅ ꯃꯈꯥ ꯇꯥꯔꯛꯏ, "ꯀꯩꯅꯣ ꯅꯨꯄꯥ, ꯅꯪꯅ ꯇꯨꯃꯤꯟꯅ ꯂꯩꯗꯨꯕꯣ? ꯑꯩꯅ ꯍꯪꯉꯤꯁꯤ ꯈꯨꯝ!" ꯀꯨꯝꯕꯤꯔꯩ, "ꯃꯤꯅ ꯄꯪꯍꯥꯏ ꯍꯥꯏꯅꯕ ꯑꯣꯏꯔꯝꯒꯅꯤꯗ꯫ ꯀꯅꯥꯒꯤ ꯃꯆꯥꯕꯨ ꯑꯣꯏꯔꯨꯗꯣꯏꯅꯣ? ꯑꯩꯈꯣꯏꯒꯤ ꯏꯆꯥ ꯅꯠꯇꯅ꯫" "ꯃꯤꯅ ꯅꯠꯇꯦ, ꯃꯤꯅ ꯅꯠꯇꯦꯕ ꯍꯥꯏꯔꯛꯏꯁꯦ, ꯂꯩꯍꯥꯎꯅꯅꯦꯕ꯫ ꯃꯥ ꯀꯧꯊꯣꯛꯂꯒ ꯋꯥꯁꯦ ꯐꯖꯅ ꯍꯪꯒꯗꯕꯅꯤ꯫" "ꯑꯔꯦꯕ, ꯃꯤꯅ ꯀꯔꯤ ꯀꯔꯤꯅꯣ ꯈꯟꯈꯤꯕ ꯇꯥꯔꯦ꯫ ꯇꯣꯛꯂꯁꯤ, ꯀꯩꯗꯧꯔꯒꯦ?" ꯂꯩꯍꯥꯎꯅ, "ꯑꯩꯗꯤ ꯑꯁꯦꯡꯕ ꯍꯥꯏꯖꯕꯅꯤ꯫ ꯃꯁꯤꯗ ꯀꯔꯤꯕꯨ ꯋꯥꯔꯧꯅꯤꯡꯉꯥꯏ ꯂꯩꯕꯒꯦ? ꯑꯩꯅ ꯎꯈꯤꯕꯗꯗꯤ ꯏꯆꯦ ꯑꯉꯥꯡ ꯅꯥꯎꯄꯨꯕ ꯎꯈꯤꯗꯦ꯫ ꯑꯉꯥꯡ ꯑꯃ ꯐꯪꯕ ꯍꯥꯏꯕꯁꯦ ꯃꯃꯥ ꯑꯣꯏꯕꯤꯅ ꯊꯥꯕꯨꯝ 10 ꯅꯥꯎꯄꯨꯔꯒ ꯄꯣꯛꯄ ꯉꯥꯛꯇꯅꯤ꯫ ꯑꯗꯨꯕꯨ ꯏꯆꯦꯗꯤ ꯅꯥꯎꯄꯨꯈꯤꯗꯦ꯫ ꯅꯥꯎꯄꯨꯗꯅ ꯑꯉꯥꯡ ꯎꯅꯕ ꯌꯥꯕ? ꯍꯦ ꯂꯩꯍꯥꯎ, ꯅꯆꯤꯜ ꯑꯃ ꯄꯥꯜꯂꯤ ꯍꯥꯏꯗꯅ ꯄꯉꯥꯡ ꯉꯥꯡꯒꯅꯨ꯫ ꯑꯩꯅ ꯊꯥꯕꯨꯝ 10 ꯑꯗꯨꯛ ꯋꯥꯅ ꯅꯥꯎꯄꯨꯈꯤꯕꯗꯨ ꯅꯪ ꯀꯔꯤꯒꯤ ꯈꯪꯗꯦ? ꯍꯥ? ꯅꯪ ꯅꯣꯡꯃꯇ ꯍꯪꯈꯤꯕ꯭ꯔꯣ? ꯏꯆꯦꯁꯤ ꯃꯁꯥ ꯋꯥꯏ ꯁꯪꯗ꯭ꯔꯦ, ꯑꯗꯨꯗꯤ ꯃꯇꯦꯡ ꯈꯤꯇꯁꯨ ꯄꯥꯡꯕꯤꯒꯦ ꯍꯥꯏꯗꯅ ꯅꯪ ꯍꯥꯏꯈꯤꯕ꯭ꯔꯕ? ꯑꯗꯨꯒꯤ ꯃꯍꯨꯠꯇ ꯂꯩꯀꯥꯏꯗ ꯆꯠꯂꯒ ꯑꯩꯕꯨ ꯄꯥꯎꯊꯣꯛꯄ ꯅꯠꯇ꯭ꯔꯣ? ꯃꯤꯅ ꯍꯥꯏꯔꯛꯂꯕꯁꯨ ꯅꯪꯅ ꯑꯩꯒꯤꯗꯃꯛ ꯂꯦꯞꯄꯤꯒꯗ꯭ꯔꯥ ꯍꯥꯏꯔꯒ ꯅꯪꯃꯛꯅ ꯑꯩꯕꯨ ꯐꯠꯇꯅ ꯁꯟꯗꯣꯛꯈꯤꯕ ꯅꯠꯇ꯭ꯔꯣ? ꯏꯁ, ꯑꯗꯨꯒ ꯑꯩꯕꯨ ꯅꯥꯎꯄꯨꯈꯤꯗꯦ ꯀꯥꯏꯅ꯫ ꯑꯩꯅꯦ ꯃꯤꯠꯁꯤ ꯇꯥꯡꯒꯅꯤ, ꯑꯩ ꯁꯨꯡꯎ ꯍꯦꯛ ꯎꯈꯤꯗꯦ꯫ ꯀꯅꯥꯅ ꯑꯩꯅ ꯏꯆꯦꯕꯨ ꯄꯥꯎ ꯂꯥꯟꯅ ꯁꯟꯗꯣꯛꯏ ꯍꯥꯏꯔꯤꯕ? ꯑꯩ ꯂꯣꯏꯅ ꯈꯪꯉꯤꯅꯦ ꯂꯩꯍꯥꯎ꯫ ꯅꯨꯡꯁꯤꯠ ꯁꯤꯠꯇꯅ ꯎꯅꯥ ꯂꯦꯡꯕ ꯍꯧꯅꯗꯕꯅꯤꯀꯣ꯫ ꯅꯪꯅ ꯀꯩꯊꯦꯜꯗ ꯀꯔꯤ ꯍꯥꯏꯔꯝꯕ ꯍꯥꯏꯕꯗꯨꯁꯨ ꯑꯩ ꯈꯪꯗꯕ ꯅꯠꯇꯦ꯫ ꯉꯁꯤ ꯐꯥꯎꯕ ꯑꯩ ꯈꯠꯅꯕ ꯇꯟꯗꯅ ꯈꯥꯡꯂꯤꯕꯅꯤ꯫ ꯑꯣ, ꯑꯩꯁꯤ ꯏꯔꯥꯏꯕꯛ ꯊꯤꯔꯦ꯫ ꯑꯗꯨꯅ ꯍꯥꯏꯒꯦꯁꯨ ꯍꯥꯏꯖꯁꯅꯨ ꯈꯟꯗꯅ ꯏꯔꯨ ꯂꯨꯞꯅ ꯂꯩꯕꯅꯤ꯫ ꯑꯗꯨꯒ ꯉꯁꯤ ꯑꯩꯅ ꯏꯆꯥ ꯐꯪꯂꯕꯁꯤ ꯐꯥꯎꯕꯗ ꯅꯪꯅ ꯑꯩꯕꯨ ꯁꯟꯗꯣꯛꯄ ꯂꯦꯞꯇ꯭ꯔꯤ ꯅꯠꯇ꯭ꯔꯥ? ꯊꯣꯏꯕꯅ, "ꯂꯩꯍꯥꯎ, ꯀꯩꯅꯣ ꯏꯇꯩꯃꯅ ꯍꯥꯏꯁꯦ? ꯍꯥ? ꯅꯪ ꯇꯧꯔꯨꯕ꯭ꯔꯣ? ꯑꯁꯦꯡꯕꯗꯣ ꯍꯥꯏꯌꯨ꯫ ꯀꯔꯤꯒꯨꯝꯕ ꯅꯪꯅ ꯄꯥꯎ ꯂꯥꯟꯅ ꯁꯟꯗꯣꯛꯄ ꯑꯣꯏꯔꯝꯂꯕꯗꯤ ꯑꯩꯕꯨ ꯐꯠꯇꯦ ꯍꯥꯏꯒꯅꯨ꯫" ꯀꯣꯝꯕꯤꯔꯩꯅ, "ꯊꯣꯏꯕ, ꯍꯟꯗꯛ ꯂꯩꯍꯥꯎꯅ ꯇꯧꯔꯤꯕ ꯃꯑꯣꯡꯁꯦ ꯏꯇꯩꯃ ꯈꯔ ꯄꯦꯟꯗꯦ꯫ ꯃꯤꯇꯣꯞꯅ ꯇꯧꯒꯗꯕ ꯊꯕꯛꯄꯨ ꯃꯥꯃꯛꯅ ꯍꯦꯛ ꯇꯧꯕ, ꯃꯥꯅ ꯍꯥꯏꯕ ꯋꯥꯍꯩꯁꯤꯡꯅ ꯅꯇꯩꯃꯒꯤ ꯊꯃꯣꯏꯗꯤ ꯅꯍꯥꯟꯅ ꯀꯥꯏꯈ꯭ꯔꯕꯅꯤ꯫ ꯑꯩꯅ ꯑꯁꯨꯛ ꯋꯥꯅ ꯐꯪꯖꯕ ꯏꯆꯥꯁꯤꯕꯨ ꯃꯤꯒꯤ ꯃꯆꯥꯅꯤ ꯍꯥꯏꯕ ꯋꯥꯍꯩꯁꯤꯕꯨ ꯀꯅꯥꯒꯤ ꯊꯃꯣꯏꯅ ꯄꯨꯕ ꯊꯥꯡꯕ ꯉꯝꯒꯗꯒꯦ?" ꯊꯣꯏꯕ ꯁꯥꯎꯈ꯭ꯔꯦ, ꯂꯩꯍꯥꯎꯗ ꯑꯣꯟꯁꯤꯜꯂꯛꯏ꯫ "ꯂꯩꯍꯥꯎ, ꯅꯪ ꯍꯥꯏꯔꯔꯣꯏꯗ꯭ꯔꯥ? ꯍꯥ? ꯅꯪꯅ ꯍꯥꯏꯔꯤ ꯋꯥꯗꯨ ꯀꯅꯥꯅ ꯍꯥꯏꯔꯛꯄꯅꯣ? ꯑꯁꯦꯡꯕꯅꯤ ꯁꯦꯡꯗꯕꯅꯤ ꯍꯥꯏꯕꯗꯣ ꯍꯥꯏꯗ꯭ꯔꯕꯗꯤ ꯅꯪ ꯉꯁꯤꯗꯤ ꯅꯄꯥꯝ ꯌꯧꯕ ꯁꯣꯏꯗ꯭ꯔꯕꯅꯤ꯫ ꯍꯥꯏꯌꯨ, ꯌꯥꯝ ꯊꯨꯅ꯫" ꯂꯩꯍꯥꯎ ꯍꯥꯏꯁꯤꯔꯥ ꯍꯥꯏꯒꯨꯝꯁꯤꯔꯥ ꯍꯥꯏꯗꯨꯅ ꯈꯜꯂꯤꯉꯩ ꯁꯥꯟꯇꯤ ꯆꯪꯂꯛꯏ꯫ ꯇꯨꯡꯗꯅ ꯃꯣꯍꯣꯟ ꯏꯟꯅꯔꯛꯏ꯫ "ꯌꯨꯝꯁꯤꯕꯨ ꯂꯨꯈꯣꯏꯒꯤ ꯅꯠꯇ꯭ꯔꯣ?" ꯃꯌꯥꯝꯗꯨ ꯁꯥꯟꯇꯤ ꯎꯕꯗ ꯇꯨꯃꯤꯟ ꯇꯨꯃꯤꯟ ꯁꯥꯟꯇꯤꯗ ꯌꯦꯡꯗꯨꯅ ꯂꯩ꯫ ꯀꯣꯝꯕꯤꯔꯩꯅ, "ꯀꯔꯤ ꯍꯥꯏꯕꯤꯒꯗꯕ? ꯃꯥꯅꯤ, ꯂꯨꯈꯣꯏꯒꯤ ꯌꯨꯝꯅꯤ꯫" "ꯌꯥꯝ ꯅꯨꯡꯉꯥꯏꯔꯦ꯫ ꯑꯩ ꯏꯆꯥ ꯂꯧꯕ ꯂꯥꯛꯄꯅꯤ꯫" "ꯀꯗꯥꯏꯅꯣ? ꯑꯩꯒꯤ ꯏꯆꯥꯗꯨ ꯄꯨꯈ꯭ꯔꯒꯦ꯫" "ꯀꯔꯤ? ꯀꯅꯥꯒꯤ ꯏꯆꯥ? ꯅꯪꯕꯨ ꯀꯅꯥꯅꯣ? ꯍꯥ? ꯄ꯭ꯔꯞ ꯄ꯭ꯔꯞ ꯂꯥꯛꯄꯒ ꯏꯆꯥ ꯄꯨꯈ꯭ꯔꯒꯦ ꯍꯦꯛꯇ ꯍꯥꯏꯔꯤꯁꯤꯕꯨ? ꯅꯪꯒꯤ ꯅꯆꯥ ꯑꯩꯈꯣꯏꯒꯤꯁꯤꯗ ꯂꯩꯈꯤꯕ꯭ꯔꯥ ꯍꯥꯏꯁꯤꯕꯨ?" "ꯂꯩꯗꯅ ꯍꯥꯏꯔꯤꯕꯅꯤ꯫ ꯅꯪꯅ ꯌꯣꯛꯂꯤꯕ ꯑꯉꯥꯡꯗꯣ ꯑꯩꯒꯤ ꯏꯆꯥ꯫" "ꯑꯦ, ꯃꯊꯣꯡ ꯃꯔꯝ ꯈꯪꯗꯅ ꯑꯗꯨꯃꯥꯏꯅ ꯍꯦꯛꯇ ꯍꯥꯏꯕ ꯌꯥꯕ꯭ꯔꯥ? ꯍꯥ? ꯀꯗꯥꯏꯗꯒꯤ ꯑꯉꯥꯎꯕꯤꯅꯣ ꯅꯪ? ꯃꯐꯝꯁꯤꯗꯒꯤ ꯌꯥꯝ ꯊꯨꯅ ꯆꯠꯈ꯭ꯔꯣ, ꯅꯠꯇ꯭ꯔꯕꯗꯤ ꯅꯪ ꯈꯨꯗꯣꯡꯊꯤꯕ ꯁꯣꯏꯗꯅ ꯇꯥꯔꯅꯤ꯫" "ꯀꯔꯤ? ꯏꯆꯥ ꯂꯧꯕ ꯂꯥꯛꯄ ꯑꯩꯕꯨ ꯀꯔꯤ ꯈꯨꯗꯣꯡꯊꯤꯕ ꯇꯥꯒꯗꯧꯔꯤꯕ? ꯅꯣꯏꯅꯤ ꯈꯨꯗꯣꯡꯊꯤꯕ ꯇꯥꯒꯗꯧꯔꯤꯕꯗꯤ꯫ ꯑꯩꯒꯤ ꯏꯆꯥꯕꯨ ꯅꯣꯏꯅ ꯍꯨꯔꯥꯜꯂꯒ ꯄꯨꯈꯤꯕ ꯅꯠꯇ꯭ꯔꯣ? ꯅꯪꯒꯤ ꯋꯥꯍꯩꯗꯣ ꯈꯔ ꯍꯦꯟꯃꯟꯗ꯭ꯔꯥ? ꯍꯥ? ꯑꯩꯈꯣꯏ ꯃꯌꯥꯝ ꯂꯩꯔꯤꯕꯁꯦ ꯅꯪ ꯀꯔꯤꯝꯇ ꯎꯁꯤꯠꯇꯅ ꯑꯗꯨꯃꯥꯏꯅ ꯍꯦꯛꯇ ꯍꯥꯏꯕ ꯌꯥꯕ꯭ꯔꯣ? ꯅꯨꯄꯥ, ꯃꯁꯤꯒꯤ ꯑꯉꯥꯎꯕꯤꯁꯦ ꯐꯨꯔꯒ ꯇꯥꯟꯈꯣ꯫ ꯊꯣꯏꯕ, ꯀꯩꯗꯧꯔꯤ? ꯐꯨꯑꯣ꯫ ꯃꯥꯅ ꯁꯨꯝꯅ ꯍꯦꯛꯇ ꯍꯥꯏꯕ ꯌꯥꯕ꯭ꯔꯣ?" ꯃꯣꯍꯣꯟ, "ꯁꯥꯟꯇꯤ, ꯌꯥꯔꯦ, ꯆꯠꯁꯤ ꯂꯥꯛꯑꯣ, ꯀꯩꯗꯧꯔꯒꯦ? ꯂꯣꯏꯈ꯭ꯔꯕ ꯋꯥꯗꯨꯕꯨ ꯅꯪ ꯍꯧꯖꯤꯛꯇ ꯑꯃꯨꯛ ꯏꯅꯧ ꯅꯧꯅ ꯍꯧꯗꯣꯛꯂꯤꯕ ꯀꯔꯤꯒꯤꯅꯣ?" "ꯀꯔꯤꯒꯤ ꯂꯣꯏꯈ꯭ꯔꯕꯅꯣ? ꯏꯆꯥꯕꯨ ꯃꯤꯉꯣꯟꯗ ꯄꯤꯊꯣꯛꯂꯒ ꯁꯨꯝ ꯊꯝꯒꯗ꯭ꯔꯣ?" ꯀꯣꯝꯕꯤꯔꯩ ꯆꯤꯡꯅꯕ ꯁꯨꯝ ꯁꯨꯝ ꯍꯦꯜꯂꯛꯇꯨꯅ ꯍꯥꯏꯔꯛꯏ꯫ "ꯅꯨꯄꯥ, ꯀꯩꯅꯣ ꯍꯥꯏꯔꯤꯕ ꯃꯌꯥꯝꯁꯦ? ꯍꯥ? ꯄꯨꯝꯅꯃꯛꯁꯤ ꯇꯥꯔꯒ ꯅꯪꯅ ꯇꯨꯃꯤꯟꯅ ꯂꯩꯔꯤꯕ ꯀꯔꯤꯒꯤꯅꯣ? ꯍꯥꯏ, ꯃꯣꯏꯁꯤ ꯀꯅꯥꯅꯣ?" ꯂꯨꯈꯣꯏ ꯃꯇꯝ ꯀꯨꯏꯅ ꯂꯣꯠꯇꯨꯅ ꯊꯝꯂꯛꯂꯕꯁꯨ ꯉꯁꯤꯗꯤ ꯍꯥꯏꯗꯕ ꯌꯥꯔꯔꯣꯏ ꯈꯜꯂꯗꯨꯅ, "ꯃꯥꯅꯤ, ꯏꯕꯥꯅꯤꯒꯤ ꯏꯆꯥꯅꯤ ꯍꯥꯏꯗꯨꯅ ꯅꯨꯡꯁꯤꯅ ꯌꯣꯛꯂꯤꯕ ꯑꯉꯥꯡꯁꯦ ꯃꯣꯏꯒꯤ ꯃꯆꯥꯅꯤ꯫" ꯋꯥꯁꯤ ꯇꯥꯕꯗ ꯀꯣꯝꯕꯤꯔꯩ, "ꯍꯥ? ꯀꯔꯤ ꯍꯥꯏꯕ?" ꯍꯥꯏꯔꯝꯂꯒ ꯂꯦꯛꯊꯈꯤ꯫ ꯃꯌꯥꯝ ꯆꯪꯗꯨꯅ, "ꯀꯣꯝꯕꯤꯔꯩ! ꯀꯣꯝꯕꯤꯔꯩ!" ꯀꯧꯗꯨꯅ ꯂꯥꯛꯅꯩ꯫ ꯀꯣꯝꯕꯤꯔꯩ ꯒ꯭ꯌꯥꯟ ꯂꯥꯛꯏ, ꯑꯗꯨꯒ ꯄꯤꯔꯣꯏꯅꯕ ꯈꯣꯟꯖꯦꯜꯗ, "ꯀꯔꯤꯅꯣ ꯅꯪꯅ ꯍꯥꯏꯔꯤꯁꯤ? ꯍꯥ? ꯏꯆꯥꯁꯤꯕꯨ ꯃꯣꯏꯒꯤ ꯃꯆꯥꯅꯤ ꯍꯥꯏꯕ? ꯑꯗꯨꯒ ꯑꯩꯈꯣꯏꯒꯤ ꯏꯆꯥꯅ ꯀꯗꯥꯏꯗ ꯂꯩꯈ꯭ꯔꯕ? ꯍꯥꯏꯌꯣ꯫ ꯑꯩꯅ ꯊꯥꯕꯨꯡ 10 ꯋꯥꯅ ꯅꯥꯎ ꯄꯨꯔꯒ ꯄꯣꯛꯆꯕ ꯏꯆꯥꯗꯨꯅ ꯀꯗꯥꯏꯗ ꯂꯩꯈ꯭ꯔꯒꯦ? ꯑꯩ ꯍꯤꯡꯅꯤꯡꯗ꯭ꯔꯦ, ꯑꯩ ꯁꯤꯖꯈ꯭ꯔꯒꯦ꯫ ꯑꯁꯨꯛ ꯊꯤꯕ ꯃꯄꯣꯛꯁꯦ꯫ ꯃꯤꯒꯤ ꯃꯃꯥꯡꯗ ꯏꯀꯥꯏ ꯄꯤꯔꯣꯛ ꯈꯨꯝꯗꯨꯅ ꯂꯩꯒꯗꯧꯕꯒꯤ ꯁꯔꯨꯛ ꯊꯋꯥꯏ ꯊꯥꯈꯤꯕꯅ ꯁꯔꯨꯛ 100 ꯍꯦꯟꯅ ꯐꯩ꯫" ꯑꯁꯨꯝꯅ ꯀꯣꯝꯕꯤꯔꯩ ꯍꯤꯛꯅ ꯍꯤꯛꯅ ꯀꯞꯄꯤ꯫ ꯂꯨꯈꯣꯏꯅ ꯋꯥꯔꯤ ꯄꯨꯝꯕ ꯂꯤꯔꯕ ꯃꯇꯨꯡꯗ ꯍꯥꯏꯔꯛꯏ, "ꯏꯃꯥ ꯃꯥꯏꯕꯤ ꯖꯃꯨꯅꯥꯅ ꯑꯩꯈꯣꯏꯒꯤ ꯃꯔꯨꯑꯣꯏꯅ ꯅꯪꯒꯤ ꯈꯜꯂꯒ ꯏꯇꯥꯎ ꯃꯣꯍꯣꯟꯒ ꯇꯥꯟꯅꯔꯒ ꯑꯉꯥꯡꯁꯦ ꯑꯩꯈꯣꯏꯗ ꯄꯤꯔꯛꯄꯅꯤ꯫" ꯃꯣꯍꯣꯟ, "ꯃꯥꯅꯤ꯫ ꯑꯩꯒ ꯏꯇꯥꯎ ꯂꯨꯈꯣꯏꯒ ꯌꯥꯅꯔꯕ ꯃꯇꯨꯡꯗ ꯑꯩꯒꯤꯗꯤ ꯑꯉꯥꯡ ꯑꯅꯤ ꯂꯩꯔꯦ꯫ ꯏꯇꯥꯎ, ꯅꯪ ꯍꯟꯗꯛꯀꯤ ꯏꯆꯥꯁꯦ ꯅꯆꯥ ꯁꯛꯅ ꯌꯣꯛꯂꯨꯔꯣ ꯍꯥꯏꯗꯅ ꯑꯩꯅ ꯄꯤꯈꯤꯕꯅꯤ꯫ ꯋꯥꯔꯤꯁꯦ ꯅꯨꯄꯥ ꯑꯩꯈꯣꯏ ꯈꯪꯅꯔꯕꯁꯨ ꯅꯨꯄꯤ ꯅꯣꯏꯗꯗꯤ ꯉꯁꯤ ꯐꯥꯎꯕ ꯈꯪꯍꯟꯗꯕꯅꯤ꯫ ꯑꯗꯨꯕꯨ ꯁꯥꯟꯇꯤꯅ ꯀꯗꯥꯏꯗꯒꯤꯅꯣ ꯈꯪꯗꯦ, ꯈꯪꯂꯛꯇꯨꯅ ꯉꯁꯤꯗꯤ ꯃꯆꯥ ꯊꯤꯕ ꯂꯥꯛꯂꯤꯕꯅꯤ꯫ ꯑꯗꯨꯕꯨ ꯀꯣꯝꯕꯤꯔꯩ, ꯅꯪ ꯀꯔꯤꯁꯨ ꯄꯥꯈꯠꯀꯅꯨ꯫ ꯑꯩꯅ ꯏꯁꯥꯅ ꯌꯥꯅ ꯅꯆꯥ ꯑꯣꯏꯖꯔꯣ ꯍꯥꯏꯅ ꯄꯤꯈ꯭ꯔꯕꯅꯤ꯫ ꯃꯃꯥꯅ ꯑꯗꯨꯛ ꯃꯆꯥ ꯑꯣꯏꯕꯒꯤ ꯅꯨꯡꯁꯤꯗꯨꯅ ꯇꯧꯖꯕꯅꯤ꯫ ꯑꯩꯈꯣꯏ ꯑꯃꯨꯛ ꯍꯟꯅ ꯏꯆꯥꯗꯨ ꯂꯧꯒꯦ ꯍꯥꯏꯔꯣꯏ꯫" ꯁꯥꯟꯇꯤ ꯃꯆꯥꯒꯤ ꯅꯨꯡꯁꯤꯕ ꯃꯥꯏꯊꯣꯡꯕꯨ ꯎꯔꯒ ꯍꯤꯛꯅ ꯍꯤꯛꯅ ꯀꯞꯂꯗꯨꯅ ꯃꯆꯥꯕꯨ ꯀꯧꯔꯛꯏ꯫ "ꯏꯃꯥꯒꯤ ꯏꯕꯦꯝꯃ, ꯂꯥꯎ, ꯏꯃꯥ ꯀꯣꯟꯒꯦ ꯂꯥꯎ꯫ ꯏꯃꯥꯅ ꯅꯪꯕꯨ ꯃꯇꯝ ꯆꯥꯅ ꯈꯪꯍꯧꯗꯕꯅ ꯉꯁꯤꯗꯤ ꯏꯃꯥ ꯏꯆꯥ ꯂꯩꯃꯤꯟꯅꯕ ꯐꯪꯗ꯭ꯔꯦꯗꯣ꯫ ꯂꯥꯛꯑꯣ ꯏꯃꯥꯒꯤ ꯅꯥꯛꯇ꯫" ꯁꯥꯟꯇꯤꯅ ꯐꯅ ꯀꯧꯗꯨꯅꯁꯨ ꯍꯦꯟꯊꯣꯏꯕꯤ ꯑꯃꯨꯛꯇ ꯈꯪꯅꯗ꯭ꯔꯤꯕ ꯑꯣꯏꯕꯅ ꯁꯥꯟꯇꯤꯒꯤ ꯃꯅꯥꯛꯇ ꯆꯪꯉꯨ ꯍꯥꯏꯕ ꯌꯥꯗ꯭ꯔꯦ꯫ ꯑꯣꯟꯅ ꯇꯩꯅꯅ ꯀꯣꯝꯕꯤꯔꯩꯒꯤ ꯃꯅꯥꯛꯇ ꯑꯣꯏꯅ ꯆꯪꯈ꯭ꯔꯦ꯫ ꯀꯣꯝꯕꯤꯔꯩꯅ, "ꯑꯁꯨꯛ ꯀꯨꯏꯕ ꯃꯇꯝꯁꯦ ꯑꯩꯅ ꯏꯕꯨꯛ ꯊꯣꯛꯀꯤ ꯏꯆꯥꯅꯤ ꯈꯟꯅ ꯂꯩꯖꯔꯨꯕ ꯑꯣꯏꯔꯝꯗ꯭ꯔꯕ? ꯏꯆꯥꯅꯤ ꯈꯜꯂꯨꯕ ꯏꯆꯥ ꯑꯣꯏꯔꯝꯂꯕ?" ꯑꯃꯨꯛ ꯈꯣꯟ ꯈꯔ ꯀꯟꯅ ꯇꯥꯏꯕꯪ ꯃꯄꯨꯕꯨ ꯋꯥꯔꯧꯅ ꯂꯥꯎꯔꯛꯏ꯫ "ꯍꯦ ꯇꯥꯏꯕꯪ ꯃꯄꯨ, ꯅꯪꯅ ꯁꯥꯟꯅꯔꯤꯕ ꯂꯤꯂꯥ ꯑꯁꯤꯕꯨ ꯀꯔꯤꯅꯣ? ꯀꯨꯝꯍꯩꯁꯤ ꯌꯦꯡꯕ ꯅꯨꯡꯉꯥꯏꯔꯤꯕ꯭ꯔꯥꯅꯦ? ꯑꯁꯨꯛ ꯊꯤꯕ ꯃꯄꯣꯛ ꯑꯃꯗ ꯀꯔꯤꯒꯤ ꯑꯩꯕꯨ ꯇꯝꯕꯤꯔꯝꯕꯅꯣ? ꯑꯩꯕꯨ ꯂꯧꯁꯤꯟꯕꯤꯔꯣ꯫ ꯏꯃꯥꯒꯤ ꯍꯦꯟꯊꯣꯏꯕꯤ, ꯅꯪꯕꯨ ꯏꯃꯥꯅ ꯄꯨꯝꯅꯃꯛꯇꯒꯤ ꯍꯦꯜꯂꯤ ꯍꯥꯏꯗꯨꯅ ꯍꯦꯟꯊꯣꯏꯕꯤ ꯀꯧꯔꯨꯕ ꯏꯃꯥꯗꯤ ꯅꯪꯒꯤ ꯑꯋꯥꯏꯕ ꯅꯃꯥ ꯑꯣꯏꯔꯝꯂꯦ꯫ ꯆꯠꯂꯣ, ꯅꯪꯒꯤ ꯅꯃꯥ ꯑꯁꯦꯡꯕ ꯂꯥꯛꯂꯦ꯫ ꯅꯃꯥꯒꯤ ꯃꯅꯥꯛꯇ ꯆꯠꯂꯣ꯫" "ꯏꯃꯥ, ꯑꯩ ꯃꯣꯏꯁꯤ ꯀꯅꯥꯅꯣ ꯈꯪꯗꯦ꯫ ꯑꯩ ꯆꯠꯄ ꯉꯝꯃꯣꯏꯌꯦ꯫ ꯑꯩꯒꯤ ꯏꯃꯥꯗꯤ ꯃꯥ ꯅꯠꯇꯦ, ꯅꯪꯅꯤ ꯏꯃꯥ꯫" ꯑꯁꯤ ꯍꯥꯏꯔꯒ ꯍꯦꯟꯊꯣꯏꯕꯤ ꯀꯣꯝꯕꯤꯔꯩꯗ ꯆꯦꯖꯦꯠ ꯀꯣꯜꯂꯛꯏ꯫ ꯀꯣꯝꯕꯤꯔꯩ ꯃꯆꯥꯕꯨ ꯀꯣꯜꯂꯒ, "ꯃꯥꯒꯤ ꯏꯕꯦꯝꯃ, ꯏꯆꯥꯕꯨ ꯀꯅꯥꯗꯁꯨ ꯄꯤꯔꯣꯏꯌꯦ꯫ ꯂꯥꯏ ꯂꯥꯛꯂꯕꯁꯨ ꯏꯆꯥꯕꯨ ꯊꯥꯗꯣꯛꯄ ꯉꯝꯂꯣꯏꯌꯦ꯫ ꯅꯪꯅꯤ ꯏꯃꯥꯒꯤ ꯊꯋꯥꯏꯅꯤ꯫" ꯁꯥꯟꯇꯤ ꯃꯃꯥ ꯃꯆꯥꯒꯤ ꯇꯧꯔꯤꯕ ꯃꯇꯧꯗꯨꯗ ꯊꯃꯣꯏ ꯄꯨꯕ ꯉꯝꯈꯤꯗ꯭ꯔꯦ꯫ "ꯀꯣꯝꯕꯤꯔꯩ, ꯇꯥꯏꯕꯪꯁꯤꯗ ꯅꯨꯄꯤ ꯑꯣꯏꯕꯤ ꯑꯩꯈꯣꯏꯁꯦ ꯀꯌꯥꯗ ꯇꯣꯜꯂꯤꯕ ꯃꯄꯣꯛꯅꯣ? ꯌꯨꯝ ꯄꯥꯜꯂꯒ ꯏꯆꯥ ꯌꯥꯎꯗꯕ ꯍꯥꯏꯕꯁꯦ ꯄꯥꯞ ꯆꯦꯜꯂꯕꯤ ꯃꯄꯣꯛ ꯍꯥꯏꯕꯗꯨꯅꯤ꯫ ꯅꯪꯅ ꯈꯥꯡꯂꯤꯕ ꯆꯩꯅꯥ ꯑꯩꯉꯣꯟꯗꯁꯨ ꯐꯥꯎꯏ꯫ ꯑꯩꯅ ꯄꯣꯛꯆꯔꯕꯁꯨ ꯅꯪꯅ ꯉꯁꯤ ꯏꯆꯥꯕꯨ ꯑꯁꯨꯛ ꯂꯨꯅ ꯌꯣꯛꯄꯤꯔꯝꯕꯁꯤ ꯎꯕꯗ ꯑꯩ ꯄꯦꯜꯂꯤ꯫ ꯑꯩꯒꯤꯗꯤ ꯏꯆꯥ ꯑꯅꯤ ꯏꯅꯥꯛꯇ ꯂꯩꯔꯤ꯫ ꯅꯪꯒꯤꯗꯤ ꯅꯆꯥ ꯑꯃ ꯐꯥꯎꯕ ꯂꯩꯇꯦ꯫ ꯑꯗꯨꯅ ꯅꯪꯒꯤ ꯊꯃꯣꯏꯒꯤ ꯃꯩꯆꯥꯛꯇꯣ ꯏꯆꯥꯁꯤꯅ ꯀꯣꯛꯍꯟꯕ ꯑꯣꯏꯔꯁꯅꯨ꯫ ꯏꯆꯥꯁꯦ ꯅꯉꯣꯟꯗ ꯁꯤꯟꯅꯔꯕꯅꯤ꯫ ꯏꯆꯥꯕꯨ ꯂꯨꯅ ꯁꯥꯅ ꯇꯧꯕꯤꯌꯨꯀꯣ, ꯀꯣꯝꯕꯤꯔꯩ꯫" ꯑꯁꯤ ꯍꯥꯏꯔꯝꯂꯒ ꯁꯥꯟꯇꯤ ꯃꯣꯍꯟꯒ ꯂꯣꯏꯅꯅ ꯆꯠꯈ꯭ꯔꯦ꯫ ꯀꯣꯝꯕꯤꯔꯩꯒ ꯃꯃꯥ ꯃꯆꯥꯒꯤ ꯃꯇꯧꯗ ꯁꯥꯟꯇꯤ ꯏꯆꯥ ꯄꯤꯌꯨ ꯍꯥꯏꯕ ꯉꯝꯗꯅ ꯃꯊꯃꯣꯏꯗ ꯃꯩꯆꯥꯛ ꯄꯨꯗꯨꯅ ꯆꯠꯈ꯭ꯔꯤꯕꯅꯤ꯫ ꯀꯣꯝꯕꯤꯔꯩ ꯃꯆꯥꯕꯨ ꯀꯣꯜꯂꯒ ꯑꯇꯠ ꯑꯈꯝ ꯂꯩꯇꯅ ꯀꯞꯂꯤ꯫ ꯂꯩꯍꯥꯎꯅ, "ꯏꯆꯦ, ꯅꯅꯥꯎ ꯌꯥꯝ ꯂꯥꯟꯈ꯭ꯔꯦ꯫ ꯏꯆꯦꯕꯨ ꯑꯩꯅ ꯂꯥꯟꯅ ꯈꯜꯂꯨꯔꯦ꯫ ꯅꯨꯄꯤ ꯑꯃꯅ ꯃꯆꯥ ꯌꯥꯎꯗꯕꯒꯤ ꯐꯪꯂꯤꯕ ꯃꯩꯆꯥꯛ ꯑꯁꯦ ꯑꯩ ꯉꯁꯤꯗ ꯈꯪꯂꯛꯂꯦ꯫ ꯅꯅꯥꯎꯕꯨ ꯉꯥꯛꯄꯤꯌꯨ ꯏꯆꯦ꯫" "ꯏꯆꯦꯒꯤ ꯂꯩꯍꯥꯎ, ꯏꯅꯥꯎ ꯂꯥꯟꯗꯦ꯫ ꯏꯅꯥꯎꯅ ꯀꯔꯤꯒꯤ ꯂꯥꯜꯂꯨꯅꯤ? ꯏꯅꯥꯎꯅ ꯍꯥꯏꯕ ꯂꯣꯏꯅ ꯆꯨꯝꯂꯝꯂꯦ꯫ ꯂꯥꯜꯂꯤꯕꯗꯤ ꯅꯨꯄꯤ ꯑꯃ ꯑꯣꯏꯔꯒ ꯃꯆꯥ ꯌꯥꯎꯕ ꯉꯝꯗ꯭ꯔꯕꯤ ꯂꯥꯏꯕꯛ ꯊꯤꯕꯤ ꯅꯆꯦ ꯑꯩꯒꯤ ꯏꯔꯥꯜ ꯉꯥꯛꯇꯅꯤ꯫" ꯑꯁꯨꯝꯅ ꯉꯁꯤ ꯍꯥꯏꯕ ꯅꯨꯃꯤꯠꯁꯤꯗꯒꯤ ꯀꯣꯝꯕꯤꯔꯩ ꯃꯆꯥꯒꯤ ꯀꯨꯝꯍꯩ ꯌꯦꯡꯗꯨꯅ ꯃꯆꯥ ꯌꯥꯎꯗꯕꯒꯤ ꯃꯩꯆꯥꯛ ꯈꯔ ꯃꯈꯩꯗꯤ ꯀꯣꯛꯄ ꯉꯝꯖꯈꯤ꯫ ꯂꯩꯍꯥꯎꯁꯨ ꯒ꯭ꯌꯥꯟ ꯇꯥꯔꯛꯇꯨꯅ ꯑꯃꯨꯛ ꯍꯟꯅ ꯃꯣꯏ ꯅꯨꯡꯁꯤ ꯆꯥꯟꯅꯅ ꯄꯥꯟꯈꯤ꯫